ꯃꯌꯥꯝꯕꯨ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡ ꯍꯨꯠꯅꯗ ꯀꯦ ꯀꯦ ꯊꯣꯛꯆꯣꯝꯅ ꯃꯌꯥꯝꯕꯨ ꯇꯔꯥꯝꯅ ꯑꯣꯛꯆꯔꯤ꯫ ꯉꯁꯤꯒꯤ ꯃꯅꯨꯡ ꯍꯨꯠꯅꯒꯤ ꯊꯧꯔꯝ ꯑꯁꯤꯗ ꯊꯝꯖꯔꯤꯕ ꯇꯣꯄꯤꯛ ꯑꯁꯤ ꯒꯨꯖꯔꯥꯠ ꯑꯃꯁꯨꯡ ꯍꯤꯃꯥꯆꯜ ꯄ꯭ꯔꯗꯦꯁꯀꯤ ꯑꯦꯁꯦꯝꯕ꯭ꯂꯤ ꯏꯂꯦꯛꯁꯟꯗ BJPꯅ ꯑꯦꯕꯁꯣꯂꯨꯠ ꯃꯦꯖꯣꯔꯤꯇꯤ ꯐꯪꯗꯨꯅ ꯚꯥꯔꯠꯀꯤ ꯁ꯭ꯇꯦꯠ 29ꯒꯤ ꯃꯅꯨꯡꯗ ꯁꯨꯞꯅꯇꯪꯒꯤ ꯀꯣꯡꯒ꯭ꯔꯦꯁꯅ ꯁꯔꯀꯥꯔ ꯄꯥꯏꯔꯤꯕ, ꯒꯚꯔꯟꯃꯦꯟꯠ ꯄꯥꯏꯔꯤꯕꯁꯤ ꯁ꯭ꯇꯦꯠ ꯃꯔꯤ ꯈꯛꯇ ꯉꯥꯏꯁꯤꯜꯂꯛꯄ ꯑꯃꯁꯨꯡ ꯍꯤꯃꯥꯆꯜ ꯄ꯭ꯔꯗꯦꯁꯇꯁꯨ ꯀꯣꯡꯒ꯭ꯔꯦꯁ ꯃꯥꯏꯊꯤꯗꯨꯅ BJPꯅ ꯃꯥꯏ ꯄꯥꯛꯂꯛꯄ, ꯂꯣꯏꯅꯅ ꯒꯨꯖꯔꯥꯠꯇ ꯍꯥꯟꯅꯒꯤ ꯀꯣꯡꯒ꯭ꯔꯦꯁꯅ ꯈꯔ ꯍꯦꯟꯅ ꯍꯦꯟꯒꯠꯂꯛꯄ, ꯁꯤꯒꯨꯝꯕꯒꯤ ꯐꯤꯕꯝꯁꯤꯒꯤ ꯃꯇꯥꯡꯗ ꯈꯟꯅ ꯅꯩꯅꯖꯅꯕꯒꯤꯗꯃꯛꯇ, ꯂꯣꯏꯅꯅ ꯍꯥꯏꯔꯤꯕ ꯇꯣꯄꯤꯛ ꯑꯁꯤꯗ ꯈꯟꯅꯅꯕꯒꯤꯗꯃꯛꯇ ꯂꯦꯡꯁꯤꯟꯕꯤꯔꯤꯕ ꯒꯦꯁꯁꯤꯡꯁꯤ ꯑꯍꯥꯟꯕꯃꯛꯇꯗ ꯑꯩꯒꯤ ꯍꯦꯛ ꯌꯦꯠ ꯊꯪꯕꯗ ꯂꯩꯕꯤꯔꯤꯕ ꯄꯥꯕꯨꯡ CS Bijoy, ꯑꯣꯖꯥ ꯕꯤꯖꯣꯏ, ꯁ꯭ꯄꯣꯛꯁꯄꯔꯁꯟ, BJP Manipur Pradesh, ꯑꯣꯖꯥ ꯕꯤꯖꯣꯏꯕꯨ ꯇꯔꯥꯝꯅ ꯑꯣꯛꯆꯔꯤ꯫ ꯂꯣꯏꯅꯅ ꯒꯦꯁꯁꯤꯡꯒꯤ ꯃꯌꯥꯏꯗ ꯂꯦꯡꯁꯤꯟꯕꯤꯔꯤꯕ ꯑꯩꯈꯣꯏ ꯑꯣꯖꯥ L ꯁꯣꯇꯤꯟ ꯀꯨꯃꯥꯔ, Secretariat Member, CPI Manipur State Council, ꯑꯣꯖꯥ ꯁꯣꯇꯤꯟꯕꯨꯁꯨ ꯇꯔꯥꯝꯅ ꯑꯣꯛꯆꯔꯤ꯫ ꯂꯣꯏꯅꯅ ꯒꯦꯁꯁꯤꯡꯒꯤ ꯌꯦꯠ ꯏꯊꯪ ꯊꯪꯅ ꯐꯝꯕꯤꯔꯤꯕ ꯑꯣꯖꯥ KH ꯗꯦꯕꯕ꯭ꯔꯇ, ꯖꯦꯅꯔꯦꯜ ꯁꯦꯀ꯭ꯔꯦꯇꯔꯤ ꯑꯃꯁꯨꯡ ꯁ꯭ꯄꯣꯛꯁꯄꯔꯁꯟ MPCC, ꯑꯣꯖꯥ ꯗꯦꯕꯕ꯭ꯔꯇꯁꯨ ꯇꯔꯥꯝꯅ ꯑꯣꯛꯆꯔꯤ꯫ ꯑꯍꯥꯟꯕꯒꯤ ꯀ꯭ꯋꯦꯁꯆꯟꯁꯤ ꯑꯣꯖꯥ ꯕꯤꯖꯣꯏꯗ ꯂꯥꯛꯆꯒꯦ꯫ ꯇꯁꯦꯡꯅ ꯍꯥꯏꯔꯀꯥꯟꯗ ꯍꯟꯗꯛꯀꯤꯁꯦ ꯃꯅꯤꯄꯨꯔꯗꯁꯨ BJPꯅ ꯒꯚꯔꯟꯃꯦꯟꯠ ꯄꯥꯏꯔꯤ ꯍꯧꯖꯤꯛꯁꯤ, ꯑꯗꯨꯕꯨ ꯃꯅꯤꯄꯨꯔꯗꯗꯤ ꯑꯩꯈꯣꯏꯒꯤ ꯀꯣꯑꯣꯂꯤꯁꯟ ꯒꯚꯔꯟꯃꯦꯟꯠ ꯑꯣꯏꯅ ꯍꯧꯖꯤꯛꯁꯤ ꯄꯥꯏꯔꯤ, ꯑꯗꯨꯕꯨ ꯒꯨꯖꯔꯥꯠ ꯑꯃꯁꯨꯡ ꯍꯤꯃꯥꯆꯜ ꯄ꯭ꯔꯗꯦꯁ ꯑꯁꯤ ꯑꯦꯕꯁꯣꯂꯨꯠ ꯃꯦꯖꯣꯔꯤꯇꯤ ꯐꯪꯉꯒ ꯍꯧꯖꯤꯛꯁꯤ ꯃꯊꯪꯒꯤ ꯒꯚꯔꯟꯃꯦꯟꯠ ꯁꯦꯝꯅꯕ ꯔꯦꯗꯤ ꯇꯧꯔ ꯂꯩꯈ꯭ꯔꯦ꯫ ꯑꯗꯨꯕꯨ ꯇꯁꯦꯡꯅ ꯑꯩ ꯀꯣꯡꯒ꯭ꯔꯦꯁꯀꯤ, ꯇꯁꯦꯡꯅ ꯍꯥꯏꯅꯔꯤꯕꯁꯤꯡꯁꯤ ꯑꯇꯩ ꯅꯠꯇꯦ, ꯑꯩꯈꯣꯏꯒꯤ ꯀꯔꯤ ꯍꯥꯏꯇꯥꯔꯦ, BJPꯅ ꯃꯥꯏ ꯄꯥꯛꯆꯔꯒꯁꯨ ꯀꯣꯡꯒ꯭ꯔꯦꯁꯁꯤꯗ ꯃꯣꯔꯦꯜ ꯚꯤꯛꯇꯣꯔꯤ ꯑꯃ ꯂꯩꯌꯦꯅ ꯌꯥꯝ ꯀꯟꯅ ꯍꯥꯏꯅꯔꯤ ꯄꯣꯂꯤꯇꯤꯀꯦꯜ ꯑꯦꯅꯥꯂꯤꯁ ꯃꯌꯥꯝꯅ꯫ ꯃꯁꯤ ꯃꯇꯥꯡꯗ ꯀꯔꯤ ꯍꯥꯏꯕꯤꯅꯤꯡꯉꯤ? ꯍꯥꯏꯕꯗꯤ ꯀꯣꯡꯒ꯭ꯔꯦꯁꯅ ꯍꯥꯟꯅꯗꯒꯤ ꯍꯦꯟꯒꯠꯂꯛꯄ, ꯑꯗꯨꯒ BJPꯅ ꯁꯤꯠ ꯍꯟꯊꯔꯛꯄ, BJPꯅ ꯂꯣꯁ ꯑꯣꯏꯔꯤꯁꯤ ꯁꯤꯗ 16 ꯁꯤꯠ ꯂꯣꯁꯅꯤ ꯍꯥꯟꯅꯒꯤ 115ꯗꯒꯤ, ꯑꯗꯨꯒ ꯀꯣꯡꯒ꯭ꯔꯦꯁꯅ 19 ꯁꯤꯠ ꯒꯦꯟꯅꯤ꯫ ꯁꯤ ꯃꯇꯥꯡꯗ ꯀꯔꯤ ꯍꯥꯏꯕꯤꯅꯤꯡꯉꯤ? ꯍꯟꯗꯛ BJPꯒꯤꯗꯃꯛꯇꯗꯤ ꯒꯨꯖꯔꯥꯠ ꯏꯂꯦꯛꯁꯟꯁꯦ ꯌꯥꯝ ꯁꯦꯡꯅ ꯍꯥꯏꯔꯕꯗ ꯌꯥꯝꯅ ꯑꯞꯍꯤꯜ ꯆꯤꯡ ꯑꯃ ꯀꯥꯕꯒ ꯆꯞ ꯃꯥꯟꯅꯩ꯫ ꯀꯔꯤꯒꯤꯅꯣꯗ BJPꯒꯤ ꯑꯦꯒꯦꯟꯁꯇ ꯂꯩꯈ꯭ꯔꯤꯁꯦ ꯅꯝꯕꯔ 1 ꯑꯩꯈꯣꯏꯒꯤ ꯆꯤꯐ ꯃꯤꯅꯤꯁꯇꯔ ꯑꯥꯅꯟꯗꯤꯕꯦꯟ ꯄꯇꯦꯜꯁꯦ ꯃꯤꯗ ꯇꯔꯝ ꯁꯤꯟꯈꯤꯑꯕ, ꯃꯥꯏ ꯑꯦꯖ ꯐꯦꯛꯇꯔꯅ ꯃꯔꯝ ꯑꯣꯏꯗꯨꯅ꯫ ꯑꯗꯨꯒꯤ ꯃꯊꯛꯇ ꯑꯩꯈꯣꯏꯒꯤ ꯄꯇꯦꯜꯁꯤꯡꯒꯤ ꯔꯤꯖꯔꯚꯦꯁꯟ ꯃꯨꯚꯃꯦꯟꯠꯀꯤ ꯍꯔꯗꯤꯛ ꯄꯇꯦꯜꯒꯤ ꯃꯨꯚꯃꯦꯟꯠꯁꯦ ꯌꯥꯝ ꯁꯥꯊꯤꯅ ꯀꯟꯈꯤ꯫ ꯑꯗꯨꯒ ꯂꯣꯏꯅ ꯂꯣꯏꯅꯅ ꯗꯤꯃꯣꯅꯤꯇꯥꯏꯖꯦꯁꯟꯒ GST ꯁꯤꯅꯆꯤꯡꯕ ꯏꯐꯦꯛꯁꯤꯗ ꯀꯪꯒ꯭ꯔꯦꯁꯅꯁꯨ ꯃꯗꯨꯗ ꯏꯁꯨꯗꯣ ꯌꯥꯝ ꯐꯖꯅ ꯁꯥꯒꯠꯈꯤꯑꯕ꯫ ꯑꯗꯒꯤ ꯍꯦꯟꯅ ꯁꯥꯊꯤꯕꯗꯤ ꯄꯥꯀꯤꯁꯇꯥꯟꯒꯤ ꯏꯟꯚꯣꯜꯚꯃꯦꯟꯠ ꯌꯥꯝ ꯀꯟꯅ ꯇꯧꯔꯛꯑꯦꯕ꯫ ꯄ꯭ꯔꯥꯏꯝ ꯃꯤꯅꯤꯁꯇꯔꯃꯛꯅ ꯍꯥꯏꯈ꯭ꯔꯤꯅꯤꯅ꯫ ꯑꯩꯈꯣꯏꯒꯤ ꯄꯥꯀꯤꯁꯇꯥꯟꯒꯤ ꯐꯣꯔꯃꯔ ꯖꯦꯅꯔꯦꯜ ꯑꯁꯥꯗ ꯔꯥꯐꯤꯛ ꯍꯥꯏꯅ ꯑꯃꯈꯛꯅ ꯒꯨꯖꯔꯥꯠ ꯏꯂꯦꯛꯁꯟ ꯅꯛꯁꯤꯜꯂꯀꯥꯟꯗ, "ꯑꯩꯗꯤ ꯒꯨꯖꯔꯥꯠꯀꯤ ꯆꯤꯐ ꯃꯤꯅꯤꯁꯇꯔꯁꯦ ꯑꯍꯃꯗ ꯄꯇꯦꯜ ꯑꯣꯏꯍꯟꯅꯤꯡꯉꯤ" ꯁꯤꯕꯨ ꯍꯥꯏꯈꯤꯕ꯫ ꯑꯗꯩ ꯏꯂꯦꯛꯁꯟ ꯈꯔ ꯑꯃꯨꯛ ꯅꯛꯁꯤꯜꯂꯛꯑꯀꯥꯟꯗ ꯀꯩꯅꯣꯅ, ꯃꯅꯤꯁꯪꯀꯔ ꯑꯌꯥꯔꯅ ꯃꯌꯨꯝꯗ ꯑꯩꯈꯣꯏꯒꯤ ꯗꯥꯛꯇꯔ ꯃꯟꯃꯣꯍꯟ ꯁꯤꯡ ꯌꯥꯎꯏ, ꯍꯥꯟꯅꯒꯤ ꯚꯥꯏꯁ ꯄ꯭ꯔꯁꯤꯗꯦꯟ ꯍꯥꯃꯤꯗ ꯑꯟꯁꯥꯔꯤ ꯌꯥꯎꯏ꯫ ꯄꯨꯡ 3 ꯃꯤꯇꯤꯡ ꯇꯧꯏ꯫ ꯄꯥꯀꯤꯁꯇꯥꯟꯒꯤ ꯀꯅꯥ ꯌꯥꯎꯏ? ꯃꯣꯏ ꯍꯥꯏ ꯀꯃꯤꯁꯅꯔ ꯕꯥꯁꯤꯠ ꯌꯥꯎꯏ, ꯐꯣꯔꯦꯟ ꯃꯤꯅꯤꯁꯇꯔ ꯂꯥꯛꯏ꯫ ꯑꯗꯨꯒ ꯃꯣꯏꯒꯤ ꯃꯔꯅꯥꯏ ꯑꯣꯏꯕ ꯅꯠꯇ꯭ꯔꯒ ꯃꯣꯏꯒꯤ ꯁꯥꯏꯠꯇꯒꯤ ꯄꯥꯀꯤꯁꯇꯥꯟꯒ ꯑꯦꯅꯤ ꯋꯥꯔꯤ ꯁꯥꯔꯁꯨ ꯏꯟꯗꯤꯌꯟ ꯑꯣꯐꯤꯁꯤꯌꯦꯜ ꯑꯝꯇꯪ ꯌꯥꯎꯍꯜꯂꯝꯃꯒꯗꯤ ꯃꯗꯨ ꯌꯥꯝꯅ ꯄ꯭ꯔꯣꯄꯔ ꯀꯩꯅꯣꯅꯦ ꯂꯧꯒꯅꯦꯕ꯫ ꯁꯤ ꯃꯌꯥꯝꯁꯤ ꯃꯊꯛꯇ ꯑꯩꯈꯣꯏꯒꯤ BJPꯅ 99 ꯐꯪꯉꯒ ꯑꯩꯈꯣꯏꯒꯤ ꯑꯣꯟ it's ꯑꯣꯟ ꯁꯔꯀꯥꯔ ꯁꯦꯝꯕ ꯍꯥꯏꯁꯦ ꯑꯩꯗꯤ ꯌꯥꯝ ꯆꯥꯎꯕ ꯑꯦꯆꯤꯞꯃꯦꯟ ꯂꯧꯏ꯫ ꯑꯗꯨꯒꯤ ꯃꯊꯛꯇ ꯑꯇꯣꯞꯄ ꯄꯣꯏꯟ ꯑꯝꯇꯪꯒ ꯄꯟꯖꯍꯧꯒꯦ꯫ ꯆꯍꯤ 22ꯒꯤ ꯏꯟꯀꯝꯕꯦꯟꯁꯤ ꯐꯦꯛꯇꯔꯁꯦ ꯃꯁꯤ ꯑꯔꯥꯏꯕ ꯅꯠꯇꯦꯕ꯫ ꯃꯤ ꯑꯃꯅ ꯇꯥꯝ, ꯄꯥꯔꯇꯤ ꯑꯃꯅ ꯇꯥꯝ ꯑꯅꯤꯔꯛꯇꯪ ꯄꯥꯏꯁꯤꯜꯂꯛꯄꯗ ꯊꯔꯗ ꯇꯥꯔꯝꯁꯤ ꯊꯦꯡꯅꯕ ꯋꯥꯔꯤꯅꯦꯕ꯫ ꯃꯔꯝꯗꯤ ꯍꯥꯏꯔꯤꯕ ꯄꯥꯔꯇꯤꯗꯨꯅ ꯐꯅꯌꯥꯝ ꯑꯐꯕ ꯇꯧꯖꯔꯒꯁꯨ ꯄ꯭ꯔꯖꯥꯒꯤ ꯄꯦꯟꯗꯕꯗꯤ ꯁꯝꯋꯦꯔ ꯑꯣꯔ ꯑꯗꯔ ꯑꯗꯨꯝ ꯊꯣꯛꯂꯛꯏꯗꯅ꯫ ꯁꯤꯒꯤ ꯑꯦꯟꯇꯤ ꯏꯟꯀꯝꯕꯦꯟꯁꯤ ꯐꯦꯛꯇꯔꯁꯤꯁꯨ ꯑꯩ ꯌꯥꯝ ꯃꯔꯨ ꯑꯣꯏꯅ ꯂꯧꯏ꯫ ꯑꯗꯨꯒ ꯉꯁꯥꯏꯒꯤ ꯄꯇꯦꯜꯒꯤ ꯔꯤꯖꯔꯚꯦꯁꯟꯒꯤ ꯗꯤꯃꯥꯟꯁꯦ ꯑꯉꯛꯄꯅꯤ꯫ ꯍꯥꯔꯗꯤꯛ ꯄꯇꯦꯜ ꯃꯁꯥꯃꯛꯁꯨ ꯖꯦꯜꯗ ꯊꯝꯗꯨꯅ ꯃꯇꯝ ꯈꯔ ꯏꯔꯥꯡ ꯅꯦꯝꯊꯅꯕ ꯇꯧꯈꯤꯗꯅ, ꯑꯗꯨꯒ ꯏꯂꯦꯛꯁꯟ ꯃꯃꯥꯡ ꯐꯥꯎꯗ BJPꯅ ꯄꯇꯦꯜꯒꯤ ꯔꯤꯖꯔꯚꯦꯁꯟꯁꯦ ꯁꯨꯡꯄꯤ ꯄꯤꯔꯣꯏ, ꯅꯣ ꯍꯥꯏꯅ ꯑꯗꯨꯝ ꯁ꯭ꯇꯦꯟ ꯇꯧꯈꯤꯕ꯫ ꯁꯤꯒꯤ ꯁꯤꯆꯨꯋꯦꯁꯟꯁꯦ ꯑꯩꯈꯣꯏ ꯃꯅꯤꯄꯨꯔꯗ ꯏꯃꯥꯖꯤꯟ ꯇꯧ ꯌꯦꯡꯁꯤꯅꯦ꯫ ꯍꯧꯖꯤꯛ ꯌꯥꯝ ꯄꯣꯄꯨꯂꯔ ꯑꯣꯏꯔꯤꯕ ꯃꯌꯥꯝꯒꯤ ꯗꯤꯃꯥꯟ ILP ꯅꯠꯇ꯭ꯔꯒ ꯁꯦꯗꯨꯜ ꯇ꯭ꯔꯥꯏꯕ, ꯁꯤꯗ ꯑꯦꯅꯤ ꯄꯣꯂꯤꯇꯤꯀꯦꯜ ꯄꯥꯔꯇꯤ ꯑꯃꯅ ꯑꯅꯤꯒꯤ ꯃꯔꯛꯇ ꯑꯅꯤꯃꯛ ꯄꯤꯔꯣꯏꯅ ꯂꯥꯎꯊꯣꯛꯑꯒ ꯚꯣꯠ ꯊꯦꯡꯅꯧ, ꯀꯃꯥꯏꯅ ꯇꯧ ꯌꯦꯡꯁꯤꯕ꯫ ꯑꯗ BJPꯒꯤ ꯌꯥꯝ ꯆꯥꯎꯕ ꯑꯦꯆꯤꯞꯃꯦꯟ, ꯑꯩꯈꯣꯏꯒꯤ ꯑꯗꯔ ꯐꯦꯛꯇꯔ, ꯗꯤꯕꯂꯞꯃꯦꯟ ꯈꯪꯗꯦ, ꯑꯃ ꯈꯪꯗꯦ, ꯁꯤꯗ ꯄ꯭ꯔꯖꯥꯅ ꯊꯥꯖꯕꯤꯗꯅ ꯁꯤ ꯌꯧꯔꯛꯏꯁꯦ, ꯑꯩꯗꯤ ꯌꯥꯝ ꯆꯥꯎꯕ ꯑꯦꯆꯤꯞꯃꯦꯟ ꯂꯧꯏ ꯃꯁꯤ꯫ ꯌꯥꯝ ꯐꯖꯩ꯫ ꯑꯩꯈꯣꯏꯒꯤ ꯌꯥꯝꯅ ꯁ꯭ꯇ꯭ꯔꯒꯜ ꯑꯆꯧꯕ ꯑꯃ ꯇꯧꯅꯔꯕ ꯃꯇꯨꯡꯗ ꯌꯥꯝ ꯐꯖꯅ ꯃꯥꯏ ꯄꯥꯛꯄꯅꯤ ꯍꯥꯏꯕꯗꯨꯅꯤ ꯑꯣꯖꯥ ꯕꯤꯖꯣꯏꯅ ꯊꯝꯕꯤꯔꯤꯁꯦ꯫ ꯃꯇꯥꯡꯁꯤꯗ ꯑꯩꯈꯣꯏꯒꯤ ꯀꯣꯡꯒ꯭ꯔꯦꯁꯀꯤ ꯑꯣꯖꯥ ꯗꯦꯕ꯭ꯔꯇꯗ ꯂꯥꯛꯆꯒꯦ꯫ ꯁꯦꯝ ꯀꯣꯏꯁꯟꯗꯨꯅꯤ ꯑꯣꯖꯥ ꯕꯤꯖꯣꯏꯅꯗꯤ ꯍꯥꯏꯕꯤꯔꯤ, ꯌꯥꯝꯅ ꯁ꯭ꯇ꯭ꯔꯒꯜ, ꯍꯧꯖꯤꯛꯀꯤ ꯔꯤꯖꯔꯚꯦꯁꯟ ꯄꯣꯂꯤꯁꯤ, GSTꯒꯤ, ꯑꯗꯨꯒ ꯇꯣꯉꯥꯟ ꯇꯣꯉꯥꯟꯕ ꯏꯁꯨ ꯃꯌꯥꯝ ꯑꯃ ꯇꯧꯔꯣꯏ ꯍꯥꯏꯔꯒ ꯁꯤꯒꯤ ꯑꯦꯒꯦꯟꯁꯇ ꯇꯧꯔꯛꯄꯅꯤ ꯍꯥꯏꯕꯒꯤ ꯋꯥꯐꯝꯁꯨ ꯊꯝꯕꯤꯔꯤ꯫ ꯑꯗꯨꯒ ꯃꯥꯏ ꯄꯥꯛꯄ ꯑꯣꯏꯔꯒꯁꯨ ꯌꯥꯝꯅ ꯆꯨꯝꯅ ꯆꯝꯅ ꯃꯨꯛꯅꯔꯒ ꯌꯥꯝꯅ ꯐꯖꯅ ꯃꯥꯏ ꯄꯥꯛꯂꯛꯄ ꯋꯥꯐꯝꯁꯨ ꯊꯝꯕꯤꯔꯤ꯫ ꯑꯗꯨꯕꯨ ꯀꯣꯡꯒ꯭ꯔꯦꯁꯀꯤ ꯑꯣꯏꯅꯁꯨ ꯖꯁ 80, ꯌꯥꯝꯅ ꯃꯥꯏ ꯚꯤꯛꯇꯔꯤꯁꯦ ꯃꯣꯔꯦꯜ ꯚꯤꯛꯇꯔꯤ ꯍꯥꯏ ꯃꯈꯣꯏꯒꯤ ꯋꯥꯍꯩꯗ꯫ ꯑꯗꯣ ꯃꯣꯔꯦꯜ ꯚꯤꯛꯇꯔꯤꯁꯤ ꯂꯥꯛꯏꯕꯁꯤ ꯇꯁꯦꯡꯅ ꯀꯔꯤ ꯍꯥꯏꯅꯤ, ꯃꯁꯤ ꯃꯣꯏꯅ ꯔꯥꯍꯨꯜ ꯒꯥꯟꯙꯤꯅ ꯇꯧꯈꯤꯕ ꯃꯥꯒꯤ ꯋꯥꯛꯇꯨꯅ ꯑꯣꯏꯔꯤꯕ꯭ꯔꯥ, ꯅꯠꯇ꯭ꯔꯒ ꯀꯔꯤ ꯀꯔꯤ ꯃꯦꯟ, ꯀꯔꯤ ꯀꯔꯤ ꯋꯥꯛꯇ ꯀꯔꯤ ꯍꯦꯟꯖꯤꯟꯈꯤꯕ ꯀꯔꯤ ꯀꯔꯤ ꯂꯩ? ꯃꯁꯤꯒꯤ ꯃꯇꯥꯡ ꯈꯔ ꯍꯦꯟꯅ ꯍꯣꯠꯅꯈꯤꯕ ꯀꯔꯤ ꯂꯩ? ꯑꯩꯈꯣꯏꯒꯤ ꯃꯣꯔꯦꯜ ꯚꯤꯛꯇ꯭ꯔꯤꯅ ꯍꯥꯏꯕꯁꯦ, ꯀꯣꯡꯒ꯭ꯔꯦꯁꯁꯤ 2014ꯒꯤ ꯏꯂꯦꯛꯁꯟꯗꯒꯤ ꯁ꯭ꯂꯥꯏꯗ ꯗꯥꯎꯟ ꯇꯧꯔꯤꯅꯦ꯫ ꯌꯦꯁ꯫ ꯁ꯭ꯂꯥꯏꯗ ꯗꯥꯎꯟ ꯇꯧ, ꯍꯧꯖꯤꯛꯇ ꯅꯠꯇꯦ, ꯍꯥꯟꯅꯁꯨ ꯑꯗꯨꯝ ꯇꯧꯈ꯭ꯔꯦꯀꯣ꯫ ꯑꯗꯣ ꯗꯥꯇꯥ ꯃꯌꯥꯝ ꯑꯃ ꯂꯣꯏꯅ ꯂꯩꯅꯔꯦ꯫ ꯑꯗ ꯀꯝ ꯕꯦꯛ ꯇꯧꯕꯒꯤ ꯁꯤꯒꯅꯦꯜ ꯑꯃ ꯂꯩꯕ ꯍꯥꯏꯇꯥꯔꯦ꯫ ꯒꯨꯖꯔꯥꯠ ꯏꯂꯦꯛꯁꯟꯁꯤꯗ ꯀꯩꯅꯣꯁꯨ, BJPꯒꯤ ꯅꯝꯕꯔ ꯑꯣꯐ ꯚꯣꯠꯁꯨ, ꯇꯣꯇꯦꯜ ꯚꯣꯠꯇꯒꯤ ꯌꯦꯡꯕꯗ ꯀꯣꯡꯒ꯭ꯔꯦꯁꯀꯤꯁꯨ ꯑꯞ ꯇꯧꯋꯦꯕ, ꯄ꯭ꯂꯁ ꯄ꯭ꯂꯁ ꯂꯣꯏ ꯂꯥꯛꯑꯦꯕ꯫ ꯑꯗꯣ ꯀꯔꯝꯍꯥꯏꯅ ꯇꯧꯗꯅ BJPꯁꯨ ꯍꯥꯟꯅ ꯐꯪꯕ ꯇꯣꯇꯦꯜ ꯅꯝꯕꯔ ꯑꯣꯐ ꯁꯤꯠ ꯅꯠꯇꯕ, ꯅꯝꯕꯔ ꯑꯣꯐ ꯚꯣꯠꯁꯦ, ꯁꯤ ꯌꯦꯡꯕ ꯀꯥꯟꯗꯒꯤꯁꯨ ꯃꯥꯁꯨ ꯄ꯭ꯂꯁ 1.25% ꯑꯣꯔ ꯀꯣꯡꯒ꯭ꯔꯦꯁꯀꯤꯁꯨ ꯄ꯭ꯂꯁ 2.5% ꯑꯗꯨꯒꯨꯝꯕ ꯍꯦꯟꯒꯠꯂꯛꯑꯦꯕ꯫ ꯍꯦꯟꯒꯠꯂꯛꯏꯕ ꯚꯣꯠꯁꯦ ꯑꯅꯤꯃꯛ ꯑꯗꯨꯝ ꯍꯦꯟꯒꯠꯂꯛꯑꯦꯕ꯫ ꯀꯣꯡꯒ꯭ꯔꯦꯁꯀꯤ ꯍꯥꯟꯅ ꯂꯩꯔꯝꯕꯗꯗꯤ ꯌꯥꯝ ꯍꯦꯜꯂꯦ, 19 ꯁꯤꯠꯁ ꯍꯥꯏꯕꯤꯔꯣ ꯍꯧꯖꯤꯛ꯫ ꯑꯗꯣ ꯃꯊꯪ ꯃꯊꯪ ꯍꯦꯟꯒꯠꯂꯛꯑꯦ꯫ ꯑꯩꯈꯣꯏ ꯀꯝꯕꯦꯛꯀꯤ ꯐꯣꯔꯃꯨꯂꯥ ꯑꯃ ꯂꯥꯛꯄꯗꯣ, ꯑꯗꯨꯅꯦꯕ ꯑꯩꯈꯣꯏꯒꯤ ꯃꯣꯔꯦꯜ ꯚꯤꯛꯇ꯭ꯔꯤꯅꯦ ꯍꯥꯏꯔꯤꯁꯦ꯫ ꯌꯦꯁ꯫ ꯍꯧꯖꯤꯛ ꯀꯩꯅꯣꯅ, BJPꯅ ꯀꯥꯁꯇꯤꯁ꯭ꯠ ꯄꯣꯂꯤꯁꯤ ꯍꯥꯏ ꯀꯣꯡꯒ꯭ꯔꯦꯁꯀꯤꯁꯦ꯫ ꯑꯗꯣ ꯑꯣꯟ ꯕꯣꯔꯗꯇ ꯂꯥꯛꯏꯁꯤ ꯀꯩꯅꯣꯒꯤ, OBCꯒꯤꯗ ꯀꯩꯅꯣ ꯑꯜꯄꯦꯁ ꯊꯥꯀꯨꯔ ꯂꯥꯛꯑꯦ, ꯁꯣꯝꯗ ꯖꯒꯗꯤꯁ ꯂꯥꯛꯑꯦ, ꯀꯩꯅꯣ ꯗꯂꯤꯠꯀꯤ ꯑꯣꯏꯅ, ꯑꯗꯨꯒ ꯍꯥꯔꯗꯤꯛ ꯄꯇꯦꯜꯅ ꯄꯇꯤꯗꯥꯔꯁꯤꯡꯒꯤ ꯂꯥꯛꯑꯦꯀꯣ꯫ ꯍꯥꯏꯔꯤꯕꯁꯤꯡꯁꯦ ꯄꯨꯟꯁꯤꯜꯂꯤꯅꯦꯕ꯫ ꯁꯤꯗꯤ ꯄꯣꯂꯤꯇꯤꯛꯁꯇ ꯄꯨꯟꯗꯗꯤ ꯀꯥꯏ ꯄꯨꯜꯂꯨꯅꯤ? ꯁꯤꯕꯨ ꯍꯥꯔꯗꯤꯛ ꯄꯇꯦꯜ ꯂꯥꯛꯑꯦ, ꯅꯠꯇ꯭ꯔꯒ ꯑꯜꯄꯦꯁ ꯂꯥꯛꯑꯦ, ꯅꯠꯇ꯭ꯔꯒ ꯖꯒꯗꯤꯁ ꯂꯥꯛꯑꯦ ꯍꯥꯏꯅ ꯃꯁꯤ ꯀꯥꯁ ꯂꯣꯝꯗ ꯎꯔꯒꯗꯤ ꯂꯥꯜꯂꯤ ꯍꯥꯏꯔꯤꯕ꯫ ꯍꯣꯏ, ꯔꯤꯖꯥꯔꯕꯦꯁꯟ ꯄꯤꯕ ꯄꯤꯗꯕꯗꯨꯗꯤ ꯃꯥꯏ ꯃꯥꯏ ꯒꯚꯔꯟꯃꯦꯟꯠꯀꯤ, ꯃꯇꯝ ꯄꯥꯏꯔꯤꯕ ꯒꯚꯔꯟꯃꯦꯟꯠꯗꯨꯒꯤ ꯄꯣꯂꯤꯁꯤ ꯗꯤꯁꯤꯖꯟꯅꯦꯕ꯫ ꯌꯦꯁ꯫ ꯃꯥꯏꯁꯨ ꯑꯃ ꯄꯔꯁꯄꯦꯛꯇꯤꯕ ꯑꯃ ꯂꯩꯔꯝꯒꯅꯤ꯫ ꯑꯗꯨꯒ ꯀꯣꯡꯒ꯭ꯔꯦꯁꯀꯤꯗꯤ ꯄꯤꯔꯅꯤ, ꯃꯥꯒꯤ ꯒ꯭ꯔꯨꯞ ꯒ꯭ꯔꯨꯞꯁꯤꯒ ꯌꯥꯅꯕ ꯑꯩꯈꯣꯏ ꯑꯣꯟ ꯕꯣꯔꯗꯇ ꯄꯣꯂꯤꯇꯤꯛꯁ ꯍꯥꯏꯁꯤ ꯑꯦꯗ꯭ꯔꯦꯁ ꯇꯧꯕ ꯑꯗꯨꯅꯤ ꯏꯁꯨꯁꯦ꯫ ꯃꯔꯝꯗꯤ BJPꯅ ꯉꯝꯃꯣꯏ ꯍꯥꯏꯕꯗꯨ, ꯄꯤꯔꯣꯏ ꯍꯥꯏꯕꯗꯨ ꯀꯣꯡꯒ꯭ꯔꯦꯁꯅ ꯄꯤꯅꯤ ꯍꯥꯏꯕꯗ ꯃꯗꯨ ꯀꯥꯁꯇꯤꯁ ꯑꯣꯏꯅꯤꯡꯉꯥꯏ ꯂꯩꯇꯦ ꯍꯥꯏꯔꯤꯕ꯫ ꯑꯗꯨꯕꯨ ꯑꯣꯟ ꯕꯣꯔꯗꯇ ꯄꯨꯂꯞ ꯄꯨꯔꯛꯇꯅ ꯑꯩꯈꯣꯏꯅ ꯂꯥꯛꯇꯅ ꯉꯁꯤꯒꯤ ꯄꯣꯖꯤꯁꯟꯗ ꯌꯧꯔꯤꯕꯁꯦ, 19 ꯁꯤꯠꯁ ꯍꯥꯟꯅꯗꯩ ꯍꯦꯟꯒꯠꯄ, ꯑꯗꯨꯒ ꯇꯣꯇꯦꯜ ꯚꯣꯠꯇꯒꯤ ꯄꯥꯔꯁꯦꯟꯇꯦꯖ ꯌꯥꯝ ꯋꯥꯡꯅ ꯍꯥꯏꯒꯠꯂꯛꯏꯕ, ꯍꯥꯟꯅ ꯑꯗꯔ ꯁꯦꯛꯁꯟꯗ ꯑꯇꯣꯞꯄ ꯄꯣꯂꯤꯇꯤꯀꯦꯜ ꯄꯥꯔꯇꯤ, ꯂꯣꯀꯦꯜ ꯄꯥꯔꯇꯤꯁꯤꯡ ꯑꯗꯨꯅꯆꯤꯡꯕꯗ ꯄꯤꯔꯝꯕꯁꯤꯡꯗꯣ ꯀꯣꯡꯒ꯭ꯔꯦꯁꯇ ꯑꯦꯗꯤꯁꯟ ꯍꯦꯟꯅ ꯇꯧꯔꯛꯄ ꯄꯥꯔꯁꯦꯟꯇꯦꯖ ꯌꯦꯡꯀꯥꯟꯗ 50% more to Congress than of the BJP ꯀꯣ꯫ ꯑꯗꯨꯃꯥꯏꯅ ꯇꯧꯗꯅ ꯑꯩꯈꯣꯏꯗ ꯗꯦꯇꯥ ꯃꯌꯥꯝꯁꯤ ꯌꯦꯡꯉꯛꯄ ꯀꯥꯟꯗꯗꯤ ꯑꯩꯈꯣꯏꯗ ꯅ꯭ꯌꯨ ꯇ꯭ꯋꯤꯁ ꯑꯃ, ꯑꯗꯨꯁꯨ ꯄ꯭ꯔꯥꯏꯝ ꯃꯤꯅꯤꯁꯇꯔꯒꯤ ꯑꯣꯟ ꯀꯩꯅꯣꯗ, ꯀꯣꯟꯁꯇꯤꯇ꯭ꯋꯦꯟꯁꯤꯗ ꯍꯣꯝꯂꯦꯟꯗꯨꯗꯀꯣ, ꯃꯥꯕꯨ ꯍꯥꯏꯂꯤ ꯔꯤꯒꯥꯔꯗ ꯇꯧꯕ, ꯂꯥꯏꯛ ꯑꯩꯈꯣꯏꯒꯤ ꯃꯅꯤꯁꯪꯀꯔ ꯑꯥꯌꯔꯒꯤ ꯏꯪꯂꯤꯁꯇꯒꯤ ꯍꯤꯟꯗꯤꯗ ꯍꯟꯗꯣꯛꯄꯗ ꯅꯤꯆ, ꯃꯥꯅ ꯂꯣ ꯍꯥꯏꯕꯗꯨ ꯅꯤꯆꯁꯤꯗ ꯍꯧꯔꯛꯐꯝꯒꯤ ꯑꯣꯏꯕ ꯑꯃ ꯌꯥꯎꯔꯤꯕ ꯍꯤꯟꯗꯤꯗꯗꯤ꯫ ꯑꯗꯨ ꯈꯪꯍꯧꯗꯗꯅ ꯃꯥꯅ ꯍꯥꯏꯗꯣꯛꯎꯕꯅꯆꯤꯡꯕ ꯃꯌꯥꯝ ꯑꯗꯨꯅ ꯑꯦꯐꯦꯛ ꯇꯧꯕ ꯇꯧꯗꯕꯅ ꯑꯃ ꯑꯣꯏꯖꯔꯒꯁꯨ, ꯑꯗꯨꯃꯥꯏꯅ ꯁꯦꯟꯇꯤꯃꯦꯟ ꯁꯥꯒꯠꯂꯤꯕ ꯃꯥꯒꯤ ꯍꯣꯝ ꯁ꯭ꯇꯦꯠꯇꯨꯗ ꯆꯦꯂꯦꯟꯖ ꯇꯧꯗꯅ ꯅꯤꯌꯔ ꯑꯕꯥꯎꯠ ꯒꯚꯔꯟꯃꯦꯟ ꯐꯥꯎ ꯐꯣꯔꯝ ꯇꯧꯕ ꯌꯥꯕꯒꯤ ꯁ꯭ꯇꯦꯖ ꯐꯥꯎ ꯆꯪꯁꯤꯜꯂꯛꯄꯁꯦ ꯑꯩꯈꯣꯏꯗꯤ ꯑꯆꯧꯕ ꯃꯣꯔꯦꯜ ꯚꯤꯛꯇ꯭ꯔꯤ꯫ ꯃꯔꯝꯗꯤ ꯑꯩꯈꯣꯏ policy, campaign style, strategy, election strategy ꯄꯨꯝꯅꯃꯛ ꯔꯤꯐꯥꯔꯝ ꯇꯧꯕ ꯃꯇꯝꯅꯦꯕ꯫ ꯑꯗꯨꯒꯤ ꯔꯤꯖꯜꯇꯨꯒꯤ ꯀꯩꯅꯣꯗꯅꯤ ꯑꯩꯈꯣꯏꯅ ꯌꯦꯡꯉꯒꯅꯤ ꯁ꯭ꯔꯤ ꯔꯥꯍꯨꯜ ꯒꯥꯟꯙꯤꯅ ꯀꯣꯟꯅ ꯑꯃꯨꯛ ꯏꯂꯤꯚꯦꯁꯟ ꯀꯣꯟꯅ ꯂꯧꯔꯤꯁꯦ꯫ ꯃꯥꯏ ꯄꯔꯐꯣꯔꯃꯦꯟꯁꯁꯤ ꯋꯥꯔꯀꯤꯡ ꯀꯃꯤꯇꯤꯅ ꯌꯦꯡꯉꯤꯕꯁꯤ whether he can really fight with Narendra Modi. ꯀꯩꯅꯣꯗ ꯍꯧꯖꯤꯛꯀꯤ ꯄ꯭ꯔꯁꯤꯗꯦꯟꯁꯤꯌꯦꯜ ꯐꯣꯔꯝ ꯑꯣꯐ ꯒꯚꯔꯟꯃꯦꯟꯠꯒ ꯍꯥꯏꯐꯦꯠ ꯃꯥꯟꯅꯅ ꯂꯤꯗꯔ ꯂꯤꯗꯔꯒꯤ ꯃꯅꯨꯡꯗ ꯇꯧꯅꯔꯦ ꯍꯥꯏꯔꯤꯕ꯫ ꯃꯥꯏ ꯐꯣꯀꯁ, ꯃꯦꯗꯤꯌꯥ ꯐꯣꯀꯁꯇꯒꯤ, ꯄꯣꯂꯤꯁꯤ ꯗꯤꯁꯤꯖꯟꯗꯒꯤ ꯂꯩꯔꯤꯁꯦ ꯄꯤꯔꯥꯃꯤꯗꯤꯀꯦꯜ ꯄꯨꯔꯥ ꯑꯣꯏꯔꯦꯕ ꯏꯟꯗꯤꯌꯥꯒꯤ ꯄꯣꯂꯤꯇꯤꯛꯁꯁꯤꯁꯨ꯫ ꯑꯗꯨꯅꯅꯦ ꯑꯩꯈꯣꯏꯅ ꯑꯩꯈꯣꯏꯒꯤ ꯇꯔꯅꯤꯡ ꯄꯣꯏꯟꯠ ꯑꯃ ꯄꯤꯕ ꯉꯝꯕꯁꯦ ꯑꯇꯩꯗꯤ ꯁ꯭ꯇꯦꯠꯇ ꯅꯠꯇꯕ꯫ ꯌꯦꯁ, ꯑꯩꯈꯣꯏꯒꯤ ꯀꯩꯅꯣ ꯍꯤꯃꯥꯆꯜ ꯄ꯭ꯔꯗꯦꯁꯇꯤ ꯁꯤꯒꯤ ꯃꯃꯥꯡꯗ ꯀꯣꯡꯒ꯭ꯔꯦꯁꯅ ꯄꯥꯏꯗ꯭ꯔꯤꯉꯩꯗ BJPꯅ ꯑꯃꯨꯛ ꯄꯥꯏꯔꯝꯃꯤ꯫ ꯑꯗꯨꯒꯤ ꯃꯃꯥꯡꯗ ꯑꯃꯨꯛ ꯀꯣꯡꯒ꯭ꯔꯦꯁꯅ ꯑꯃꯨꯛ ꯄꯥꯏꯔꯝꯃꯤ꯫ ꯁꯤ ꯁꯤꯟꯗꯣꯛ ꯁꯤꯟꯖꯤꯟꯒꯤ ꯋꯥꯅꯦꯕ꯫ ꯑꯗꯨꯝ ꯂꯩꯌꯦꯕ ꯁꯤꯗꯤ꯫ ꯃꯊꯪꯗ ꯑꯩꯈꯣꯏꯅ ꯑꯗꯨꯝ ꯄꯥꯏꯕ ꯌꯥꯅꯤ꯫ ꯃꯥꯏ ꯁ꯭ꯇꯦꯠ ꯃꯆꯥꯒꯤ ꯍꯧꯅꯕꯤ ꯑꯗꯨꯒꯤ ꯄ꯭ꯔꯦꯁꯔ ꯍꯥꯏꯇꯥꯔꯦ, ꯔꯨꯂꯤꯡ ꯄꯥꯔꯇꯤꯒꯤ ꯄ꯭ꯔꯦꯁꯔꯗꯨꯗ ꯑꯗꯨꯝ ꯆꯠꯄꯁꯨ ꯑꯗꯨꯝ ꯌꯥꯎꯋꯤꯅ ꯁꯦꯟꯇꯔꯗꯀꯣ꯫ ꯁꯤꯃꯅ ꯑꯇꯣꯞꯄ ꯑꯃ ꯂꯩꯔꯦ꯫ ꯑꯗꯨꯒ ꯑꯩꯈꯣꯏꯒꯤ ꯀꯣꯡꯒ꯭ꯔꯦꯁꯀꯤ ꯀꯩꯅꯣꯗꯨꯁꯨ, ꯆꯤꯐ ꯃꯤꯅꯤꯁꯇꯔ ꯀꯦꯟꯗꯤꯗꯦꯠꯁꯨ ꯈꯤꯇꯪ ꯑꯦꯟꯇꯤ ꯏꯟꯀꯝꯕꯦꯟꯁꯤ ꯂꯩꯕ, ꯃꯁꯥ ꯑꯍꯜ ꯑꯣꯏꯔꯛꯄ, ꯑꯗꯨꯒꯤ ꯑꯗꯨꯋꯥꯏꯗꯨꯗ ꯀꯣꯡꯒ꯭ꯔꯦꯁꯀꯤ ꯃꯇꯝꯗ ꯋꯥꯔꯀꯤꯡ ꯀꯃꯤꯇꯤꯅ ꯃꯥꯕꯨ CM ꯀꯦꯟꯗꯤꯗꯦꯠꯅ ꯑꯃꯨꯛ ꯍꯟꯅ ꯂꯥꯎꯊꯣꯛꯄ ꯀꯥꯟꯗ ꯈꯔ ꯅꯩꯅꯕ ꯋꯥꯠꯍꯧꯕ ꯑꯣꯏꯔꯝꯕ ꯌꯥꯏ꯫ ꯃꯥꯗꯤ ꯔꯤꯖꯜꯇꯨ ꯐꯠꯇ꯭ꯔꯕꯅꯤꯅ ꯍꯥꯏꯕ ꯇꯥꯕꯅꯦꯕ꯫ ꯁꯤ ꯑꯩꯈꯣꯏꯅ ꯍꯥꯏꯖꯟꯕ ꯅꯠꯇꯦ, ꯁ꯭ꯔꯤ ꯔꯥꯍꯨꯜ ꯒꯥꯟꯙꯤꯁꯨ ꯑꯗꯨꯝ ꯍꯥꯏꯔꯕꯅꯦ꯫ ꯑꯩꯈꯣꯏꯒꯤ ꯑꯅꯧꯕ ꯃꯦꯒꯅꯦꯇꯤꯖꯝ ꯑꯃ ꯄꯨꯊꯣꯔꯛꯀꯅꯤ, ꯍꯥꯏꯕꯗꯤ ꯑꯅꯧꯕ ꯃꯤ ꯄꯨꯁꯟꯕ, ꯑꯩꯈꯣꯏ ꯍꯥꯟꯅ ꯂꯩꯔꯤꯗꯨꯗ ꯅꯠꯇꯕ ꯑꯅꯧ ꯑꯅꯧꯕ ꯐꯦꯁ ꯄꯥꯔꯇꯤꯗ ꯏꯟꯗꯛ ꯇꯧꯅ ꯔꯤꯐꯣꯔꯝ ꯇꯧꯅꯤ ꯍꯥꯏꯁꯦ ꯃꯥ ꯃꯁꯥꯅ ꯅꯍꯥꯟꯒꯤ ꯅꯦꯁꯅꯦꯜ ꯍꯦꯔꯥꯜꯗ ꯄꯤꯕ ꯏꯟꯇꯔꯚ꯭ꯌꯨꯗꯨꯗ ꯌꯥꯎꯈ꯭ꯔꯕꯅꯦꯕ꯫ ꯅ꯭ꯌꯨ ꯐꯦꯁ ꯃꯌꯥꯝ ꯑꯃ ꯂꯥꯛꯀꯗꯧꯔꯤꯕ꯫ ꯑꯇꯣꯞꯄ ꯌꯦꯁ, ꯑꯩꯈꯣꯏꯒꯤ ꯔꯥꯍꯨꯜ ꯒꯥꯟꯙꯤꯅ ꯂꯧꯔꯤꯕ ꯔꯣꯜꯁꯤ ꯌꯥꯝ ꯊꯥꯒꯠꯅꯤꯡꯉꯥꯏꯅꯤ, ꯑꯗꯨꯒ ꯃꯁꯤꯒꯤ ꯃꯥꯒꯤ ꯂꯤꯗꯔꯁꯤꯞꯇꯁꯨ ꯃꯌꯥꯝ ꯊꯥꯖꯔꯒ, ꯒꯨꯖꯔꯥꯠꯀꯤ ꯄꯤꯄꯜ ꯑꯣꯐ the Gujarat ꯁꯤꯅꯁꯨ ꯊꯥꯖꯔꯒ, ꯑꯗꯨꯒ ꯇꯣꯉꯥꯟ ꯇꯣꯉꯥꯟꯕ ꯄꯣꯂꯤꯁꯤ ꯃꯌꯥꯝ, ꯁ꯭ꯇ꯭ꯔꯒꯜ ꯃꯌꯥꯝꯁꯤꯗ ꯃꯥꯒꯤ ꯐꯖꯅ ꯃꯊꯧ ꯐꯖꯅ ꯄꯥꯡꯊꯣꯛꯑꯝꯃꯒꯦ ꯍꯥꯏꯕꯒꯤ ꯀꯣꯝꯄꯤꯇꯦꯟ ꯑꯣꯏꯔꯦ ꯍꯥꯏꯇꯥꯔꯦꯀꯣ꯫ ꯁ꯭ꯔꯤ ꯃꯣꯗꯤꯒ ꯊꯦꯡꯅꯕꯒ, ꯑꯣꯅꯔꯦꯕꯜ ꯄ꯭ꯔꯥꯏꯝ ꯃꯤꯅꯤꯁꯇꯔ ꯊꯦꯡꯅꯕ ꯀꯥꯟꯗ ꯃꯥ ꯀꯣꯝꯄꯤꯇꯦꯟ ꯑꯣꯏꯔꯦ, ꯃꯥ ꯏꯅꯣꯚꯦꯠ ꯇꯧꯕ ꯉꯝꯃꯦ, ꯃꯁꯥꯁꯨ ꯍꯦꯟꯅ 24/7 ꯅꯠꯇꯦ, 24 365 ꯋꯥꯔꯛ ꯇꯧꯕ ꯉꯝꯃꯦ꯫ Yes. That's the point. ꯑꯁꯤ ꯃꯣꯔꯦꯜ ꯚꯤꯛꯇꯣꯔꯤꯅꯤ ꯍꯥꯏꯗꯣꯏꯅꯦꯕ꯫ ꯃꯊꯪꯒꯤꯗ ꯑꯣꯖꯥ ꯁꯣꯇꯤꯟꯗ ꯂꯥꯛꯆꯒꯦ꯫ ꯇꯁꯦꯡꯅ ꯒꯨꯖꯔꯥꯠꯀꯤ ꯑꯣꯏꯅ ꯌꯦꯡꯕ ꯃꯇꯝꯗꯁꯨ ꯑꯩꯈꯣꯏꯒꯤ ꯀꯣꯡꯒ꯭ꯔꯦꯁ ꯑꯃꯁꯨꯡ BJPꯒꯤ ꯀꯩꯅꯣ ꯂꯩ, ꯂꯦꯐ ꯄꯥꯔꯇꯤꯒꯤꯁꯤ ꯀꯌꯥ ꯀꯩꯅꯣ ꯇꯧꯍꯧꯗ꯭ꯔꯦ, ꯁꯦꯡꯅ ꯍꯥꯏꯔꯀꯥꯟꯗ꯫ ꯑꯗꯨꯒ ꯍꯤꯃꯥꯆꯜꯗꯁꯨ CPIMꯒꯤ ꯑꯃꯈꯛ ꯁꯤꯠ ꯑꯃꯗꯤ ꯐꯪꯉꯤ, ꯑꯗꯨꯕꯨ ꯑꯣꯜꯃꯣꯁ ꯑꯩꯈꯣꯏꯒꯤ ꯍꯤꯃꯥꯆꯜ ꯔꯣꯝꯗꯗꯤ ꯈꯤꯇꯪ ꯑꯩꯈꯣꯏ ꯔꯨꯔꯦꯜ ꯄꯤꯄꯜ, ꯔꯨꯔꯦꯜ ꯑꯦꯔꯤꯌꯥꯁꯨ ꯂꯩꯔꯦ, ꯑꯗꯨ ꯒꯨꯖꯔꯥꯠꯇꯗꯤ ꯔꯨꯔꯦꯜ ꯑꯔꯕꯥꯟ ꯃꯤꯛꯁ ꯇꯧꯔꯒ ꯂꯩꯕ ꯃꯐꯝꯅꯤ꯫ ꯑꯗꯨꯕꯨ ꯂꯦꯐ ꯄꯥꯔꯇꯤꯒꯤ ꯀꯩꯅꯣꯁꯦ ꯑꯦꯂꯥꯌꯟꯁꯀ ꯂꯩꯈꯤꯕ ꯂꯩꯕ꯭ꯔꯥ? ꯍꯥꯏꯗꯤ ꯀꯣꯡꯒ꯭ꯔꯦꯁ ꯑꯃꯁꯨꯡ BJPꯒꯨꯝꯕ ꯑꯆꯧꯕ ꯔꯥꯖꯅꯤꯇꯤ ꯗꯜꯁꯤꯡꯒ ꯄꯨꯟꯁꯤꯜꯂꯒ ꯂꯦꯐ ꯄꯥꯔꯇꯤꯁꯤꯡꯅ ꯑꯩꯈꯣꯏꯒꯤ ꯀꯣꯂꯤꯁꯟ, ꯄ꯭ꯔꯤ ꯄꯣꯜ ꯑꯦꯂꯥꯌꯟꯁꯀꯨꯝꯕ ꯍꯥꯏꯇꯥꯔꯦ, ꯑꯁꯤꯒꯨꯝꯕ ꯂꯩꯈꯤꯕ꯭ꯔꯥ? ꯅꯠꯇ꯭ꯔꯒ ꯍꯟꯗꯛꯀꯤ ꯀꯩꯅꯣꯁꯤꯗ ꯏꯟꯗꯤꯌꯥꯒꯤ ꯑꯣꯏꯅ ꯃꯄꯨꯡ ꯑꯣꯏꯅ ꯌꯦꯡꯕꯗ, not only to this two states, state ꯑꯅꯤꯁꯤꯗ ꯅꯠꯇꯅ, ꯏꯟꯗꯤꯌꯥꯒꯤ ꯑꯣꯏꯅ ꯌꯦꯡꯕꯗ ꯂꯦꯐ ꯄꯥꯔꯇꯤꯁꯦ ꯈꯔ ꯍꯟꯊꯔꯛꯄꯒꯤ ꯃꯑꯣꯡꯗ ꯂꯩ, ꯃꯁꯤ ꯃꯇꯥꯡꯗ ꯀꯔꯤ ꯊꯝꯕꯤꯅꯤꯡꯉꯤ, ꯑꯣꯖꯥ? ꯑꯩ ꯍꯧꯖꯤꯛꯀꯤ ꯄꯣꯏꯟꯗꯣ ꯍꯥꯏꯐꯦꯠ ꯂꯥꯛꯇ꯭ꯔꯤ ꯃꯃꯥꯡꯒꯤ ꯍꯤꯃꯥꯆꯜꯒ ꯒꯨꯖꯔꯥꯠꯀ ꯑꯗꯨꯒ ꯍꯤꯃꯥꯆꯜꯒꯤ ꯋꯥꯐꯝꯁꯦ ꯍꯥꯏꯐꯦꯠ ꯄꯣꯏꯟ ꯈꯤꯇꯪ ꯀꯩꯅꯣ ꯇꯧꯖꯔꯒ ꯑꯩ ꯂꯦꯐꯀꯤꯗ ꯂꯥꯛꯆꯒꯦ꯫ ꯍꯟꯗꯛꯀꯤ ꯒꯨꯖꯔꯥꯠꯀꯤ ꯑꯦꯁꯦꯝꯕ꯭ꯂꯤ ꯏꯂꯦꯛꯁꯟꯁꯦ ꯁꯤꯠ 182 ꯁ꯭ꯋꯥꯏꯗ BJPꯅ 99 ꯐꯪꯉꯦ꯫ 99꯫ ꯑꯗꯨ ꯃꯥꯅ ꯐꯪꯉꯤ ꯚꯣꯠ ꯄꯥꯔꯁꯦꯟꯇꯦꯖꯁꯦ 49%ꯅꯤ꯫ ꯑꯗꯨꯒ ꯀꯣꯡꯒ꯭ꯔꯦꯁꯅ 77 ꯐꯪꯉꯦ꯫ ꯃꯥꯅ ꯐꯪꯉꯤꯕ ꯚꯣꯠꯁꯤꯅ 41%ꯅꯤ꯫ ꯑꯗꯨꯒ ꯑꯩꯈꯣꯏꯒꯤ BJPꯅ 16 ꯍꯟꯊꯔꯦ꯫ ꯑꯗꯨꯒ ꯀꯣꯡꯒ꯭ꯔꯦꯁꯅ 19ꯗ ꯍꯥꯏꯒꯠꯂꯦ꯫ ꯁꯤꯒꯤꯁꯤꯃ꯫ ꯑꯗꯨꯒ ꯁ꯭ꯋꯥꯏꯗ ꯑꯩꯈꯣꯏꯒꯤ ꯍꯧꯈꯤꯕ ꯂꯣꯛ ꯁꯚꯥ ꯏꯂꯦꯛꯁꯟꯗ BJPꯁꯤ 79% ꯐꯪꯉꯦ꯫ ꯑꯗꯣ ꯍꯧꯖꯤꯛ ꯍꯟꯗꯛꯀꯤꯁꯤꯅ 49% ꯐꯪꯉꯦ꯫ ꯁꯤꯒꯤ ꯑꯆꯧꯕ ꯀꯩꯅꯣ, ꯈꯦꯠꯅꯕ ꯑꯃ ꯃꯌꯥꯝꯗ ꯎꯔꯦ꯫ ꯑꯗꯒꯤ ꯀꯩꯅꯣꯁꯤꯗ ꯑꯩꯈꯣꯏꯒꯤ ꯍꯤꯃꯥꯆꯜꯒꯤꯁꯤꯅ ꯑꯩꯈꯣꯏꯒꯤ ꯍꯟꯗꯛ ꯀꯩꯅꯣꯅ, BJPꯅ ꯄꯥꯏꯈ꯭ꯔꯦ꯫ ꯑꯗꯨꯒ ꯄꯥꯏꯔꯤꯁꯤꯗꯩꯗ ꯑꯩꯈꯣꯏꯒꯤ BJPꯒꯤ ꯆꯤꯐ ꯃꯤꯅꯤꯁꯇꯔꯤꯌꯦꯜ ꯀꯦꯟꯗꯤꯗꯦꯠ ꯄ꯭ꯔꯦꯝ ꯀꯨꯃꯥꯔ ꯙꯃꯜ ꯃꯁꯤ ꯃꯥꯏꯊꯤꯔꯦ꯫ ꯇꯨꯔꯦ꯫ ꯁꯤꯃ ꯑꯍꯣꯡꯕ ꯈꯔ ꯂꯥꯛꯏꯁꯦ꯫ ꯑꯗꯨꯒ ꯒꯨꯖꯔꯥꯠꯇ ꯑꯩꯈꯣꯏꯒꯤ ꯄ꯭ꯔꯥꯏꯝ ꯃꯤꯅꯤꯁꯇꯔꯒꯤ ꯍꯦꯛ ꯍꯣꯝ ꯇꯥꯎꯟꯁꯤꯗꯩꯗ ꯑꯩꯈꯣꯏꯒꯤ ꯚꯥꯠꯅꯒꯔꯁꯦ꯫ ꯚꯥꯗꯅꯒꯔ, ꯀꯩꯅꯣ, ꯑꯩꯈꯣꯏ ꯚꯥꯠꯅꯒꯔ ꯀꯟꯁꯇꯤꯇꯨꯌꯦꯟꯁꯤꯗ BJPꯒꯤ ꯀꯦꯟꯗꯤꯗꯦꯠ ꯂꯥꯂꯨꯗꯥꯁ ꯁꯤ ꯀꯣꯡꯒ꯭ꯔꯦꯁꯀꯤ ꯀꯦꯟꯗꯤꯗꯦꯠ ꯑꯁꯥ ꯄꯥꯇꯦꯜꯅ ꯚꯣꯠ 19,500 ꯍꯦꯜꯂꯒ ꯀꯥꯈ꯭ꯔꯦ꯫ ꯈꯦꯠꯅꯕ ꯈꯔ ꯂꯥꯛꯏꯁꯦ ꯍꯥꯏꯖꯔꯤꯕꯀꯣ꯫ ꯁꯨꯃꯥꯏꯅ ꯑꯣꯏꯔꯛꯏꯕ ꯃꯌꯥꯝ ꯑꯗꯨꯒ ꯂꯣꯏꯅꯅ ꯑꯩꯈꯣꯏꯒꯤ ꯒꯨꯖꯔꯥꯠꯇ ꯑꯩꯈꯣꯏ ꯂꯦꯐꯁꯦ ꯑꯝꯇ ꯀꯥꯗꯦ꯫ ꯑꯩꯈꯣꯏ ꯂꯦꯞꯀꯤꯁꯨ ꯌꯥꯝ ꯁꯣꯟꯖꯕ ꯂꯩ꯫ ꯃꯔꯝꯗꯤ ꯒꯨꯖꯔꯥꯠꯀꯤꯁꯦ ꯉꯁꯥꯏ ꯑꯩꯈꯣꯏ ꯀꯣꯡꯒ꯭ꯔꯦꯁꯀꯤ ꯃꯥꯏꯀꯩꯗꯁꯨ ꯊꯝꯕꯤꯈ꯭ꯔꯦ꯫ ꯁꯤ ꯄꯨꯔꯥ ꯄꯨꯔꯤ ꯀꯥꯁ ꯄꯣꯂꯤꯇꯤꯛꯁ ꯁꯣꯝꯗ ꯌꯥꯝ ꯀꯟꯅ ꯆꯪꯁꯤꯟꯕ꯫ ꯑꯗꯨꯒ ꯂꯣꯏꯅ ꯍꯤꯃꯥꯆꯜꯗꯗꯤ ꯃ꯭ꯌꯨꯅꯤꯁꯤꯄꯥꯜ ꯑꯦꯔꯤꯌꯥꯗ ꯑꯩꯈꯣꯏꯒꯤ ꯂꯦꯞꯀꯤ ꯑꯃ ꯀꯥꯏ꯫ ꯁꯤ ꯌꯥꯝ ꯃꯔꯨ ꯑꯣꯏꯕ ꯑꯩꯈꯣꯏ ꯏꯟꯗꯁꯇ꯭ꯔꯤ ꯌꯥꯝ ꯂꯩꯕ ꯖꯒꯥ ꯀꯩꯅꯣ ꯃꯌꯥꯝ ꯑꯃꯅꯤ꯫ ꯑꯗꯣ ꯍꯧꯖꯤꯛ ꯏꯕꯣꯟ ꯊꯝꯃꯛꯏ ꯄꯣꯏꯟꯠꯁꯤꯗꯩꯗ ꯑꯩꯅ ꯈꯤꯇꯪ ꯊꯝꯖꯅꯤꯡꯕꯁꯦ, ꯍꯧꯖꯤꯛ ꯆꯠꯂꯤꯕ ꯃꯇꯝ ꯈꯔꯁꯤ ꯑꯩꯈꯣꯏ ꯂꯦꯞꯀꯤꯗꯤ ꯌꯥꯝ ꯈꯨꯗꯣꯡ ꯊꯤꯅꯤꯡꯉꯥꯏ ꯑꯣꯏꯕ ꯄꯦꯔꯠ ꯑꯃꯅꯤ꯫ ꯚꯥꯔꯠꯇ ꯑꯩꯈꯣꯏꯒꯤ NDA government ꯂꯥꯛꯄ, BJPꯒꯤ ꯁꯔꯀꯥꯔ ꯂꯥꯛꯄꯁꯤ, ꯃꯁꯤ ꯆꯞ ꯆꯥꯅ ꯔꯥꯖꯅꯤꯇꯤꯒꯤ ꯈꯦꯇ꯭ꯔꯗ ꯃꯄꯨꯡ ꯑꯣꯏꯅ ꯀꯨꯝꯊꯔꯛꯄ ꯑꯗꯨꯝ ꯄꯥꯔꯇꯤ ꯑꯃ ꯅꯠꯇꯦ ꯍꯥꯏꯖꯔꯤꯕ꯫ ꯀꯥꯁ ꯄꯣꯂꯤꯇꯤꯛꯁꯇ, ꯍꯤꯟꯗꯨ ꯔꯥꯁꯇ꯭ꯔꯒꯤ ꯃꯪꯂꯥꯟꯗ, ꯖꯥꯇꯤꯒꯤ ꯚꯦꯗꯗ, ꯁ꯭ꯋꯥꯏꯗ ꯇꯧꯔꯛꯄꯗꯗꯤ ꯋꯥꯔꯀꯤꯡ ꯀ꯭ꯂꯥꯁ ꯈꯪꯗꯦ, ꯑꯃ ꯈꯪꯗꯦ, ꯃꯌꯥꯝ ꯂꯩꯔꯤꯁꯤꯡꯁꯦ ꯑꯩꯒꯤ ꯖꯥꯇꯤꯒꯤ, ꯑꯩꯒꯤ ꯙꯔꯃꯒꯤ, ꯑꯗꯨꯗ ꯁꯣꯝꯗ ꯂꯣꯏꯅ ꯃꯤꯌꯥꯝ ꯉꯥꯎꯅꯕ ꯇꯥꯟꯖꯥꯁꯤꯗꯩꯗ ꯑꯩꯈꯣꯏꯅ ꯊꯦꯡꯅꯔꯤꯕ, ꯃꯗꯨ ꯁꯨꯔꯤ ꯅꯣꯝꯃꯤꯕ ꯃꯤꯌꯥꯝꯗ ꯍꯦꯟꯅ ꯄꯨꯛꯅꯤꯡ ꯊꯝꯃꯀꯥꯟꯗ ꯄꯨꯈꯠꯄ ꯔꯥꯖꯅꯤꯇꯤꯒꯤ ꯀꯥꯡꯂꯣꯟꯁꯤ, ꯃꯁꯤꯒꯤ ꯑꯋꯥꯕꯁꯤ ꯑꯗꯨꯝ ꯃꯥꯌꯣꯛꯅꯗꯨꯅ ꯂꯩꯌꯦꯕ꯫ ꯑꯗꯨꯅ ꯁ꯭ꯋꯥꯏꯗ ꯑꯩꯈꯣꯏ ꯂꯦꯞꯅ ꯆꯞ ꯆꯥꯕ ꯑꯩꯈꯣꯏꯒꯤ ꯌꯥꯝ ꯅꯤꯡꯊꯤꯕ ꯄꯣꯂꯤꯇꯤꯀꯦꯜ ꯑꯦꯛꯇꯔ ꯑꯃꯒꯤ ꯔꯣꯜꯁꯦ ꯑꯩꯈꯣꯏ ꯂꯧꯕ ꯉꯝꯗꯕ꯫ ꯁ꯭ꯋꯥꯏꯗ ꯑꯩꯈꯣꯏ ꯃꯇꯝ ꯈꯔ ꯋꯥꯈꯤꯅꯤ, ꯌꯥꯝ ꯁꯦꯡꯅ ꯍꯥꯏꯔꯒꯗꯤ꯫ ꯑꯗꯨꯕꯨ ꯃꯁꯤ ꯄꯨꯡꯀꯨꯏ ꯀꯨꯏꯗꯧꯗꯨ ꯅꯠꯇꯦ꯫ ꯃꯔꯝꯗꯤ ꯁꯨꯔꯤꯕꯁꯤꯡꯒꯤ, ꯅꯣꯝꯃꯤꯕꯁꯤꯡꯒꯤ ꯃꯈꯜ ꯀꯌꯥꯒꯤ ꯈꯨꯗꯣꯡ ꯊꯤꯅꯤꯡꯉꯥꯏ ꯑꯣꯏꯕ ꯑꯋꯥꯕ ꯑꯅꯥꯡꯕ ꯃꯁꯤꯒꯤ ꯃꯌꯥꯝ ꯑꯃ ꯍꯧꯖꯤꯛ ꯃꯔꯨꯑꯣꯏꯅ ꯑꯩꯈꯣꯏꯒꯤ ꯍꯧꯖꯤꯛꯇꯤ ꯀꯣꯔꯄꯣꯔꯦꯠ ꯔꯥꯖꯅꯤꯗꯣ ꯀꯣ, ꯑꯗꯨꯒ ꯁ꯭ꯋꯥꯏꯗ ꯆꯪꯁꯤꯜꯂꯛꯏ ꯃꯌꯥꯝꯁꯤꯡꯁꯤꯗ ꯃꯤꯌꯥꯝꯁꯤꯅ ꯊꯦꯡꯅꯔꯤꯕ ꯈꯨꯗꯣꯡꯊꯤꯕ ꯃꯌꯥꯝꯁꯤꯡꯁꯤ ꯂꯥꯛꯄ ꯃꯇꯝꯗ ꯃꯗꯨꯒꯤꯗꯃꯛꯇ ꯆꯞ ꯆꯥꯅ ꯂꯦꯞꯄꯤꯕ ꯄꯥꯔꯇꯤ, ꯀꯝꯃꯨꯅꯤꯁ ꯄꯥꯔꯇꯤꯁꯦ, ꯁꯤ ꯃꯇꯝ ꯈꯔꯒꯤ ꯀꯩꯅꯣꯒꯤ ꯋꯥꯅꯤ, ꯑꯗꯨꯒ ꯄꯪꯀꯨꯏ ꯀꯨꯏꯔꯣꯏ꯫ ꯌꯦꯁ, ꯑꯩꯈꯣꯏꯒꯤ ꯀꯝꯃꯨꯅꯤꯁ ꯄꯥꯔꯇꯤꯒꯤ ꯁꯛꯂꯣꯟꯁꯤꯁꯨ ꯃꯇꯝ ꯃꯇꯝꯒꯤ ꯑꯩꯈꯣꯏꯒꯤ ꯂꯥꯛꯈꯤꯅꯤ ꯍꯥꯏꯕꯅꯤ꯫ ꯍꯧꯖꯤꯛꯃꯛꯀꯤ ꯑꯣꯏꯅꯗꯤ ꯏꯟꯗꯤꯌꯥꯒꯤ ꯑꯣꯏꯅ ꯂꯦꯐ ꯄꯥꯔꯇꯤꯁꯤꯡꯁꯤ ꯈꯔ ꯁꯣꯠꯊꯕꯒꯤ ꯌꯥꯝꯅ ꯈꯨꯗꯣꯡꯊꯤꯅꯤꯡꯉꯥꯏ ꯑꯣꯏꯕ ꯇꯥꯟꯖꯥ ꯑꯃꯗ ꯂꯩꯕꯅ ꯈꯤꯇꯪ ꯋꯥꯔꯤ ꯍꯥꯏꯕꯒꯤ ꯃꯇꯝꯗꯨ ꯌꯧꯔꯀꯥꯟꯗ ꯀꯟꯈꯠꯂꯛꯀꯅꯤ ꯍꯥꯏꯕ ꯋꯥꯐꯝꯁꯨ ꯑꯣꯖꯥ ꯁꯣꯇꯤꯟꯅ ꯊꯝꯕꯤꯔꯤ꯫ ꯑꯗꯨꯕꯨ ꯃꯇꯥꯡꯁꯤꯗ ꯑꯣꯖꯥ, ꯑꯩꯈꯣꯏꯒꯤ ꯑꯣꯖꯥ ꯕꯤꯖꯣꯏꯗ ꯂꯥꯛꯆꯔꯕꯗ, ꯉꯁꯥꯏꯒꯤ ꯗꯣꯃꯤꯅꯦꯠ ꯇꯧꯈꯤꯕ, ꯑꯃ ꯑꯃ ꯇꯧꯈꯤꯕ, ꯃꯣꯔꯦꯜ ꯚꯤꯛꯇꯔꯤ ꯍꯥꯏꯕꯒꯤ ꯀꯣꯡꯒ꯭ꯔꯦꯁꯅ ꯍꯥꯏꯔꯤ, ꯑꯗꯩ ꯀꯩꯅꯣꯅꯁꯨ, ꯑꯩꯈꯣꯏꯒꯤ BJPꯒꯤ ꯑꯣꯏꯅꯁꯨ ꯇꯁꯦꯡꯅ ꯍꯥꯏꯔꯀꯥꯟꯗ ꯌꯥꯝꯅ ꯁ꯭ꯇ꯭ꯔꯒꯜ ꯑꯃꯗ ꯂꯥꯛꯈꯤꯕꯅꯤꯅ ꯃꯁꯤ ꯌꯥꯝꯅ ꯑꯩꯈꯣꯏꯒꯤꯁꯨ ꯌꯥꯝ ꯃꯥꯏ ꯄꯥꯛꯄꯅꯤ ꯍꯥꯏꯕꯒꯤ ꯋꯥꯐꯝꯁꯨ ꯊꯝꯕꯤꯔꯤ꯫ ꯑꯗꯨꯕꯨ ꯃꯄꯨꯡ ꯑꯣꯏꯅ ꯌꯦꯡꯕ ꯃꯇꯝꯗ ꯍꯧꯖꯤꯛꯁꯤ ꯑꯌꯥꯝꯕ ꯁ꯭ꯇꯦꯠꯁꯤꯡꯒꯤ ꯑꯣꯏꯅ ꯑꯩꯈꯣꯏ ꯃꯅꯤꯄꯨꯔꯗꯗꯤ ꯀꯣꯂꯤꯁꯟ ꯒꯚꯔꯟꯃꯦꯟ ꯇꯁꯦꯡꯅ BJPꯅꯁꯨ ꯑꯩꯈꯣꯏ ꯑꯦꯕꯁꯣꯂꯨꯠ ꯃꯦꯖꯣꯔꯤꯇꯤ ꯐꯪꯈꯤꯗꯕ ꯂꯩꯕ, ꯑꯗꯨꯒ ꯀꯣꯂꯤꯁꯟ ꯒꯚꯔꯟꯃꯦꯟ ꯁꯦꯝꯈꯤꯕ ꯂꯩ꯫ ꯑꯗꯨꯕꯨ ꯃꯈꯣꯏꯒꯤ ꯁ꯭ꯇꯦꯠ ꯑꯅꯤꯁꯤꯗꯗꯤ ꯀꯝꯄꯜꯁꯔꯤ BJPꯅ ꯁꯦꯝꯃꯅꯤ ꯍꯥꯏꯕꯁꯤꯗꯤ ꯁꯨꯡꯁꯣꯏ ꯁꯣꯏꯗ꯭ꯔꯦ꯫ ꯇꯧꯕꯇꯕꯨ ꯏꯟꯗꯤꯌꯥꯒꯤ ꯑꯣꯏꯅ ꯌꯦꯡꯕ ꯃꯇꯝꯗ BJPꯁꯤꯅ ꯑꯩꯈꯣꯏꯒꯤ 24 ꯁ꯭ꯇꯦꯠꯁ, 25 ꯁ꯭ꯇꯦꯠꯁ ꯗꯣꯃꯤꯅꯦꯠ ꯇꯧꯁꯜꯂꯛꯄ ꯃꯇꯝꯁꯤꯗ BJPꯁꯤ ꯑꯩꯈꯣꯏꯒꯤ ꯗꯣꯃꯤꯅꯦꯇꯤꯡ ꯄꯥꯔꯇꯤꯅꯤ ꯍꯥꯏꯅ ꯂꯧꯕ ꯌꯥꯕ꯭ꯔꯥ? ꯀꯃꯥꯏꯅ ꯌꯦꯡꯕ ꯌꯥꯏ ꯃꯁꯤꯒꯤ ꯋꯥꯐꯝꯁꯦ? ꯑꯗꯨꯒ ꯑꯃꯅ ꯃꯁꯨꯃꯥꯏꯅ ꯑꯩꯈꯣꯏꯒꯤ ꯗꯦꯃꯣꯀ꯭ꯔꯦꯁꯤꯒꯤ ꯀꯩꯅꯣꯁꯤꯗ ꯄꯥꯔꯇꯤ ꯑꯅꯤꯁꯤꯅ ꯁꯨꯃꯥꯏꯅ ꯁꯨꯝ ꯂꯤꯗꯔꯁꯤꯞꯀꯤ ꯃꯈꯣꯏꯒꯤ ꯄ꯭ꯔꯁꯤꯗꯦꯟ ꯐꯣꯔꯝ ꯑꯣꯐ ꯒꯣꯔꯃꯦꯟ ꯑꯣꯖꯥ ꯗꯦꯕ꯭ꯔꯇꯟ ꯊꯝꯕꯤꯕ ꯑꯗꯨꯃꯥꯏꯅ ꯂꯥꯛꯄ ꯃꯇꯝꯁꯤꯗ ꯍꯥꯏꯖꯔꯤꯕꯁꯤꯅꯤ, ꯑꯩꯈꯣꯏꯒꯤ ꯀꯔꯤ ꯍꯥꯏꯇꯥꯔꯦ, ꯈꯔ ꯍꯦꯟꯅ ꯗꯣꯃꯤꯅꯦꯠ ꯇꯧꯔꯕ ꯄꯥꯔꯇꯤꯅꯤ ꯍꯥꯏꯅ ꯌꯥꯖꯔꯕ꯭ꯔꯥ? ꯀꯔꯝꯍꯥꯏꯅ ꯇꯧꯏ? ꯃꯊꯪꯗ 2019ꯒꯤ ꯂꯣꯛ ꯁꯚꯥ ꯏꯂꯦꯛꯁꯟꯗ ꯀꯔꯝꯕ ꯐꯣꯜ ꯐꯪꯒꯗꯧꯕ ꯃꯥꯜꯂꯤ? ꯀꯔꯤ ꯀꯔꯤ ꯂꯩꯒꯗꯧꯕ ꯃꯥꯜꯂꯤ ꯃꯁꯤ? ꯑꯩ ꯃꯗꯨ ꯈꯨꯝꯖꯗ꯭ꯔꯤꯉꯩꯗ ꯃꯃꯥꯡꯗ ꯑꯩꯈꯣꯏꯒꯤ ꯚꯠꯅꯒꯔꯗ BJPꯒꯤ ꯀꯦꯟꯗꯤꯗꯦꯠ ꯄꯣꯕꯒꯤ ꯃꯇꯥꯡꯁꯤ ꯑꯝꯇꯪ ꯁꯦꯡꯗꯣꯛꯆꯍꯧꯒꯦ꯫ ꯚꯠꯅꯒꯔ ꯎꯟꯖꯥ AC ꯍꯥꯏꯀꯣ, ꯃꯁꯤꯗ ꯑꯩꯈꯣꯏꯒꯤ BJP candidate ꯅꯔꯥꯟꯚꯥꯏ ꯂꯥꯂꯨꯗꯥꯁ ꯄꯇꯦꯜ, ꯃꯥꯁꯦ 19,000 ꯚꯣꯠꯇ ꯄꯣꯏ꯫ ꯑꯗ ꯃꯥꯅ ꯏꯂꯦꯛꯁꯟ ꯍꯦꯛ ꯊꯦꯡꯅꯔꯛꯄꯗꯒꯤ ꯃꯅꯝ ꯂꯩꯕꯥꯛ ꯇꯥꯗ꯭ꯔꯤꯕ ꯑꯩꯈꯣꯏꯒꯤ ꯑꯍꯟꯅꯤ꯫ ꯁꯥꯎꯟ ꯌꯥꯔꯤꯕ꯭ꯔꯥ? ꯌꯥꯏ꯫ ꯃꯥꯁꯦ ꯃꯅꯝ ꯂꯩꯕꯥꯛ ꯇꯥꯗ꯭ꯔꯤꯕꯅꯤ ꯍꯥꯏꯇꯥꯔꯦ꯫ ꯑꯗ ꯍꯟꯗꯛ ꯄꯣꯔꯤꯁꯤꯒꯤ ꯌꯥꯝ ꯆꯥꯎꯕ ꯐꯦꯛꯇꯔꯁꯦ ꯃꯥꯁꯦ ꯆꯍꯤ 74 ꯁꯨꯔꯦꯕ꯫ ꯉꯁꯥꯏꯒꯤ ꯍꯤꯃꯥꯆꯜ ꯄ꯭ꯔꯗꯦꯁꯀꯤ ꯍꯥꯟꯅꯒꯤ ꯆꯤꯐ ꯃꯤꯅꯤꯁꯇꯔ ꯄꯣꯕ ꯀꯥꯟꯗ ꯑꯩꯈꯣꯏꯒꯤ ꯀꯪꯒ꯭ꯔꯦꯁꯀꯤ ꯑꯣꯅꯔꯦꯕꯜ ꯁ꯭ꯄꯣꯛꯁ ꯄꯥꯔꯁꯟꯅꯁꯨ ꯍꯥꯏꯕꯤꯈꯤ, ꯑꯦꯖ ꯐꯦꯛꯇꯔꯁꯤ ꯚꯣꯇꯔꯁꯤꯡꯒꯤ ꯃꯃꯤꯠꯇ ꯑꯩꯈꯣꯏꯒꯤ ꯃꯣꯏ ꯋꯥꯈꯜꯗ ꯔꯣꯜ ꯑꯃ ꯁꯥꯟꯅꯩꯕ꯫ ꯑꯗꯨꯒ ꯒꯨꯖꯔꯥꯠꯇ BJPꯒꯤꯗꯤ 75 ꯌꯔꯁ ꯑꯣꯏꯔꯗꯤ ꯑꯣꯐꯤꯁ ꯄꯥꯏꯅꯔꯣꯏꯅ ꯑꯅꯟꯗꯤꯚꯥꯏ ꯄꯇꯦꯜ ꯔꯤꯖꯥꯏꯟ ꯇꯧꯈꯤꯗꯅ꯫ ꯁꯤꯁꯨ ꯑꯆꯧꯕ ꯐꯦꯛꯇꯔ ꯑꯃꯅꯤ꯫ ꯑꯗꯨꯒ ꯍꯧꯖꯤꯛ KKꯅ ꯍꯪꯕꯤꯔꯤꯕ ꯑꯩꯈꯣꯏ BJPꯁꯦ ꯏꯟꯗꯤꯌꯥꯗ ꯗꯣꯃꯤꯅꯦꯟ ꯄꯥꯔꯇꯤ ꯑꯃ ꯑꯣꯏꯔꯕ꯭ꯔꯥ ꯍꯥꯏꯗꯨꯗꯤ ꯑꯩꯅ ꯈꯨꯝꯗ꯭ꯔꯁꯨ ꯐꯦꯛꯁ ꯑꯦꯟ ꯐꯤꯒꯔ ꯃꯌꯥꯝꯁꯤꯅ ꯑꯣꯏꯔꯕꯅꯤ꯫ ꯑꯗꯨꯒ ꯍꯧꯖꯤꯛ ꯂꯦꯝꯍꯧꯔꯤꯁꯦ ꯀꯪꯒ꯭ꯔꯦꯁꯅ ꯄꯥꯜꯂꯤꯁꯦ ꯄꯟꯖꯥꯕ, ꯀꯔꯅꯥꯇꯀꯥ ꯁ꯭ꯇꯦꯠ ꯑꯆꯧꯕꯗ, ꯑꯗꯨꯒ ꯃꯦꯘꯥꯂꯌꯥ, ꯃꯤꯖꯣꯔꯥꯝ ꯁ꯭ꯇꯦꯠ ꯃꯔꯤꯗ ꯉꯥꯏꯁꯤꯜꯂꯕꯅꯦꯕ꯫ ꯑꯗꯨꯒ 2019ꯒꯤ ꯂꯣꯛ ꯁꯚꯥ ꯏꯂꯦꯛꯁꯟꯁꯤꯗ ꯑꯩꯈꯣꯏ BJPꯅ ꯌꯥꯝ ꯆꯥꯎꯅ ꯑꯁꯥ ꯇꯧꯏ, ꯄꯥꯔꯂꯤꯌꯥꯃꯦꯟꯠꯇ ꯑꯩꯈꯣꯏ 2/3 ꯃꯦꯖꯣꯔꯤꯇꯤ ꯐꯪꯅꯕ ꯍꯥꯏꯅ꯫ ꯑꯗꯨꯒ BJPꯁꯤꯅ ꯑꯩꯈꯣꯏ ꯆꯦꯁ ꯊꯝꯄꯤꯡ ꯍꯥꯏꯇꯥꯔꯦ, ꯑꯩꯈꯣꯏꯅ ꯏꯟꯗꯤꯌꯥ ꯄꯥꯏꯗꯣꯔꯦ ꯀꯥꯏꯅ ꯀꯣꯏꯔꯥꯎ ꯂꯥꯎꯔꯗꯤ ꯑꯩꯅ ꯍꯥꯏꯖꯗ꯭ꯔꯁꯨ ꯑꯩꯈꯣꯏꯒꯤ ꯏꯟꯗꯤꯄꯦꯟꯗꯦꯟ ꯃꯦꯗꯤꯌꯥ ꯀꯔꯤ ꯀꯔꯥ ꯃꯌꯥꯝꯁꯤꯅ ꯑꯗꯨꯝ ꯍꯥꯏꯗꯅ ꯂꯩꯔꯕ ꯄꯣꯠꯅꯦ ꯁꯤ꯫ ꯌꯦꯁ, ꯌꯥꯝꯅ ꯑꯩꯈꯣꯏꯒꯤ ꯊꯥꯖꯕ ꯌꯥꯕ, ꯌꯥꯝꯅ ꯋꯥꯈꯜ ꯑꯁꯥ ꯂꯩꯅ BJPꯒꯤ ꯀꯩꯅꯣꯁꯤ ꯃꯩ ꯕ꯭ꯔꯪ ꯕ꯭ꯔꯪ ꯆꯥꯛꯏ ꯍꯥꯏꯕꯒꯤ ꯋꯥꯐꯝ ꯑꯩ ꯑꯝꯇꯪ ꯍꯥꯏꯖꯍꯧꯒꯦ꯫ ꯉꯁꯥꯏꯒꯤ ꯑꯩꯈꯣꯏꯒꯤ ꯁꯣꯅꯤ ꯀꯨꯃꯥꯔ ꯁꯥꯍꯦꯕꯅ ꯍꯥꯏꯕꯤꯈꯤꯕ ꯀꯝꯄꯦꯔꯤꯖꯟꯗ ꯑꯩꯅ ꯈꯤꯇꯪ ꯆꯨꯝꯊꯣꯛꯆꯒꯦ ꯇꯧꯕ ꯑꯃꯅ, ꯑꯩꯈꯣꯏꯒꯤ ꯚꯣꯠ ꯁꯤꯌꯔꯁꯦ BJPꯁꯨ ꯀꯪꯒ꯭ꯔꯦꯁꯁꯨ ꯒꯨꯖꯔꯥꯠ ꯍꯟꯗꯛꯀꯤ ꯃꯇꯥꯡꯗ ꯃꯥꯔꯖꯤꯅꯦꯜꯂꯤ ꯍꯦꯟꯒꯠꯂꯛꯑꯦꯕ, ꯀꯝꯄꯦꯌꯔ ꯇꯨ 2012ꯀꯤ ꯑꯦꯁꯦꯝꯕ꯭ꯂꯤ ꯏꯂꯦꯛꯁꯟꯗ꯫ ꯀꯅꯥꯒꯨꯝꯕ ꯈꯔꯅ ꯑꯩꯈꯣꯏ 2014ꯒꯤ ꯂꯣꯛ ꯁꯚꯥ ꯏꯂꯦꯛꯁꯟꯗ ꯀꯝꯄꯦꯌꯔ ꯇꯧꯔꯒ ꯃꯇꯝꯗꯨꯗ BJPꯁꯦ 60% ꯐꯪꯈꯤ ꯚꯣꯠ ꯁꯤꯌꯔꯁꯦ, ꯍꯧꯖꯤꯛ 49ꯗ ꯍꯟꯊꯔꯛꯑꯦꯅ ꯍꯥꯏꯕ ꯌꯥꯎꯋꯦꯕ꯫ ꯃꯁꯤꯒꯤ ꯀꯝꯄꯦꯔꯤꯖꯟꯁꯦ ꯆꯨꯝꯗꯦ꯫ ꯃꯔꯝꯗꯤ ꯀꯔꯤꯒꯤꯅꯣꯗ ꯑꯦꯁꯦꯝꯕ꯭ꯂꯤ ꯏꯂꯦꯛꯁꯟꯒꯤ ꯄꯦꯇꯔꯟꯒ ꯂꯣꯛ ꯁꯚꯥꯒ ꯌꯥꯝ ꯁꯥꯊꯤꯅ ꯈꯦꯠꯅꯩꯌꯦꯕ꯫ ꯃꯃꯥꯡꯒꯤ 2014 ꯂꯣꯛ ꯁꯚꯥ ꯏꯂꯦꯛꯁꯟꯗ ꯗꯤꯜꯂꯤꯗ ꯁꯤꯠ ꯇꯔꯦꯠ ꯂꯩꯕ ꯃꯇꯝꯗ ꯑꯩ ꯇꯔꯦꯠ BJPꯅ ꯀꯥꯈꯤꯕ꯭ꯔꯥ ꯑꯩꯅ ꯈꯜꯂꯤꯀꯣ, ꯇꯔꯨꯛꯂꯥ, ꯑꯦꯅꯤꯋꯦ, ꯅꯤꯌꯔ 100% ꯀꯥꯏꯕ꯫ Immediately after that assembly election ꯇꯧꯀꯥꯟꯗ ꯑꯥꯝ ꯑꯥꯗꯃꯤ ꯄꯥꯔꯇꯤꯅ ꯑꯃꯨꯛ ꯇꯛꯀꯠꯇꯅ ꯑꯃꯨꯛ ꯀꯥꯈꯤꯑꯕ꯫ ꯑꯗꯨꯅ ꯏꯟꯗꯤꯌꯥꯒꯤ ꯑꯣꯏꯅ ꯃꯅꯤꯄꯨꯔꯗꯁꯨ ꯑꯗꯨ ꯉꯥꯏꯔꯦ, ꯂꯣꯛ ꯁꯚꯥ ꯏꯂꯦꯛꯁꯟꯒꯤ ꯄꯦꯇꯔꯟꯒ ꯃꯣꯏꯅ ꯀꯔꯝꯕ MP ꯊꯥꯁꯤꯒꯦ? ꯊꯝꯖꯔꯤꯗꯤ ꯈ꯭ꯋꯥꯏꯗꯒꯤ ꯅꯛꯄ ꯀꯩꯅꯣꯅꯤ, ꯑꯩꯅ ꯍꯥꯏꯖꯔꯤꯅ ꯁꯣꯗꯤꯟ ꯁꯥꯍꯦꯕꯀꯤꯗ ꯂꯥꯜꯂꯦ ꯍꯥꯏꯕ ꯅꯠꯆꯗꯦꯀꯣ, ꯀꯝꯄꯦꯔꯤꯖꯟꯗꯣ꯫ ꯑꯗꯒꯤ 2017ꯒꯤ ꯁꯤ ꯅꯠꯇꯕ, 2007ꯒꯤ ꯑꯩꯈꯣꯏꯒꯤ ꯑꯦꯁꯦꯝꯕ꯭ꯂꯤ ꯏꯂꯦꯛꯁꯟꯗ BJPꯁꯦ 49.12 ꯑꯗꯨꯝ ꯐꯪꯈꯤꯑꯕ꯫ ꯑꯗꯨꯒꯗꯤ ꯍꯧꯖꯤꯛ ꯑꯗꯨꯒ ꯌꯦꯡꯅꯔꯒꯗꯤ ꯀꯟꯁꯇꯦꯟ ꯇꯥꯔꯦ꯫ 2012ꯇꯒꯤ ꯌꯦꯡꯉꯒꯅ ꯍꯥꯏꯒꯠꯂꯛꯏ꯫ 2007ꯁꯤꯗ ꯀꯪꯒ꯭ꯔꯦꯁꯁꯨ 39.63 ꯐꯪꯈꯤꯑꯕ꯫ ꯑꯗꯨꯒ ꯑꯃꯨꯛ ꯀꯝꯄꯦꯌꯔ ꯇꯧꯔꯗꯤ ꯀꯪꯒ꯭ꯔꯦꯁꯁꯦ ꯃꯥꯔꯖꯤꯅꯦꯜꯂꯤ 0.6 ꯍꯥꯏꯗꯔꯦ꯫ ꯑꯗꯨꯒ ꯃꯁꯤꯒꯤ ꯐꯤꯒꯔꯁꯤꯅ ꯁꯨꯝ ꯃꯌꯥꯝꯒꯤ ꯅꯩꯅ ꯈꯣꯠꯅꯕꯒꯤ ꯋꯥꯅꯤ꯫ ꯑꯗꯨꯒ ꯂꯣꯛ ꯁꯚꯥꯒꯤ ꯏꯂꯦꯛꯁꯟꯒ ꯑꯦꯁꯦꯝꯕ꯭ꯂꯤꯒ ꯇꯧꯀꯥꯟꯗꯗꯤ ꯈꯤꯇꯪ ꯑꯩꯈꯣꯏꯗ ꯑꯔꯥꯟꯕ ꯄꯤꯛꯆꯔ ꯑꯃ ꯄꯤꯌꯦꯕ꯫ ꯑꯩꯈꯣꯏꯗꯤ ꯑꯩ ꯍꯥꯏꯖꯔꯤꯗ ꯁꯣꯅꯤ ꯀꯨꯃꯥꯔ ꯁꯥꯍꯦꯕ ꯂꯥꯜꯂꯦ ꯍꯥꯏꯕꯒꯤ ꯅꯠꯇꯦꯀꯣ, ꯄꯦꯄꯔ ꯈꯔꯗꯁꯨ ꯃꯁꯤ ꯌꯥꯝ ꯀꯟꯅ ꯀꯝꯄꯦꯌꯔ ꯇꯧꯋꯦꯕ꯫ ꯇꯣꯉꯥꯟ ꯇꯣꯉꯥꯟꯕ ꯃꯥꯏ ꯗꯥꯇꯥꯗꯨꯗꯤ ꯑꯩꯈꯣꯏꯒꯤ ꯐ꯭ꯂꯦꯛꯁꯤꯕꯜ ꯍꯥꯏꯇꯥꯔꯦ, BJPꯁꯦ ꯍꯥꯏꯗꯔꯛꯑꯦ, BJPꯁꯦ ꯍꯥꯏꯗꯔꯛꯑꯦ ꯑꯗꯣ ꯑꯩꯈꯣꯏꯒꯤ ꯎꯠꯅꯕ ꯍꯣꯠꯅꯕꯒꯤ ꯀꯩꯅꯣꯁꯨ ꯃꯥꯏ ꯃꯥꯒꯤ ꯀꯩꯅꯣ ꯑꯣꯄꯤꯅꯤꯌꯟꯅꯦꯕ꯫ ꯍꯧꯖꯤꯛꯀꯤ ꯊꯝꯕꯤꯔꯤꯗꯨꯅꯤ, ꯑꯩꯈꯣꯏꯒꯤ ꯇꯣꯉꯥꯟ ꯗꯥꯇꯥꯗꯨꯗꯤ 2014ꯗ ꯂꯧꯕ, 2007ꯗ ꯂꯧꯕ, 12 ꯂꯧꯕ, ꯈꯔꯒꯗꯤ ꯗꯤꯐ꯭ꯔꯦꯟꯁ ꯈꯔꯒꯗꯤ ꯂꯩꯐꯝ ꯊꯣꯛꯏ, ꯂꯩꯁꯨ ꯂꯩꯒꯅꯤ꯫ ꯑꯗꯨꯕꯨ ꯃꯄꯨꯡ ꯑꯣꯏꯅ ꯌꯦꯡꯕ ꯃꯇꯝꯗꯗꯤ ꯂꯣꯛ ꯁꯚꯥꯒꯤ ꯄꯦꯇꯔꯟꯒꯅꯦ ꯑꯩꯈꯣꯏ ꯑꯦꯁꯦꯝꯕ꯭ꯂꯤ ꯏꯂꯦꯛꯁꯟꯒꯤ ꯄꯦꯇꯔꯟꯒꯁꯦ ꯑꯅꯤꯁꯦ ꯐꯥꯛ ꯌꯥꯝ ꯂꯩꯌꯦꯕ꯫ ꯑꯩꯈꯣꯏꯒꯤ ꯀꯅꯥꯒꯨꯝꯕꯅ ꯑꯩꯈꯣꯏꯒꯤ MPꯗꯤ ꯁꯤ ꯊꯥꯅꯤꯡꯉꯦ ꯍꯥꯏꯔꯒ ꯑꯩꯈꯣꯏ ꯁꯤꯗꯅ ꯁꯤ ꯁꯔꯀꯥꯔ ꯄꯥꯝꯃꯦꯅ ꯚꯣꯇꯤꯡ ꯇꯧꯅꯕꯁꯦ ꯁ꯭ꯇꯦꯠ ꯑꯇꯩꯗꯁꯨ ꯌꯥꯝ ꯇꯧꯋꯦ ꯃꯁꯤ꯫ ꯑꯅꯤꯁꯤ ꯀꯝꯄꯦꯌꯔ ꯇꯧꯕꯗ ꯈꯤꯇꯪ ꯆꯨꯝꯃꯣꯏꯗ꯭ꯔꯅ ꯈꯟꯕ꯫ ꯌꯦꯁ, ꯑꯗꯨꯒꯤ ꯑꯩꯈꯣꯏꯒꯤ ꯚꯣꯇꯤꯡ ꯁꯤꯌꯔꯗꯨꯅ ꯈꯤꯇꯪ ꯑꯩꯈꯣꯏꯒꯤ ꯀꯟꯀ꯭ꯔꯤꯠ ꯑꯣꯏꯔꯦ ꯍꯥꯏꯇꯥꯔꯦ꯫ 2012-14ꯗ ꯍꯣꯠꯄꯅꯤꯅ ꯑꯩꯈꯣꯏꯅ ꯍꯣꯠꯄꯗꯁꯨ, ꯑꯩꯈꯣꯏꯅ ꯄꯥꯖꯕ, ꯑꯩꯈꯣꯏꯅ ꯊꯦꯡꯅꯖꯕꯗꯁꯨ ꯇꯣꯉꯥꯟ ꯇꯣꯉꯥꯟꯕ ꯗꯥꯇꯥ ꯄꯤꯕꯅꯤꯅ ꯑꯩꯈꯣꯏꯅ ꯃꯗꯨꯒꯤ ꯑꯦꯀꯨꯔꯦꯠ ꯑꯣꯏꯕꯗꯤ ꯐꯤꯒꯔꯗꯤ ꯑꯩꯈꯣꯏ ꯍꯥꯏꯕ ꯉꯝꯖꯗ꯭ꯔꯦ꯫ ꯇꯧꯕꯇꯕꯨ ꯑꯩꯈꯣꯏꯅ ꯖꯁ ꯑꯩꯈꯣꯏꯒꯤ ꯀꯣꯡꯒ꯭ꯔꯦꯁꯀꯤ ꯑꯣꯖꯥ ꯗꯦꯕꯕ꯭ꯔꯇꯗ ꯂꯥꯛꯆꯔꯕꯗ ꯁꯦꯝ ꯀꯩꯅꯣꯗꯨꯅꯤ, ꯀꯟꯗꯤꯁꯟꯗꯨꯅꯤ ꯑꯣꯖꯥ ꯕꯤꯖꯣꯏꯒꯤꯗꯤ ꯍꯥꯏꯔꯤ, ꯂꯥꯛꯏꯕ ꯇ꯭ꯔꯦꯟꯁꯤꯅ BJPꯒꯤ 6 ꯀꯟꯖꯤꯀ꯭ꯌꯨꯇꯤꯚ ꯌꯔꯁ ꯒꯨꯖꯔꯥꯠꯇ ꯊꯦꯡꯒꯥꯏꯅꯔꯛꯏ, ꯑꯗꯨꯒ ꯍꯤꯃꯥꯆꯜ ꯄ꯭ꯔꯗꯦꯁ ꯄꯥꯏꯁꯟꯕ ꯉꯝꯃꯤ, ꯑꯗꯨꯒ ꯏꯟꯗꯤꯌꯥꯒꯤ ꯁ꯭ꯇꯦꯠ 25ꯁꯤ ꯄꯥꯏꯁꯟꯕ ꯉꯝꯃꯤ꯫ They will be, ꯃꯈꯣꯏꯅ ꯗꯣꯃꯤꯅꯦꯠ ꯇꯧꯁꯜꯂꯛꯏ ꯍꯥꯏꯕꯁꯤ ꯑꯩꯈꯣꯏꯅ ꯆꯤꯟꯅ ꯍꯥꯏꯗ꯭ꯔꯁꯨ ꯃꯊꯪ ꯃꯊꯪ ꯂꯥꯛꯄꯒꯤ ꯋꯥꯐꯝꯗꯨꯅꯤ ꯍꯥꯏꯔꯤ꯫ ꯑꯗꯨꯕꯨ ꯀꯣꯡꯒ꯭ꯔꯦꯁꯀꯤ ꯑꯁꯥꯁꯨ ꯂꯩꯔꯤ꯫ ꯍꯧꯖꯤꯛ ꯉꯔꯥꯡ ꯅꯍꯥꯟ ꯑꯩꯈꯣꯏꯒꯤ ꯔꯥꯍꯨꯜ ꯒꯥꯟꯙꯤꯒꯤ ꯂꯤꯗꯔꯁꯤꯞꯀꯤ ꯃꯈꯥꯗ ꯌꯥꯝꯅ ꯃꯥꯏ ꯄꯥꯛꯄ ꯃꯑꯣꯡꯗ ꯃꯣꯔꯦꯜ ꯚꯤꯛꯇꯔꯤꯁꯤ ꯌꯥꯝ ꯐꯪꯉꯤ ꯍꯥꯏꯕꯒꯤ ꯋꯥꯐꯝꯗꯨꯃꯁꯨ ꯂꯩ꯫ ꯑꯗꯨꯕꯨ ꯃꯁꯤ ꯑꯣꯜ ꯏꯟꯗꯤꯌꯥꯒꯤ ꯑꯣꯏꯅ ꯌꯦꯡꯕ ꯃꯇꯝꯗ, under the leadership of Rahul Gandhi, ꯀꯔꯤ ꯀꯔꯤ ꯑꯁꯥ ꯇꯧꯕꯤ ꯃꯁꯤꯒꯤ? ꯑꯦꯛꯆꯨꯋꯦꯂꯤ ꯑꯩꯈꯣꯏꯅ ꯃꯣꯔꯦꯜ ꯚꯤꯛꯇꯔꯤꯅꯤ ꯍꯥꯏꯔꯤꯁꯦ, ꯑꯩꯈꯣꯏꯒꯤ ꯇ꯭ꯔꯥꯟꯁꯐꯣꯔꯃꯦꯁꯟ ꯍꯥꯏꯇꯥꯔꯦ꯫ ꯌꯦꯁ꯫ 14ꯗ ꯃꯥꯏꯊꯤꯕ ꯀꯥꯟꯗ ꯑꯩꯈꯣꯏꯅ ꯂꯩꯔꯤꯕ ꯃꯥꯒꯤ ꯁ꯭ꯇꯦꯇꯤꯁꯇꯤꯛꯁꯇꯀꯣ, ꯁꯤꯠꯇ ꯅꯠꯇꯕ, ꯁꯤꯌꯥꯔ ꯑꯣꯐ ꯚꯣꯠꯇ, ꯁꯤꯠꯇꯤ ꯃꯌꯥꯝ ꯂꯣꯏ ꯈꯪꯕꯤꯔꯦ꯫ ꯁꯤꯌꯥꯔ ꯑꯣꯐ ꯚꯣꯠꯇ BJPꯅ 31% ꯐꯪꯉꯦ, ꯇꯣꯇꯦꯜ ꯁꯤꯌꯥꯔ ꯑꯣꯐ ꯚꯣꯠꯇ꯫ ꯑꯗꯨꯒ ꯏꯟꯗꯤꯌꯥꯟ ꯅꯦꯁꯅꯦꯜ ꯀꯣꯡꯒ꯭ꯔꯦꯁ ꯄꯥꯔꯇꯤꯅ 19.3% ꯐꯪꯉꯦ꯫ ꯑꯗꯔꯁ ꯍꯥꯏꯕꯁꯤꯗ ꯑꯇꯩ ꯑꯇꯩ ꯄꯥꯔꯇꯤ ꯂꯩꯒ, others, local party, regional party, ꯃꯌꯥꯝ 25.7% ꯐꯪꯉꯦ꯫ ꯌꯥꯝ ꯆꯥꯎꯋꯦ꯫ ꯀꯣꯡꯒ꯭ꯔꯦꯁꯅ 19.3 ꯐꯪꯀꯥꯟꯗ ꯑꯗꯔꯁꯇ 25.7% ꯐꯪꯉꯦ꯫ ꯃꯁꯤꯒꯤ 25.7ꯁꯤꯗꯒꯤ ꯒꯨꯖꯔꯥꯠꯀꯤ ꯑꯦꯁꯦꯝꯕ꯭ꯂꯤ ꯏꯂꯦꯛꯁꯟꯗ ꯀꯣꯡꯒ꯭ꯔꯦꯁꯇ ꯈꯔ ꯍꯜꯂꯛꯑꯦ꯫ ꯇ꯭ꯔꯦꯟ ꯑꯃ ꯁꯦꯠ ꯇꯧꯔꯤꯁꯦ꯫ ꯁꯦꯝ ꯊꯤꯡ, ꯍꯤꯃꯥꯆꯜ ꯄ꯭ꯔꯗꯦꯁꯇꯁꯨ ꯑꯗꯔꯁꯁꯦ CPIMꯅ ꯐꯪꯉꯤꯕ ꯚꯣꯠ ꯀꯦꯟꯗꯤꯗꯦꯠ ꯑꯃꯁꯤ ꯅꯠꯇꯅ ꯑꯇꯩꯁꯤꯁꯨ ꯂꯣꯏꯅ ꯔꯤꯇꯔꯟ ꯇꯧꯔꯛꯑꯦ꯫ ꯅꯣꯔꯃꯦꯜ, ꯍꯥꯏꯗꯤ ꯍꯧꯖꯤꯛ ꯄꯣꯂꯔꯥꯏꯁ ꯇꯧꯔꯤꯕ ꯄꯥꯔꯇꯤ ꯑꯅꯤꯁꯤ, ꯏꯟꯗꯤꯌꯥꯟ ꯅꯦꯁꯅꯦꯜ ꯀꯣꯡꯒ꯭ꯔꯦꯁ ꯄꯥꯔꯇꯤ ꯑꯃꯁꯨꯡ BJPꯗ ꯑꯗꯨꯝ ꯍꯜꯂꯛꯑꯦꯕ꯫ ꯁꯤꯒꯤ ꯇ꯭ꯔꯦꯟꯁꯦ ꯂꯥꯛꯑꯀꯥꯟꯗꯗꯤ, ꯍꯜꯂꯛꯄ ꯀꯥꯟꯗ ꯂꯥꯔꯖꯔ ꯁꯤꯌꯥꯔꯁꯦ ꯀꯣꯡꯒ꯭ꯔꯦꯁꯇ ꯂꯥꯛꯑꯦ꯫ ꯑꯗꯨꯒꯤ ꯇ꯭ꯔꯦꯟꯁꯦ ꯅꯝꯕꯔ 1ꯅꯦꯕ ꯑꯩꯈꯣꯏꯅ ꯑꯣꯕꯖꯥꯔꯕ ꯇꯧꯔꯤꯁꯦ꯫ ꯑꯗꯨ ꯑꯣꯏꯇꯥꯔꯗꯤ ꯑꯅꯧꯕ ꯐꯦꯁ, ꯍꯜꯂꯛꯏꯕꯁꯤꯡꯁꯤꯗꯩꯁꯨ ꯃꯤ ꯑꯅꯧꯕ ꯄꯥꯔꯇꯤꯁꯤꯗ ꯑꯦꯕꯖꯣꯔꯕ ꯇꯧꯕ, ꯑꯗꯨꯒ ꯑꯅꯧ ꯑꯅꯧꯕ ꯐꯦꯁ ꯄꯨꯊꯣꯛꯄ, ꯏꯟꯇꯔꯦꯁꯇꯤꯡ ꯄꯥꯔꯁꯟꯁꯤꯡ ꯄꯨꯊꯣꯔꯛꯄ, ꯃꯌꯥꯝꯅ ꯌꯥꯕ ꯃꯤ ꯍꯥꯄꯛꯄ ꯇꯥꯕꯅꯦ ꯍꯥꯏꯔꯤꯕ꯫ ꯑꯩꯈꯣꯏ ꯍꯥꯟꯅꯒꯤ 44 ꯐꯪꯉꯤꯁꯦ ꯑꯗꯥꯏꯗꯅꯦ꯫ ꯑꯩꯈꯣꯏꯁꯦ ꯔꯁꯇꯤꯛ ꯑꯣꯏꯔꯨꯕ ꯄꯦꯔꯤꯌꯗ ꯈꯔ ꯂꯩꯔꯝꯕ ꯇꯥꯏꯌꯦꯕ꯫ ꯑꯗꯨ ꯌꯥꯖꯔꯦ ꯂꯣꯏꯅ ꯄꯥꯔꯇꯤꯅ꯫ ꯀꯟꯁꯤꯗ ꯇꯨ ꯗꯤꯐꯤꯠ꯫ ꯑꯩꯈꯣꯏ ꯃꯥꯏꯊꯤꯔꯕꯅꯦ, ꯃꯥꯏꯊꯤꯕꯁꯤ ꯌꯥꯔꯒꯅꯦꯕ ꯑꯃꯨꯛ ꯍꯧꯒꯠꯂꯛꯀꯗꯣꯏꯁꯦ꯫ ꯑꯗꯨꯅ ꯍꯧꯖꯤꯛ ꯑꯩꯈꯣꯏꯁꯦ ꯑꯣꯄꯟꯅꯦꯕ, ꯍꯥꯎꯁꯁꯦ ꯑꯣꯄꯟꯅꯦꯕ, ꯀꯣꯡꯒ꯭ꯔꯦꯁꯀꯤ ꯊꯣꯡꯁꯦ ꯈꯪꯍꯥꯡ ꯍꯥꯡꯗꯣꯛꯈ꯭ꯔꯕꯅꯦꯕ꯫ ꯔꯤꯐꯣꯔꯝ ꯇꯧꯔꯛꯀꯗꯣꯏꯅꯤ, ꯏꯅꯣꯚꯦꯠ ꯇꯧꯗꯣꯏꯅꯦꯕ꯫ ꯑꯗꯨꯅ ꯑꯗꯨꯒꯤ ꯃꯦꯟꯇꯦꯜ ꯄ꯭ꯔꯤꯄꯦꯌꯔꯅꯦꯁꯁꯦ ꯑꯩꯈꯣꯏ ꯄꯣꯂꯤꯇꯤꯀꯦꯜ ꯁ꯭ꯇ꯭ꯔꯦꯇꯦꯖꯤꯁꯤ ꯃꯥꯏ ꯄꯥꯛꯑꯦ ꯍꯥꯏꯗꯅ ꯃꯣꯔꯦꯜ ꯚꯤꯛꯇ꯭ꯔꯤꯅꯤ ꯍꯥꯏꯔꯤꯁꯦ ꯑꯗꯨꯅꯦꯕ꯫ ꯀꯟꯁꯤꯗ ꯇꯧꯕ, ꯗꯤꯐꯤꯠ ꯀꯟꯁꯤꯗ ꯇꯧꯕ ꯑꯃ, ꯑꯗꯨꯒ ꯏꯅꯣꯚꯦꯠ ꯇꯧꯔꯛꯄ, ꯑꯩꯈꯣꯏ ꯆꯦꯟꯖ ꯇꯧꯔꯤꯕꯁꯦ, ꯃꯁꯤ ꯁꯛꯁꯦꯁ ꯑꯣꯏ ꯍꯥꯏꯗꯅ ꯑꯩꯈꯣꯏꯅ ꯂꯧꯖꯔꯒꯅꯤ꯫ ꯑꯗꯨꯒ ꯃꯁꯤ ꯑꯦꯛꯁꯦꯞꯁꯨ ꯇꯧꯔꯦꯕ ꯒꯨꯖꯔꯥꯠꯇ꯫ ꯌꯦꯁ꯫ ꯑꯗꯨꯒ ꯒꯨꯖꯔꯥꯠꯇ ꯑꯩꯈꯣꯏꯅ ꯑꯍꯨꯝ ꯁ꯭ꯇ꯭ꯔꯦꯇꯦꯖꯤꯗ ꯌꯥꯝ ꯃꯥꯏ ꯄꯥꯛꯄ ꯑꯃꯁꯦ, ꯄꯔꯃꯥꯅꯦꯟꯠ ꯑꯦꯖ ꯐꯦꯛꯇꯔꯗ ꯌꯥꯝ ꯅꯍꯥ ꯑꯣꯏꯕ ꯂꯤꯗꯔ ꯑꯍꯨꯝ ꯍꯥꯏꯇꯥꯔꯦ꯫ ꯍꯥꯔꯗꯤꯛ ꯄꯇꯦꯜꯅꯦ, ꯌꯦꯁ꯫ ꯑꯗꯒꯤ ꯀꯩꯅꯣꯅꯦ, ꯃꯣꯏ ꯀꯩꯅꯣꯅꯦ, ꯖꯤꯒꯅꯤꯁꯅꯦ ꯀꯣ, ꯑꯗꯒꯤ ꯑꯜꯄꯦꯁꯅꯦ, ꯑꯍꯨꯝꯁꯦ, they have become a permanent ally for some time. ꯃꯣꯏ ꯑꯍꯨꯝꯁꯤꯒꯤ ꯑꯦꯅꯔꯖꯤ, ꯑꯗꯩ ꯃꯣꯏ ꯑꯍꯨꯝꯁꯤꯒꯤ ꯕꯦꯀꯤꯡꯗ ꯂꯩꯕ ꯃꯥꯏ ꯃꯥꯒꯤ ꯚꯣꯠ ꯕꯦꯡꯛ ꯃꯌꯥꯝꯗꯣ ꯄꯥꯔꯀꯥꯟꯗꯗꯤ, they will be permanent, ꯀꯩꯅꯣꯁꯤ, BJPꯒꯤꯗꯤ ꯄꯥꯔꯃꯥꯅꯦꯟꯠ ꯀꯩꯅꯣꯅꯦꯕ, ꯃꯈꯣꯏꯒꯤ ꯄ꯭ꯔꯣꯕ꯭ꯂꯦꯝꯅꯤ ꯍꯥꯏꯇꯥꯔꯦꯀꯣ, ꯌꯦꯁ꯫ ꯐꯦꯁ ꯇꯧꯕꯗ ꯃꯣꯏꯒꯤ ꯄꯥꯔꯃꯥꯅꯦꯟꯠ ꯀꯩꯅꯣꯃ, ꯑꯩꯈꯣꯏꯒꯤ ꯀꯔꯤ ꯍꯥꯏꯇꯥꯔꯦ, ꯀꯟꯇꯦꯁꯇꯦꯟ ꯍꯥꯏꯒꯨꯝꯕ ꯍꯥꯏꯇꯥꯔꯦꯅꯦꯀꯣ, ꯄꯥꯔꯃꯥꯅꯦꯟꯠ ꯀꯩꯅꯣꯃ ꯌꯦꯛꯅꯕ ꯑꯃ ꯊꯝꯕꯒꯨꯝꯅꯦꯕ꯫ ꯑꯗꯨꯅ ꯃꯗꯨꯒꯤ ꯍꯣꯝ ꯒ꯭ꯔꯥꯎꯟꯁꯦ ꯁꯦꯛ ꯇꯧꯕ ꯍꯧꯔꯕꯅꯤꯅ, ꯑꯗꯨꯅꯤ ꯀꯩꯅꯣ, ꯅꯔꯦꯟꯗ꯭ꯔ ꯃꯣꯗꯤ, ꯑꯣꯅꯔꯦꯕꯜ ꯄ꯭ꯔꯥꯏꯝ ꯃꯤꯅꯤꯁꯇꯔꯅ ꯍꯦꯛ ꯅꯣꯡꯉꯥꯜꯂꯒ ꯅꯣꯔꯠ ꯏꯁ ꯑꯃꯨꯛ ꯀꯩꯅꯣ ꯇꯧꯔꯤ, ꯑꯦꯇꯦꯛ ꯇꯧꯔꯛꯏꯁꯦ꯫ ꯃꯥꯗꯤ ꯋꯥꯔꯒꯤ ꯁ꯭ꯇ꯭ꯔꯦꯇꯦꯖꯤꯗꯤ ꯁꯣ ꯁ꯭ꯃꯥꯔꯠ꯫ ꯑꯗꯨ ꯃꯉꯣꯟꯗꯩꯁꯨ ꯑꯩꯈꯣꯏꯅ ꯇꯝꯃꯤꯕꯅꯦꯕ ꯗꯤꯐꯦꯟꯁ꯫ ꯑꯗꯨꯅ ꯔꯥꯍꯨꯜꯁꯤ 24/7 ꯅꯠꯇꯦ, 24/365ꯅꯤ ꯑꯩꯈꯣꯏ ꯍꯥꯏꯖꯔꯤꯁꯦ꯫ ꯌꯦꯁ, ꯑꯗꯨꯗꯤ 24 ꯏꯟꯇꯨ 365 ꯑꯣꯏꯔꯒꯗꯤ 24 ꯏꯟꯇꯨ 7 ꯄꯥꯏꯔꯤꯕ ꯃꯤꯗꯨꯗꯒꯤ ꯍꯦꯟꯅ ꯂꯝꯖꯦꯟ ꯌꯥꯡꯈꯠꯂꯛꯄꯒꯤ ꯀꯩꯅꯣꯁꯦ, ꯆꯥꯟꯁꯁꯤ ꯑꯩꯈꯣꯏ ꯇꯧꯗꯣꯏꯁꯦ꯫ ꯁꯣꯏꯗꯅ ꯂꯩ ꯍꯥꯏꯕꯗꯨꯅꯤ ꯊꯝꯕꯤꯔꯤꯁꯦ꯫ ꯑꯗꯨꯅ ꯃꯣꯔꯦꯜ ꯚꯤꯛꯇ꯭ꯔꯤꯅꯤ ꯍꯥꯏꯖꯔꯤꯁꯦ꯫ ꯌꯦꯁ, ꯌꯥꯝ ꯐꯖꯩ, ꯌꯥꯝ ꯐꯖꯕ ꯀꯩꯅꯣꯅꯤ, ꯀꯟꯁꯦꯞꯅꯤ꯫ ꯑꯗꯨꯒ ꯑꯩꯈꯣꯏꯒꯤ ꯑꯣꯖꯥ ꯁꯣꯇꯤꯟꯗ ꯑꯃꯨꯛ ꯇꯔꯟ ꯑꯣꯏꯅ ꯊꯝꯖꯔꯕꯗ, ꯁꯦꯝ BJP ꯑꯃꯁꯨꯡ ꯀꯣꯡꯒ꯭ꯔꯦꯁꯀꯤ ꯃꯈꯣꯏꯒꯤ ꯇꯧꯔꯤꯕꯁꯤꯡꯁꯤ ꯃꯔꯨꯑꯣꯏꯅ ꯂꯤꯀꯔꯗ ꯔꯨꯄꯤꯁ 23 ꯀ꯭ꯔꯣꯔ ꯒꯨꯖꯔꯥꯠꯇꯒꯤ ꯐꯥꯒꯠꯂꯦ꯫ ꯄꯩꯁꯥ ꯊꯥꯗꯩ, ꯑꯗꯨꯒ ꯃꯁꯤ ꯇꯣꯉꯥꯟ ꯇꯣꯉꯥꯟꯕ ꯄꯥꯀꯤꯁꯇꯥꯟꯒꯤ ꯐꯦꯛꯇꯔ, ꯑꯗꯨꯒ ꯇꯣꯉꯥꯟ ꯇꯣꯉꯥꯟꯕ ꯃꯌꯥꯝ ꯑꯃ ꯂꯩꯈ꯭ꯔꯦ ꯍꯥꯏꯕꯒꯤ ꯑꯣꯖꯥ ꯕꯤꯖꯣꯏꯅꯁꯨ ꯊꯝꯕꯤꯔꯤ꯫ ꯃꯁꯤ ꯃꯌꯥꯝꯁꯤ ꯌꯦꯡꯕ ꯃꯇꯝꯗ ꯃꯁꯤꯒꯤ ꯍꯟꯗꯛꯀꯤ ꯏꯂꯦꯛꯁꯟꯁꯤ ꯑꯩꯈꯣꯏꯒꯤ ꯐꯦꯁꯇꯤꯚꯦꯜ ꯑꯣꯐ ꯗꯦꯃꯣꯀ꯭ꯔꯦꯁꯤ ꯍꯥꯏꯕꯒꯤ ꯄꯣꯠꯁꯤ ꯌꯥꯝ ꯆꯞ ꯆꯥꯕꯅ ꯑꯗꯨꯝ ꯂꯩꯕ ꯖꯥꯠꯂꯥ? ꯃꯅꯤꯄꯨꯔꯗꯁꯨ ꯃꯃꯥꯡꯗ ꯑꯩꯈꯣꯏꯒꯤ ꯍꯟꯗꯛꯀꯤ ꯖꯦꯅꯔꯦꯜ ꯏꯂꯦꯛꯁꯟꯗ ꯄꯩꯁꯥ ꯃꯌꯥꯝ ꯐꯥꯏ, ꯑꯗꯒꯤ ꯂꯤꯀꯔ ꯃꯌꯥꯝ ꯐꯥꯏ, ꯑꯗꯨꯒ ꯑꯦꯟꯇꯤ ꯁꯣꯁꯤꯌꯦꯜ ꯑꯣꯏꯕ ꯃꯌꯥꯝ ꯑꯃ ꯑꯩꯈꯣꯏ ꯊꯤꯡꯕꯒꯤ ꯋꯥꯐꯝꯁꯨ ꯂꯩ꯫ ꯑꯗꯨꯒ ꯒꯨꯖꯔꯥꯠꯇꯁꯨ ꯊꯤꯡꯅ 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 ꯑꯗꯨꯒꯨꯝꯕ ꯊꯕꯛꯇꯨꯗꯤ ꯂꯦꯞꯇꯅ ꯆꯠꯈꯠꯂꯛꯏ꯫ ꯑꯗꯨꯕꯨ ꯍꯥꯏꯖꯅꯤꯡꯉꯤꯕ ꯋꯥꯐꯝꯗꯤ ꯑꯅꯤꯁꯤꯅ ꯌꯥꯝꯅ ꯀꯟꯅ ꯁ꯭ꯇ꯭ꯔꯣꯡ ꯑꯣꯏꯔꯛꯏꯁꯤ ꯁꯤꯒꯨꯝꯕ ꯐꯦꯛꯇꯔ ꯈꯔ ꯌꯥꯎꯕ ꯖꯥꯠꯂꯥ? ꯀꯔꯝꯍꯥꯏꯅ ꯇꯧꯕ ꯖꯥꯠꯅꯣ? ꯌꯦꯁ, ꯁ꯭ꯋꯥꯏꯗꯅꯦ ꯀꯩꯅꯣ ꯇꯧꯔꯤꯁꯦ꯫ ꯍꯟꯗꯛꯀꯤ ꯒꯨꯖꯔꯥꯠꯇ ꯇꯧꯔꯤꯕ ꯏꯂꯦꯛꯁꯟꯁꯦ EVM manipulate ꯇꯧꯕꯒꯤ ꯋꯥꯊꯣꯛ ꯂꯩꯔꯤ꯫ ꯀꯝꯄ꯭ꯂꯦꯟ ꯃꯌꯥꯝ ꯂꯩ꯫ ꯀꯝꯄ꯭ꯂꯦꯟ ꯂꯩ꯫ ꯑꯗꯨꯒ ꯂꯣꯏꯅꯅ ꯒꯨꯖꯔꯥꯠꯁꯤꯗ ꯑꯩꯈꯣꯏꯒꯤ ꯆꯠꯂꯤꯕ ꯅꯔꯦꯟꯗ꯭ꯔ ꯃꯣꯗꯤꯅ ꯄ꯭ꯔꯥꯏꯝ ꯃꯤꯅꯤꯁꯇꯔ ꯑꯣꯏꯔꯛꯄꯒꯤ ꯄꯦꯔꯠꯁꯤꯗ ꯀꯣꯔꯄꯣꯔꯦꯠ ꯃꯌꯥꯝ ꯍꯦꯟꯒꯠꯂꯛꯏ꯫ ꯑꯗꯨꯒ ꯂꯣꯏꯅꯅ ꯏꯚꯟ ꯀꯩꯅꯣꯒꯤ, ꯑꯃꯤꯠ ꯁꯥꯍꯒꯤ ꯃꯆꯥꯅꯨꯄꯥ ꯖꯣꯏ ꯁꯥꯍꯁꯦ, ꯁꯤ ꯑꯩꯈꯣꯏꯒꯤ ꯃꯥꯒꯤ ꯁꯝꯄꯇꯤꯁꯤ 1600 ꯍꯦꯟꯒꯠꯂꯦ ꯍꯧꯖꯤꯛꯁꯦ꯫ ꯇꯥꯏꯝꯁ, ꯁꯣꯔꯤ꯫ ꯑꯗꯨꯒ ꯂꯣꯏꯅꯅ ꯇꯣꯉꯥꯟ ꯇꯣꯉꯥꯟꯕ ꯐꯦꯛꯇꯔ ꯃꯌꯥꯝ ꯑꯃ, ꯑꯗꯨꯒ ꯂꯣꯏꯅꯅ ꯑꯩꯈꯣꯏꯒꯤ ꯀꯣꯔꯄꯣꯔꯦꯠ ꯃꯌꯥꯝꯒꯤ ꯑꯩꯈꯣꯏꯒꯤ ꯅꯟ ꯄꯥꯔꯐꯣꯔꯃꯤꯡ ꯑꯦꯁꯦꯠ ꯁꯤ ꯀ꯭ꯔꯣꯔ ꯂꯥꯈ, ꯑꯩꯈꯣꯏꯒꯤ ꯀ꯭ꯔꯣꯔ ꯂꯥꯈ 75, 55, ꯁꯣꯔꯤ, ꯁꯤ ꯀꯣꯛꯈꯤꯕ ꯋꯥꯐꯝ꯫ ꯑꯗꯨꯒ ꯂꯣꯏꯅꯅ ꯆꯥꯎꯔ ꯆꯥꯎꯔꯕ ꯁꯦꯟꯖꯥꯎ ꯄꯥꯏꯕ ꯃꯌꯥꯝꯁꯤꯡꯁꯤꯗ ꯃꯈꯜ ꯀꯌꯥꯒꯤ ꯈꯨꯗꯣꯡꯆꯥꯕ ꯃꯌꯥꯝꯁꯤꯡꯁꯤ ꯂꯣꯏꯅ ꯄꯤꯌꯦꯕ꯫ ꯑꯗꯨꯒ ꯁꯤꯒꯨꯝꯕ ꯃꯌꯥꯝꯁꯤꯡꯁꯤꯒꯤ ꯃꯔꯛꯁꯤꯗꯩꯗ ꯃꯌꯥꯝ ꯇꯥꯕꯤꯔꯦ, ꯑꯗꯥꯅꯤ ꯁꯤ ꯀꯔꯤꯒꯨꯝꯕ ꯀꯥꯟꯗ ꯄ꯭ꯔꯥꯏꯝ ꯃꯤꯅꯤꯁꯇꯔꯒ ꯃꯤꯡꯐꯥꯎ ꯁꯣꯛꯆꯟꯅꯅꯒ ꯄꯜꯂꯤꯕ ꯃꯌꯥꯝ ꯂꯩꯔꯤꯁꯤꯡꯁꯤ, ꯑꯆꯧꯕ ꯏꯟꯗꯁꯇ꯭ꯔꯤꯌꯦꯂꯤꯁ ꯃꯌꯥꯝ ꯑꯃ꯫ ꯁꯤ ꯉꯁꯤꯗꯤ ꯑꯩꯈꯣꯏꯒꯤ ꯌꯥꯝ ꯁꯦꯡꯅ ꯍꯥꯏꯔꯒꯗꯤ ꯇꯧꯔꯤꯕ ꯏꯂꯦꯛꯁꯟꯁꯤ ꯃꯁꯤ ꯀꯣꯔꯄꯣꯔꯦꯠ ꯐꯟꯗꯤꯡ ꯏꯂꯦꯛꯁꯟ ꯑꯗꯨ ꯆꯞ ꯆꯥꯅ ꯑꯣꯏꯔꯦ꯫ ꯃꯃꯥꯡ ꯏꯂꯦꯛꯁꯟ ꯀꯌꯥꯗ ꯈꯪꯈ꯭ꯔꯦ, ꯄꯥꯔ ꯚꯣꯇꯔ ꯑꯩꯈꯣꯏꯒꯤ ꯇꯥꯃꯤꯜ ꯅꯥꯗꯨꯗ ꯑꯩꯈꯣꯏꯒꯤ 9000 ꯌꯧꯕꯩ ꯋꯥ ꯂꯩꯈ꯭ꯔꯦ ꯍꯥꯏꯕ꯫ ꯁꯨꯃꯥꯏꯅ ꯍꯟꯗꯛꯇꯤ ꯃꯅꯤ ꯄꯋꯥꯔ, ꯃꯁꯜ ꯄꯋꯥꯔ, ꯂꯣꯏꯅꯅ ꯄꯩꯁꯥ ꯌꯦꯟꯕ ꯈꯣꯠꯄ ꯏꯟ ꯇꯥꯔꯝꯁ ꯑꯣꯐ ꯀ꯭ꯔꯣꯔ ꯀ꯭ꯔꯣꯔꯅ ꯈꯨꯖꯤꯡ ꯑꯣꯏꯔꯀꯥꯟꯗ ꯆꯪꯁꯤꯟꯕ ꯀꯩꯅꯣ ꯑꯃ ꯍꯥꯏꯗꯨ ꯑꯣꯏꯔꯦ ꯍꯥꯏꯕ꯫ ꯑꯗꯨꯒꯤ ꯃꯊꯛꯇ ꯌꯦꯡꯕꯤꯔꯣꯗꯅ, ꯀꯅꯥꯒꯨꯝꯕ ꯚꯥꯔꯠꯀꯤ ꯄ꯭ꯔꯥꯏꯝ ꯃꯤꯅꯤꯁꯇꯔ ꯑꯣꯏꯈꯤꯕ ꯑꯃꯠꯇ ꯒꯨꯖꯔꯥꯠꯀꯤ ꯏꯂꯦꯛꯁꯟ, ꯑꯗꯨꯒ ꯃꯥꯏ ꯁ꯭ꯇꯦꯠꯀꯤ ꯑꯦꯁꯦꯝꯕ꯭ꯂꯤ ꯏꯂꯦꯛꯁꯟꯗ ꯄ꯭ꯔꯥꯏꯝ ꯃꯤꯅꯤꯁꯇꯔ ꯑꯃꯅ ꯑꯩꯈꯣꯏꯒꯤ ꯚꯣꯠꯇ ꯃꯥꯅ ꯇꯧꯔꯤꯕ ꯏꯂꯦꯛꯁꯟ ꯀꯦꯝꯄꯦꯟ, ꯃꯗꯨꯅ ꯁꯦꯚꯔꯦꯜ ꯇꯥꯏꯝ, ꯃꯗꯨ ꯃꯁꯤ ꯃꯣꯔꯦꯜ ꯒ꯭ꯔꯥꯎꯟꯗ ꯆꯠꯅꯗꯕ ꯄꯣꯠ, ꯇꯧꯅꯗꯕ ꯄꯣꯠ ꯑꯃꯅꯦꯕ꯫ ꯑꯗꯨꯒ ꯂꯣꯏꯅ ꯃꯟꯇ꯭ꯔꯤ ꯃꯌꯥꯝ ꯍꯥꯏꯖꯤꯜꯂꯛꯄ ꯃꯌꯥꯝꯁꯤ ꯇꯧꯔꯤ ꯃꯌꯥꯝꯁꯤꯡꯁꯤ ꯅꯝꯗꯨꯅ BJPꯅ ꯄꯋꯥꯔꯁꯤ ꯄꯥꯏꯗꯕ ꯌꯥꯗꯦ ꯍꯥꯏꯕ ꯁꯣꯝꯗ ꯆꯪꯁꯤꯟꯕ ꯚꯣꯠꯁꯦ ꯃꯁꯤ ꯍꯥꯏꯕꯗꯨ ꯑꯣꯏꯈ꯭ꯔꯕꯅꯦꯕ꯫ ꯑꯗꯣ ꯀꯣꯡꯒ꯭ꯔꯦꯁꯇꯗꯤ ꯌꯥꯝ ꯃꯣꯔꯦꯜ ꯚꯤꯛꯇꯔꯤꯅꯤ ꯑꯗꯨꯅꯤꯗꯅ ꯍꯥꯏꯔꯤꯁꯤ ꯃꯤ ꯄꯨꯝꯅꯃꯛꯅ ꯊꯥꯒꯠꯅꯩꯕ꯫ ꯑꯗꯨꯁꯨ ꯃꯊꯛꯇ ꯒꯨꯖꯔꯥꯠꯀꯤ ꯏꯂꯦꯛꯁꯟꯁꯤꯗꯤ ꯃꯌꯥꯝ ꯄꯨꯝꯅꯃꯛ ꯈꯪꯈꯤꯕ, ꯄ꯭ꯔꯖꯥ ꯃꯤꯌꯥꯝ ꯄꯨꯝꯅꯃꯛꯀꯤ ꯋꯥꯈꯜꯁꯤ ꯌꯥꯝ ꯁꯦꯡꯅ ꯍꯥꯏꯔꯒꯗꯤ BJPꯗ ꯑꯆꯧꯕ ꯃꯣꯏꯒꯤ ꯑꯁꯥꯁꯤ ꯁꯨꯛꯊꯝ ꯊꯝꯗ꯭ꯔꯕꯅꯦꯕ꯫ Due to GST, due to demonetization ꯃꯌꯥꯝꯁꯤꯡꯁꯤꯅ꯫ ꯃꯔꯝꯗꯤ ꯑꯩꯈꯣꯏꯒꯤ ꯂꯧꯃꯤ ꯂꯥꯈ ꯀꯌꯥ ꯁꯤꯔꯤꯕꯁꯤꯡ ꯃꯅꯨꯡꯗ ꯒꯨꯖꯔꯥꯠꯇ ꯑꯆꯧꯕ ꯁꯦꯛꯁꯟ ꯑꯃ ꯑꯣꯏꯔꯤꯅꯦꯕ꯫ ꯑꯗꯨꯒ ꯃꯥꯒꯤ ꯄꯣꯠꯊꯣꯛ ꯃꯌꯥꯝ ꯑꯃ ꯃꯗꯨ ꯌꯣꯟꯐꯝ ꯂꯩꯇꯗꯅ ꯂꯧꯃꯤ ꯂꯥꯈ ꯀꯌꯥꯒꯤ ꯑꯋꯥꯕ ꯀꯌꯥ ꯅꯪꯈꯤꯕ ꯀꯩꯅꯣ ꯃꯌꯥꯝꯁꯤꯡꯁꯤ ꯃꯁꯤ ꯑꯉꯛꯄ ꯑꯃꯅꯦꯕ꯫ ꯁ꯭ꯋꯥꯏꯗ ꯆꯞ ꯆꯥꯅ ꯃꯤꯌꯥꯝꯒꯤ ꯊꯃꯣꯏꯗ ꯄꯤꯅꯤꯡꯕ ꯚꯣꯠ ꯑꯗꯨꯒꯤ ꯑꯣꯟꯅ ꯇꯩꯅꯕꯗ ꯃꯈꯜ ꯀꯌꯥꯒꯤ ꯉꯁꯥꯏ ꯍꯥꯏꯈ꯭ꯔꯤꯗꯣ, ꯌꯨꯒꯤ, ꯑꯗꯒꯤ ꯃꯅꯤ ꯄꯋꯥꯔꯒꯤ, ꯃꯁꯜ ꯄꯋꯥꯔꯒꯤ, ꯃꯈꯜ ꯀꯌꯥꯒꯤ ꯑꯗꯨꯒꯨꯝꯕ ꯊꯥꯖꯕ ꯃꯌꯥꯝ ꯑꯃ, ꯏꯅꯧ ꯅꯧꯕ ꯃꯌꯥꯝ, ꯊꯃꯣꯏꯁꯤ ꯃꯈꯜ ꯑꯔꯥꯟꯕ ꯋꯥꯈꯜ ꯀꯌꯥ ꯑꯃꯅ ꯖꯣꯏ ꯇꯧꯅꯕ ꯍꯣꯠꯅꯔꯀꯥꯟꯗ ꯃꯗꯨꯒꯤ ꯁꯛꯇꯤ ꯄꯥꯏꯅꯕꯒꯤ ꯊꯕꯛ ꯈꯔꯗꯤ ꯇꯧꯈ꯭ꯔꯦ ꯍꯥꯏꯕꯁꯤ ꯌꯥꯝ ꯁꯦꯡꯅ꯫ ꯌꯦꯁ꯫ ꯅꯪ ꯚꯥꯔꯇꯤ ꯄꯥꯔꯇꯤꯅ ꯍꯥꯏꯔꯤꯗꯨ ꯁꯦ ꯃꯔꯨ ꯑꯣꯏꯅ ꯑꯩꯈꯣꯏꯒꯤ EVM, ꯑꯩꯈꯣꯏꯒꯤ EVMꯁꯤ, ATMꯁꯤ ꯁꯦꯝꯗꯣꯛꯄ ꯌꯥꯕꯅꯤꯅ ꯁꯤꯒꯤ ꯀꯩꯅꯣ ꯃꯌꯥꯝꯁꯦ꯫ EVMꯁꯨ ꯁꯦꯝꯗꯣꯛꯄ ꯌꯥꯔꯝꯒꯅꯤ ꯀꯥꯏꯅ ꯆꯥꯔꯖ ꯇꯧꯏ꯫ ATM ꯁꯦꯝꯗꯣꯛꯄ ꯌꯥꯔꯒꯗꯤ ꯀꯔꯤꯒꯤ EVM ꯁꯦꯝꯗꯣꯛꯄ ꯌꯥꯗꯗꯒꯦ? ꯃꯁꯤꯃ EVM ꯇꯧꯈ꯭ꯔꯕꯅꯤ꯫ ꯀꯔꯤꯒꯨꯝꯕ ꯑꯩꯈꯣꯏ BJPꯅ ꯁꯛꯇꯤ ꯄꯥꯏꯔꯤꯁꯦ EVMꯒꯤ ꯆꯂꯥꯛꯅꯅꯤ ꯍꯥꯏꯗꯅ ꯌꯥꯝ ꯁꯦꯡꯅ ꯍꯥꯏꯗꯨ ꯆꯞ ꯆꯥꯅ ꯃꯗꯨꯕꯨ ꯊꯦꯡꯅꯕ ꯉꯝꯗꯦ꯫ ꯌꯦꯁ, ꯑꯣꯖꯥ ꯁꯣꯇꯤꯟ꯫ ꯑꯗꯨꯅ ꯑꯩꯅ ꯂꯥꯛꯆꯔꯤꯗꯤ ꯍꯧꯖꯤꯛ ꯂꯩꯔꯤꯕ ꯄꯣꯠꯁꯦ ꯁ꯭ꯋꯥꯏꯗ ꯑꯩꯈꯣꯏꯒꯤ ꯉꯁꯥꯏ ꯍꯥꯏꯐꯦꯠ ꯄꯟꯕꯤꯈ꯭ꯔꯦ, ꯑꯩꯈꯣꯏꯒꯤ ꯄꯋꯥꯔ ꯍꯥꯏꯕꯁꯦ, ꯁꯛꯇꯤ ꯍꯥꯏꯕꯁꯦ ꯚꯥꯔꯠꯀꯤ ꯁ꯭ꯇꯦꯠ 25ꯗ ꯄꯥꯏꯅꯕ ꯍꯣꯠꯅꯕ, ꯄꯥꯏꯔꯛꯏꯕ, ꯑꯗꯨꯒ ꯂꯣꯏꯅꯅ ꯑꯩꯈꯣꯏꯒꯤ ꯍꯟꯗꯛ ꯒꯨꯖꯔꯥꯠꯇ ꯂꯥꯛꯏꯕ ꯃꯌꯥꯝ ꯄꯨꯝꯅꯃꯛꯁꯦ, ꯃꯁꯤ ꯑꯩꯈꯣꯏ ꯃꯤꯌꯥꯝꯒꯤ ꯁꯛꯇꯤꯁꯦ ꯅꯝꯗꯨꯅ ꯄꯥꯏꯕꯒꯤ ꯊꯧꯁꯤꯜꯗꯨꯃꯗꯤ ꯍꯟꯗꯛ ꯒꯨꯖꯔꯥꯠꯀꯤ ꯏꯂꯦꯛꯁꯟꯁꯤꯅꯁꯨ ꯌꯥꯝ ꯃꯃꯤ ꯐꯖꯅ ꯇꯥꯔꯦ꯫ ꯉꯝꯃꯦꯕ꯫ ꯍꯥꯏꯕꯤꯅꯤꯡꯉꯝꯒꯅꯤ ꯑꯣꯖꯥ ꯁꯣꯇꯤꯟꯒꯤ ꯀꯩꯅꯣꯁꯤꯗ, ꯄꯥꯎꯈꯨꯝꯁꯤꯗ ꯑꯣꯖꯥ BJPꯒꯤꯁꯨ, ꯑꯣꯖꯥ ꯀꯣꯡꯒ꯭ꯔꯦꯁꯀꯤꯁꯨ ꯑꯅꯤꯃꯛꯅ ꯈꯔ ꯔꯤꯌꯦꯛ ꯇꯧꯕꯤꯅꯤꯡꯕ ꯋꯥꯐꯝ ꯈꯔ ꯂꯩꯕꯤꯔꯝꯒꯅꯤ ꯈꯜꯂꯦ꯫ ꯑꯗꯨꯕꯨ ꯌꯥꯝꯅ ꯇꯦꯟꯇꯛꯄ, ꯑꯩꯈꯣꯏꯒꯤ ꯌꯥꯝ ꯇꯦꯟꯇꯛꯄ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯑꯣꯖꯥ ꯗꯦꯕꯕ꯭ꯔꯇ ꯑꯃꯁꯨꯡ ꯑꯣꯖꯥ ꯕꯤꯖꯣꯏꯗꯒꯤ ꯃꯗꯨꯒꯤ ꯔꯤꯌꯦꯛꯁꯟꯗꯨ ꯑꯃꯨꯛ ꯌꯦꯡꯃꯤꯟꯅꯁꯤ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯃꯌꯥꯝ ꯑꯃꯨꯛꯀ ꯍꯟꯅ ꯇꯔꯥꯝꯅ ꯑꯣꯛꯆꯔꯤ꯫ ꯑꯗꯣꯝ ꯌꯦꯡꯕꯤꯔꯤꯕꯁꯤ ꯏꯝꯄꯦꯛ ꯅ꯭ꯌꯨꯁꯀꯤ ꯃꯅꯨꯡ ꯍꯨꯠꯅꯅꯤ꯫ ꯉꯁꯤꯒꯤ ꯃꯅꯨꯡ ꯍꯨꯠꯅꯗ ꯅꯩꯅꯖꯔꯤꯕ ꯇꯣꯄꯤꯛ ꯑꯁꯤ ꯐꯦꯁꯇꯤꯚꯦꯜ ꯑꯣꯐ ꯗꯦꯃꯣꯀ꯭ꯔꯦꯁꯤ, ꯒꯨꯖꯔꯥꯠ ꯑꯃꯁꯨꯡ ꯍꯤꯃꯥꯆꯜ ꯄ꯭ꯔꯗꯦꯁꯇ ꯉꯔꯥꯡ ꯍꯥꯏꯗꯣꯛꯈꯤꯕ ꯏꯂꯦꯛꯁꯟꯒꯤ ꯐꯣꯜꯗ ꯒꯨꯖꯔꯥꯠꯇ ꯑꯃꯁꯨꯡ ꯍꯤꯃꯥꯆꯜ ꯄ꯭ꯔꯗꯦꯁꯇ ꯑꯅꯤꯃꯛꯇ BJPꯅ ꯂꯤꯗ ꯇꯧꯔꯒ ꯆꯠꯈ꯭ꯔꯒ ꯁꯔꯀꯥꯔ ꯁꯦꯝꯅꯅꯕꯒꯤꯗꯃꯛꯇ ꯂꯩꯔꯤꯕ ꯃꯁꯤꯒꯤ ꯃꯇꯥꯡꯗ, ꯑꯗꯨꯒ ꯀꯣꯡꯒ꯭ꯔꯦꯁꯀꯤ ꯃꯥꯏꯀꯩꯗꯒꯤꯁꯨ ꯃꯣꯔꯦꯜ ꯚꯤꯛꯇꯔꯤꯅꯤ ꯍꯥꯏꯅ ꯃꯈꯣꯏꯅ ꯀ꯭ꯂꯦꯝ ꯇꯧꯖꯕ ꯁꯤꯒꯤ ꯃꯇꯥꯡꯗ ꯈꯟꯅꯖꯅꯕꯒꯤꯗꯃꯛꯇꯅꯤ꯫ ꯂꯣꯏꯅꯅ ꯑꯩꯈꯣꯏꯒꯤ ꯕ꯭ꯔꯦꯛꯀꯤ ꯃꯇꯨꯡꯁꯦ, ꯕ꯭ꯔꯦꯛꯀꯤ ꯃꯃꯥꯡꯗ ꯑꯣꯖꯥ ꯁꯣꯇꯤꯟꯅꯁꯨ ꯌꯥꯝ ꯐꯖꯕ ꯑꯩꯈꯣꯏꯒꯤ ꯄꯋꯥꯔ ꯄꯥꯏꯗꯕ ꯌꯥꯗꯦ, ꯃꯁꯜ ꯄꯋꯥꯔ, ꯃꯅꯤ ꯄꯋꯥꯔ ꯃꯌꯥꯝ ꯑꯃ ꯁꯤꯖꯤꯟꯅꯔꯒ ꯊꯕꯛ ꯇꯧꯕꯒꯤ ꯋꯥꯐꯝ ꯑꯃ ꯌꯥꯝꯅ ꯃꯃꯤ ꯆꯥꯎꯅ ꯇꯥꯏ ꯍꯥꯏꯕꯒꯤ ꯋꯥꯐꯝ ꯑꯃ ꯊꯝꯕꯤꯔꯤ꯫ ꯃꯇꯥꯡꯗ ꯑꯣꯖꯥ ꯕꯤꯖꯣꯏꯗ ꯂꯥꯛꯆꯒꯦ꯫ ꯍꯥꯏꯔꯤꯕꯁꯤꯡꯁꯤ ꯑꯗꯨ ꯀꯩꯅꯣꯁꯨ ꯏꯟꯗꯤꯌꯥꯒꯤ ꯄ꯭ꯔꯥꯏꯝ ꯃꯤꯅꯤꯁꯇꯔꯁꯨ ꯁꯕꯦꯟ ꯇꯥꯏꯝꯁ ꯃꯥꯒꯤ ꯃꯁꯥꯒꯤ ꯄꯣꯛꯅꯐꯝ ꯂꯝꯗꯝ ꯑꯣꯏꯔꯤꯕ ꯃꯐꯝꯁꯤꯗ ꯆꯠꯂꯒ, ꯃꯥꯒꯤ ꯁ꯭ꯇꯦꯠꯁꯤꯗ ꯆꯠꯂꯒ ꯚꯣꯠ ꯈꯣꯝꯕꯒꯤ ꯊꯕꯛꯁꯨ ꯆꯪꯁꯤꯜꯂꯦ ꯍꯥꯏꯕꯒꯤ ꯋꯥꯐꯝꯁꯨ ꯂꯩꯕꯤꯔꯤ꯫ ꯑꯗꯣ ꯃꯁꯤ ꯏꯟꯗꯤꯌꯥꯒꯤ ꯑꯣꯏꯅꯁꯨ ꯌꯥꯝ ꯆꯠꯅꯗꯕ, ꯌꯥꯝ ꯏꯀꯥꯏꯅꯤꯡꯉꯥꯏ ꯑꯣꯏꯕ ꯋꯥꯐꯝꯅꯤ ꯍꯥꯏꯕꯒꯤ ꯋꯥꯐꯝꯁꯨ ꯀꯣꯡꯒ꯭ꯔꯦꯁ ꯁꯥꯏꯠꯇꯒꯤ ꯊꯝꯕꯤꯈ꯭ꯔꯦ꯫ ꯃꯁꯤ ꯃꯇꯥꯡꯗ ꯀꯔꯤ ꯍꯥꯏꯕꯤꯅꯤꯡꯉꯤ? ꯃꯁꯤ ꯆꯨꯝꯃꯕ꯭ꯔꯥ? ꯄꯋꯥꯔ ꯄꯥꯏꯗꯕ ꯌꯥꯗꯦ ꯍꯥꯏꯕꯗꯨ ꯀꯣꯡꯒ꯭ꯔꯦꯁꯀꯤ, BJPꯁꯤ ꯄꯋꯥꯔꯗ ꯉꯥꯎꯔꯕ ꯄꯥꯔꯇꯤ ꯑꯃ ꯑꯣꯏꯗꯣꯔꯤꯕ꯭ꯔꯥ ꯏꯟꯗꯤꯌꯥꯒꯤ ꯑꯣꯏꯅ? ꯃꯁꯤ ꯀꯔꯤ ꯍꯥꯏꯕꯤꯅꯤꯡꯉꯤ? ꯃꯗꯨꯗꯤ ꯀꯩꯅꯣꯅꯤꯗ, ꯍꯥꯏꯅꯕꯅ ꯄꯪꯍꯥꯏ ꯍꯥꯏꯅꯕꯅꯤ꯫ ꯑꯗꯨꯒ ꯑꯩꯁꯨ BJPꯒꯤ ꯃꯦꯝꯕꯔ ꯑꯣꯏꯅ ꯒꯨꯖꯔꯥꯠ ꯏꯂꯦꯛꯁꯟꯁꯦ ꯑꯦꯛꯖꯤꯠ ꯄꯣꯜ ꯀꯔꯤ ꯀꯔꯥ ꯁꯨꯝ ꯊꯣꯛꯇ꯭ꯔꯤꯉꯩꯗꯀꯣ, ꯁꯨꯝ ꯑꯦꯡꯖꯥꯏꯇꯤꯗꯒꯤ ꯀꯅꯥꯅ ꯀꯥꯅꯤꯁꯦ ꯌꯥꯝ ꯈꯪꯅꯤꯡꯉꯝꯃꯦꯕ꯫ ꯑꯗꯣ ꯑꯩꯅ BJPꯅ ꯀꯥꯔꯅꯤꯅ ꯏꯔꯥꯏ ꯂꯥꯏꯅ ꯈꯪꯉꯝꯈ꯭ꯔꯤꯁꯤ ꯀꯩꯅꯣꯗ, ꯀꯪꯒ꯭ꯔꯦꯁ ꯑꯃꯗꯤ ꯑꯇꯩ ꯑꯣꯄꯣꯖꯤꯁꯟ ꯄꯥꯔꯇꯤꯗꯒꯤ EVM ꯔꯤꯛ ꯇꯧꯔꯦ ꯍꯥꯏꯔꯛꯑꯦꯕ꯫ ꯑꯣ, ꯀꯪꯒ꯭ꯔꯦꯁꯅ EVM ꯔꯤꯛ ꯇꯧꯔꯦ ꯍꯥꯏꯔꯗꯤ ꯃꯣꯏ ꯄꯣꯔꯦ ꯑꯗꯨꯝ ꯈꯪꯉꯦꯕ, ꯃꯣꯏ ꯐꯖꯅ ꯇꯧꯕꯤꯗ꯭ꯔꯦꯁꯦ꯫ ꯑꯗꯨꯅ ꯃꯁꯤꯗꯤ ꯑꯄꯣꯕ ꯄꯥꯔꯇꯤꯅ ꯕꯔꯥꯕꯔ ꯌꯥꯝ ꯇꯣꯏꯅ ꯍꯥꯏꯅꯕꯅꯤ꯫ ꯑꯗꯨꯒ ꯉꯁꯥꯏꯒꯤ ꯑꯩꯈꯣꯏꯒꯤ ꯀꯪꯒ꯭ꯔꯦꯁꯀꯤ ꯁ꯭ꯄꯣꯛꯁ ꯄꯥꯔꯁꯟ ꯍꯥꯏꯕꯤꯈꯤꯕ ꯑꯩꯈꯣꯏꯒꯤ ꯔꯥꯍꯨꯜꯒꯤ ꯁ꯭ꯇ꯭ꯔꯦꯇꯦꯖꯤ ꯆꯨꯝꯃꯦꯗꯣ, ꯃꯗꯨꯒꯤ ꯃꯇꯥꯡꯗ ꯑꯩ ꯈꯤꯇꯪ ꯀꯃꯦꯟ ꯇꯧꯖꯒꯦ꯫ ꯍꯧꯖꯤꯛꯀꯤ ꯚꯠꯅꯒꯔꯒꯤ ꯁ꯭ꯇꯦꯁꯟꯁꯦ, ꯁꯤꯗ ꯔꯥꯍꯨꯜ ꯒꯥꯟꯙꯤꯅ ꯃꯁꯥꯃꯛ ꯂꯥꯛꯑꯒ ꯃꯣꯏꯒꯤ ꯑꯗꯨꯒꯤ ꯌꯥꯝ ꯆꯥꯎꯅ ꯅꯤꯡꯅꯕ ꯂꯥꯏꯁꯪ ꯎꯃꯤꯌꯥ ꯃꯇꯥ ꯍꯥꯏꯅ ꯑꯃ ꯂꯩꯌꯦꯕ, ꯃꯁꯤꯗ ꯌꯥꯝꯅ ꯁꯤꯟꯁꯔꯂꯤ ꯀꯞꯄꯒ ꯃꯥꯁꯦ ꯂꯥꯏ ꯈꯣꯏꯔꯝꯃꯝꯃꯦ, ꯚꯣꯠ ꯀꯥꯍꯟꯕꯤꯌꯣꯅ꯫ ꯁꯤ ꯑꯆꯧꯕ ꯐꯦꯛꯇꯔ ꯑꯃꯅꯤ꯫ ꯑꯗꯨꯒ ꯀꯪꯒ꯭ꯔꯦꯁꯀꯤ ꯍꯟꯗꯛ ꯁ꯭ꯇ꯭ꯔꯦꯇꯦꯖꯤ, ꯃꯔꯨꯑꯣꯏꯅ ꯔꯥꯍꯨꯜ ꯒꯥꯟꯙꯤꯒꯤ ꯁ꯭ꯇ꯭ꯔꯦꯇꯦꯖꯤ ꯌꯥꯝ ꯆꯥꯎꯅ ꯍꯣꯡꯉꯛꯏꯁꯦ, ꯃꯥꯅ ꯑꯦꯅꯤ ꯏꯂꯦꯛꯁꯟ ꯏꯟꯗꯤꯌꯥꯒꯤ ꯃꯐꯝ ꯈꯨꯗꯤꯡꯃꯛꯇ ꯇꯧꯕꯗ ꯒꯨꯖꯔꯥꯠ ꯔꯥꯌꯣꯠꯀ BJPꯁꯦ ꯀꯝꯃꯨꯅꯦꯜ ꯔꯦꯖꯤꯁꯇꯦꯟꯁ ꯌꯥꯝ ꯉꯥꯡꯕꯅꯦꯕ꯫ ꯑꯗꯣ ꯋꯦꯔꯦꯁ ꯒꯨꯖꯔꯥꯠ ꯔꯥꯌꯣꯠ ꯌꯥꯝ ꯀꯟꯅ ꯉꯥꯡꯉꯒ ꯀꯔꯤꯒꯤꯗꯃꯛꯇ ꯃꯥꯅ ꯒꯨꯖꯔꯥꯠ ꯏꯂꯦꯛꯁꯟꯗ ꯔꯥꯌꯣꯠꯁꯦ ꯁꯨꯡꯄꯟ ꯄꯟꯈꯤꯗꯦꯕ? ꯑꯣꯟ ꯗ ꯑꯗꯔ ꯍꯦꯟ, ꯃꯍꯥꯛ ꯒꯨꯖꯔꯥꯠꯇ 25 ꯍꯤꯟꯗꯨ ꯇꯦꯝꯄꯜꯗ ꯃꯥ ꯂꯥꯏ ꯈꯨꯔꯨꯝꯕ ꯆꯠꯂꯦꯕ꯫ ꯂꯥꯏꯁꯤꯡꯗꯨꯅꯁꯨ ꯕꯣꯔ ꯈꯔ ꯄꯤꯔꯝꯕꯁꯨ ꯌꯥꯏ꯫ ꯑꯗꯨꯒ ꯑꯇꯣꯞꯄ ꯌꯥꯝ ꯆꯥꯎꯕ ꯃꯟꯗꯤꯔ ꯑꯃꯈꯛꯇꯤ ꯃꯍꯥꯛꯁꯤ ꯔꯦꯖꯤꯁꯇ꯭ꯔꯦꯁꯟ ꯇꯧꯀꯥꯟꯗ ꯅꯟ ꯍꯤꯟꯗꯨ ꯇꯧꯔꯒ ꯃꯅꯨꯡꯗꯅ ꯍꯤꯟꯗꯨꯒꯤꯗ ꯆꯪꯉꯝꯃꯦ꯫ ꯑꯗꯨꯒꯤ ꯋꯥꯊꯣꯛ ꯑꯣꯏꯔꯛꯄ ꯀꯥꯟꯗ ꯃꯅꯤ ꯁꯪꯀꯔ ꯑꯌꯥꯔ ꯔꯥꯍꯨꯜ ꯒꯥꯟꯙꯤꯗꯤ ꯕ꯭ꯔꯥꯍꯃꯤꯟꯅꯤ ꯀꯥꯏꯅꯁꯨ ꯍꯥꯏꯈꯤꯕ꯫ ꯁꯤꯒꯨꯝꯕ ꯑꯩꯈꯣꯏꯒꯤ ꯁ꯭ꯇ꯭ꯔꯦꯇꯦꯖꯤ ꯌꯥꯝ ꯆꯦꯟꯖ ꯇꯧꯏ꯫ ꯑꯗꯨꯒ ꯑꯇꯣꯞꯄ ꯑꯉꯛꯄ ꯑꯃꯅ ꯒꯨꯖꯔꯥꯠꯀꯤ ꯏꯂꯦꯛꯁꯟꯒꯤ ꯑꯦꯅꯤ ꯐꯪꯁꯟꯗ ꯀꯪꯒ꯭ꯔꯦꯁ ꯄꯥꯔꯇꯤꯅ ꯑꯩꯈꯣꯏꯒꯤ ꯁꯔꯗꯥꯔ ꯚꯜꯂꯚꯚꯥꯏ ꯄꯇꯦꯜꯒꯤ ꯐꯣꯇꯣ ꯌꯥꯎꯋꯦꯕ꯫ ꯑꯗꯨꯒ ꯍꯨꯠ ꯂꯩꯊꯣꯔꯛꯄꯗ ꯔꯥꯍꯨꯜ ꯒꯥꯟꯙꯤꯅ ꯃꯥꯅ ꯀꯪꯒ꯭ꯔꯦꯁ ꯄ꯭ꯔꯦꯁꯤꯗꯦꯟ ꯑꯣꯏꯕꯒꯤ ꯀꯩꯅꯣꯗ, ꯗꯤꯜꯂꯤꯗ ꯁꯦꯂꯦꯕ꯭ꯔꯦꯁꯟ ꯇꯧꯀꯥꯟꯗ ꯁꯔꯗꯥꯔ ꯄꯇꯦꯜ ꯐꯠ ꯂꯥꯎꯅ ꯀꯛꯊꯠꯂꯦꯕ꯫ ꯁꯤꯒꯨꯝꯕ ꯇꯦꯛꯇꯤꯛꯁ, ꯃꯈꯣꯏꯒꯤ ꯑꯅꯧꯕ ꯁ꯭ꯇ꯭ꯔꯦꯇꯦꯖꯤ ꯍꯥꯏꯇꯥꯔꯦ, ꯑꯩꯈꯣꯏꯒꯤ ꯑꯦꯟꯇꯤ ꯍꯤꯟꯗꯨꯒꯤ ꯀꯩꯅꯣ ꯃꯌꯥꯝ ꯉꯥꯡꯉꯒ ꯚꯣꯠꯁꯦ ꯃꯣꯏ ꯐꯦꯜ ꯑꯣꯏꯔꯦ, ꯑꯗꯨ ꯇꯧꯔꯦ, ꯑꯗꯨ ꯇꯧꯅꯕ꯫ ꯑꯗꯨꯒ ꯉꯁꯥꯏꯒꯤ ꯄꯋꯥꯔ ꯄꯥꯏꯔꯤꯕ ꯄꯥꯔꯇꯤꯅ ꯚꯣꯠ ꯀꯥꯅꯕ ꯍꯣꯠꯅꯕ ꯍꯥꯏꯁꯤꯗꯤ ꯍꯧꯅ ꯁꯥꯅꯤ꯫ ꯑꯗꯨꯒ ꯀꯪꯒ꯭ꯔꯦꯁꯁꯨ ꯄꯋꯥꯔ ꯄꯥꯏꯔꯝꯃꯤꯅꯦ, ꯑꯣꯜ ꯑꯣꯚꯔ ꯏꯟꯗꯤꯌꯥ ꯑꯟꯗꯤꯁꯄ꯭ꯌꯨꯇꯦꯗ꯫ ꯇꯞ ꯇꯞꯅ ꯁꯨꯝ ꯃꯣꯏꯁꯦ ꯍꯟꯊꯔꯛꯏꯗꯅ, ꯍꯟꯊꯔꯛꯄꯗ ꯅꯠꯇꯅ ꯄ꯭ꯔꯥꯏꯝ ꯃꯤꯅꯤꯁꯇꯔ ꯑꯃꯅ ꯀꯌꯥꯔꯛ ꯆꯠꯂꯤ ꯆꯠꯇꯦ ꯍꯥꯏꯗꯨꯗ ꯀꯔꯤ ꯏꯀꯥꯏꯅꯤꯡꯉꯥꯏ ꯑꯣꯏꯗꯣꯔꯤꯅꯣ? ꯀꯔꯤ ꯏꯀꯥꯏꯅꯤꯡꯉꯥꯏ ꯑꯣꯏꯗꯣꯔꯤꯅꯣꯗꯤ, ꯏꯟꯗꯤꯔꯥ ꯒꯥꯟꯙꯤꯅ ꯄꯥꯜꯂꯤꯉꯩꯗꯁꯨ, ꯔꯥꯖꯤꯕ ꯒꯥꯟꯙꯤꯅ ꯄ꯭ꯔꯥꯏꯝ ꯃꯤꯅꯤꯁꯇꯔ ꯑꯣꯏꯔꯤꯉꯩꯗꯁꯨ, ꯃꯟꯃꯣꯍꯟꯅ ꯑꯣꯏꯔꯤꯉꯩꯗꯁꯨ ꯀꯪꯒ꯭ꯔꯦꯁꯀꯤ ꯂꯤꯗꯔ ꯃꯌꯥꯝ ꯚꯣꯠ ꯈꯣꯝꯕ ꯆꯠꯂꯤꯅ꯫ ꯑꯗꯨꯒ ꯃꯈꯣꯏꯅ ꯄꯣꯄꯨꯂꯔ ꯑꯣꯏꯔꯛꯇ꯭ꯔꯀꯥꯟꯗ ꯆꯠꯅ ꯆꯠꯅ ꯄꯣꯔꯛꯏꯅꯦꯕ꯫ ꯍ꯭ꯋꯦꯔꯦꯁ BJPꯅ MP ꯑꯅꯤ ꯀꯥꯔꯝꯕꯗꯒꯤ ꯁꯤ ꯁ꯭ꯇꯦꯖꯁꯦ ꯍꯥꯏꯒꯠꯂꯛꯏꯅꯦꯕ꯫ ꯁꯤꯅ ꯗꯤꯐꯔꯦꯟꯁ ꯏꯟ ꯗ ꯑꯣꯔꯒꯅꯥꯏꯖꯦꯁꯟ꯫ ꯑꯗꯒꯤ ꯑꯇꯣꯞꯄ ꯑꯃꯅ ꯑꯩꯈꯣꯏ ꯁꯣꯇꯤꯟ ꯁꯥꯍꯦꯕꯅ ꯍꯥꯏꯕꯤꯈꯤꯕ ꯆꯨꯝꯃꯤ꯫ ꯑꯩꯈꯣꯏ ꯂꯦꯐ ꯑꯣꯔꯒꯅꯥꯏꯖꯦꯁꯟꯁꯤꯡꯒꯤꯗꯤ ꯂꯧꯃꯤ ꯁꯤꯟꯃꯤꯁꯦ ꯌꯥꯝ ꯏꯝꯄꯣꯔꯇꯦꯟꯅꯤ꯫ ꯑꯗꯨꯒ ꯏꯟꯗꯤꯌꯥꯒꯤ ꯚꯣꯇꯔꯁꯤ ꯂꯧꯃꯤ ꯁꯤꯟꯃꯤ ꯅꯠꯇꯕꯁꯨ ꯀꯣꯡꯒꯥꯏ ꯑꯃ ꯌꯥꯎꯋꯦ, ꯁꯤ ꯏꯂꯦꯛꯁꯟ ꯀꯩꯅꯣꯗ ꯇꯧꯔꯦ꯫ ꯑꯗꯨꯒ ꯂꯦꯐ ꯑꯃꯗꯤ ꯂꯤꯕꯔꯦꯜꯒꯤ ꯏꯗꯤꯑꯣꯂꯣꯖꯤꯁꯦ ꯃꯇꯝ ꯑꯃꯗ ꯌꯥꯝ ꯋꯥꯡꯉꯝꯃꯤ, ꯌꯥꯝ ꯇꯥꯅꯤꯡꯉꯝꯃꯤ꯫ ꯑꯩꯈꯣꯏ ꯁꯦꯀꯦꯟ ꯋꯥꯔꯜ ꯋꯥꯔ ꯂꯣꯏꯔꯛꯄꯒꯤ ꯂꯝ ꯂꯝ ꯈꯨꯗꯤꯡꯗ ꯅꯦꯁꯅꯦꯜ ꯂꯤꯕꯔꯦꯁꯟ ꯃꯨꯚꯃꯦꯟꯠꯀ ꯇꯧꯅꯔꯛꯄ, ꯂꯧꯃꯤ ꯁꯤꯟꯃꯤꯒꯤ ꯔꯤꯚꯣꯂꯨꯁꯟ, ꯚꯤꯌꯦꯠꯅꯥꯝ ꯀꯔꯤ ꯀꯔꯥ ꯁꯨꯃꯥꯏꯅ ꯇꯧꯅꯔꯤ ꯀꯥꯟꯗ, ꯕꯠ ꯑꯩꯈꯣꯏꯒꯤ ꯂꯦꯐꯅ ꯔꯤꯚꯣꯂꯨꯁꯟ ꯄꯨꯔꯛꯄꯁꯦ ꯄꯥꯔꯂꯤꯌꯥꯃꯦꯟꯇꯔꯤ ꯃꯦꯊꯠꯇ ꯚꯣꯠ ꯂꯦꯞꯄꯒ ꯄꯨꯔꯛꯄꯁꯦ ꯁꯨꯡꯌꯥ ꯌꯥꯗꯦꯅ ꯃꯣꯏ ꯂꯥꯏꯔꯤꯛ ꯀꯌꯥ ꯐꯣꯡꯗꯣꯛꯎꯔꯦꯕ꯫ ꯑꯗꯒꯤ ꯏꯟꯗꯤꯌꯥꯒꯤ ꯂꯦꯐꯇ ꯄꯥꯔꯂꯤꯌꯥꯃꯦꯟꯇꯔꯤ ꯗꯦꯃꯣꯀ꯭ꯔꯦꯁꯤ ꯆꯪꯉꯛꯄ ꯁ꯭ꯋꯥꯏꯗ ꯗꯤꯁꯄ꯭ꯌꯨꯠ ꯌꯥꯝ ꯂꯩꯅꯈꯤꯑꯕ꯫ ꯑꯗꯒꯤ ꯏꯚꯟ ꯁꯣꯚꯤꯌꯦꯠ ꯌꯨꯅꯤꯌꯟꯒꯤ ꯃꯇꯝꯗꯨꯒꯤ ꯑꯩꯈꯣꯏꯒꯤ ꯑꯥꯏꯗꯤꯌꯣꯂꯣꯒ ꯃꯌꯥꯝ ꯐꯥꯎꯗ ꯃꯣꯏ ꯀꯔꯦꯛꯁꯟ ꯇꯧꯈꯤꯑꯕ꯫ ꯑꯣ, ꯔꯤꯚꯣꯂꯨꯁꯟꯁꯤꯗꯤ ꯚꯣꯠ ꯂꯦꯞꯄꯒ ꯌꯥꯕꯣꯏꯌꯦꯅ꯫ ꯑꯗꯒꯤ ꯆꯤꯂꯤꯗ ꯁꯦꯜꯚꯦꯗꯣꯔ ꯑꯦꯂꯦꯟꯗꯤ ꯚꯣꯠ ꯂꯦꯞꯄꯒ ꯀꯝꯃꯨꯅꯤꯁ ꯂꯤꯗꯔꯅꯤ ꯀꯥꯔꯛꯈ꯭ꯔꯤꯁꯦ꯫ ꯑꯃꯦꯔꯤꯀꯥꯅ ꯏꯟꯁꯤꯜꯂꯒ ꯀꯨ ꯇꯧꯔ ꯃꯥ ꯑꯃꯨꯛ ꯍꯥꯠꯈ꯭ꯔꯦ꯫ ꯀꯝꯃꯨꯅꯤꯁ ꯔꯤꯚꯣꯂꯨꯁꯟꯗ ꯔꯤꯚꯔꯁ ꯇꯧꯈ꯭ꯔꯦ꯫ ꯑꯗꯩ ꯃꯣꯏ ꯑꯃꯨꯛ ꯁ꯭ꯇꯦꯠꯃꯦꯟ ꯑꯃ ꯊꯣꯛꯈꯤꯕ, ꯑꯩꯈꯣꯏꯒꯤ ꯂꯧꯃꯤ ꯁꯤꯟꯃꯤꯒꯤ ꯑꯃꯗꯤ ꯋꯥꯀꯔꯅ ꯂꯤꯗ ꯇꯧꯕ ꯔꯤꯚꯣꯂꯨꯁꯟꯁꯦ, ꯃꯁꯤꯗꯤ ꯚꯥꯏꯂꯦꯟ ꯔꯤꯚꯣꯂꯨꯁꯟ ꯅꯠꯇ꯭ꯔꯗꯤ ꯌꯥꯔꯣꯏ, ꯚꯣꯠ ꯂꯦꯞꯄꯒ ꯂꯦꯞꯄꯁꯦ꯫ ꯑꯗꯣ ꯁꯤ ꯄꯨꯝꯅꯃꯛꯁꯤ ꯉꯁꯤꯗꯤ ꯏꯟꯗꯤꯌꯥꯁꯤ ꯂꯥꯏꯔꯤꯛ ꯍꯩꯅꯔꯕ ꯈꯪꯕ ꯉꯥꯛꯇꯅ ꯈꯪꯉꯦ꯫ ꯑꯦꯠ the ꯁꯦꯝ ꯇꯥꯏꯝ, ꯍꯧꯖꯤꯛ ꯍꯧꯖꯤꯛ ꯋꯥꯔꯜꯗ ꯂꯩꯔꯤꯁꯤꯗꯤ ꯀꯟꯖꯔꯚꯦꯇꯤꯚ ꯑꯃꯗꯤ ꯔꯥꯏꯠꯀꯤ ꯃꯇꯝ ꯑꯣꯏꯅ ꯇꯧꯏ꯫ ꯁꯤꯅ ꯕꯔꯥꯕꯔ ꯆꯨꯝꯃꯤ ꯍꯥꯏꯕꯁꯨ ꯅꯠꯇꯦ꯫ ꯚꯥꯔꯠ ꯄꯥꯏꯔꯤꯕ ꯁ꯭ꯇꯦꯠ ꯑꯅꯤ, ꯀꯟꯇ꯭ꯔꯤ ꯈꯨꯗꯤꯡꯃꯛ ꯌꯦꯡꯕꯤꯌꯨ꯫ ꯑꯩ ꯀꯦꯔꯂꯥ ꯐꯥꯎꯗꯤ ꯌꯦꯡꯕꯤꯌꯨ꯫ ꯌꯥꯔꯔꯣꯏ ꯍꯥꯏꯗꯨ ꯅꯝꯕꯔ 1 ꯊꯕꯛꯇ ꯏꯝꯄ꯭ꯂꯤꯃꯦꯟꯠꯇꯗꯤ ꯑꯩ ꯑꯝꯇ ꯂꯣꯏꯖꯈꯤꯒꯦ, ꯄ꯭ꯂꯤꯖ, ꯃꯊꯪꯗ ꯍꯥꯏꯕꯤꯌꯨ, ꯑꯩ ꯂꯣꯏꯖꯈꯤꯒꯦ꯫ ꯑꯗꯨꯗ ꯍꯧꯖꯤꯛ ꯑꯩꯈꯣꯏꯒꯤ ꯋꯥꯔꯜꯒꯤ ꯑꯣꯏꯅ ꯁꯨꯝ ꯌꯦꯡꯉꯛꯄꯗ, ꯋꯥꯔꯜꯒꯤ ꯄꯦꯇꯔꯟꯁꯦ ꯑꯩꯅ BJPꯅꯤ ꯍꯥꯏꯕ ꯅꯠꯇꯦ꯫ ꯁꯣꯚꯤꯌꯦꯠ ꯌꯨꯅꯤꯌꯟ ꯀꯥꯏꯈ꯭ꯔ ꯃꯇꯨꯡꯗ, ꯆꯤꯅꯥꯗ ꯇꯦꯡ ꯁꯤꯌꯥओꯄꯤꯡꯅ ꯄꯥꯋꯔ ꯄꯥꯏꯈ꯭ꯔꯀꯥꯟꯗ, ꯍꯧꯖꯤꯛ ꯀꯝꯃꯨꯅꯤꯁ ꯄꯥꯔꯇꯤꯅ, ꯀꯝꯃꯨꯅꯤꯁ ꯁꯥꯁꯣꯟ ꯇꯧꯕꯁꯦ ꯁꯔꯨꯛ ꯑꯍꯨꯝ ꯊꯣꯛꯄꯒꯤ ꯁꯔꯨꯛ ꯑꯅꯤꯗ ꯀꯝꯃꯨꯅꯤꯁ ꯁꯥꯁꯣꯟ ꯇꯧꯔꯤ꯫ ꯑꯣꯖꯥ ꯁꯣꯇꯤꯟ, ꯐꯖꯅ ꯍꯥꯏꯕꯤꯌꯨ, ꯑꯗꯨꯒꯤ ꯃꯇꯥꯡꯗ ꯑꯝꯇ ꯑꯣꯖꯥ ꯕꯤꯖꯣꯏꯒꯤꯁꯦ ꯔꯤꯌꯦꯛ ꯑꯝꯇ ꯇꯧꯕꯤꯌꯨ꯫ ꯑꯗꯨꯗ ꯍꯧꯖꯤꯛꯇꯤ ꯄꯤꯄꯜꯁꯤꯅ ꯀꯃꯥꯏꯅ, ꯏꯚꯟ ꯀꯝꯃꯨꯅꯤꯁ ꯆꯥꯏꯅꯥꯐꯥꯎꯗ ꯃꯣꯏꯒꯤ highest number of billionaire in the world ꯂꯩꯈꯠꯂꯦꯅ꯫ Communist ꯄꯥꯔꯇꯤꯅ ꯄꯥꯏꯔꯤ꯫ ꯅꯨꯡꯉꯥꯏꯕ ꯀꯝꯃꯨꯅꯤꯁ ꯄꯥꯔꯇꯤꯅ ꯄꯥꯏꯔꯒꯁꯨ ꯊꯥꯏꯅꯒꯤ ꯃꯥꯑꯣ ꯖꯦꯗꯨꯡꯒꯤ ꯀꯝꯃꯨꯅꯤꯁ ꯄꯥꯔꯇꯤꯗꯨ ꯃꯗꯨꯅ ꯅꯠꯇ꯭ꯔꯦꯕ꯫ ꯑꯗꯣꯝꯗ ꯈꯟꯕꯤꯔꯨꯔꯅꯨ꯫ ꯂꯧꯃꯤ ꯁꯤꯟꯃꯤꯒꯤ ꯀꯩꯅꯣꯁꯨ ꯅꯠꯇ꯭ꯔꯦꯕ꯫ BJPꯁꯨ ꯃꯍꯧꯁꯥꯒꯤ ꯑꯣꯏꯔꯤꯕ꯭ꯔꯣ? ꯑꯗꯨꯗꯒꯤ ꯑꯁꯦꯡꯕ BJPꯅꯕꯨ ꯅꯠꯇꯦ, ꯀꯔꯝꯕ ꯁꯔꯀꯥꯔ ꯍꯣꯔꯦꯟ ꯍꯥꯏꯕꯤꯌꯨ, ꯍꯣꯔꯦꯟ ꯍꯥꯏꯕꯤꯌꯨ꯫ ꯁꯥꯁꯣꯟ ꯇꯧꯔꯤꯒꯦ? ꯑꯗꯨꯅ ꯍꯧꯖꯤꯛꯀꯤ ꯀꯝꯃꯨꯅꯤꯁ ꯍꯥꯏꯁꯤꯗꯤ ꯏꯚꯟ ꯂꯦꯅꯤꯟꯒꯤ ꯃꯥꯏ ꯊꯦꯁꯤꯁ ꯑꯗꯨ ꯑꯩ ꯍꯥꯏ ꯑꯩꯈꯣꯏꯒꯤ ꯇꯣꯄꯤꯛꯁꯤꯒ ꯂꯦꯅꯤꯟꯒꯤ ꯀꯌꯥ ꯆꯥꯟꯅꯗꯦ ꯊꯦꯁꯤꯁꯅꯦ꯫ ꯁꯤꯅꯤ꯫ ꯑꯗꯣ The State and the Revolutionꯗꯅꯦ꯫ ꯍꯧꯖꯤꯛ ꯇꯣꯄꯤꯛꯁꯤꯒ ꯆꯥꯟꯅꯗꯦ꯫ ꯁꯤ ꯂꯦꯡꯊ ꯂꯩꯔꯗꯤ ꯌꯥꯔꯔꯣꯏ꯫ ꯌꯥꯝ ꯁꯥꯡꯅ ꯑꯩꯅ ꯍꯥꯏꯈꯤꯗ꯭ꯔꯤ꯫ ꯁꯤꯒꯤ ꯑꯣꯄꯣꯖꯤꯁꯟ ꯌꯥꯝꯅ ꯑꯟꯁꯔ ꯇꯧ ꯂꯩꯔꯗꯤ ꯀꯃꯥꯏꯅ ꯑꯩꯈꯣꯏꯒꯤ ꯇꯧꯗꯣꯏꯅꯣ? BJPꯒꯤ ꯑꯣꯏꯕ ꯌꯥꯝ ꯏꯁꯇ꯭ꯔꯣꯡ ꯑꯣꯏꯕ ꯀꯩꯅꯣꯁꯦ ꯂꯦꯐ ꯄꯥꯔꯇꯤꯗꯤ ꯑꯣꯏꯗ꯭ꯔꯤ꯫ ꯍꯧꯖꯤꯛ ꯌꯥꯝꯅ ꯐꯦꯁ ꯇꯧꯅꯔꯤꯁꯦ ꯀꯩꯅꯣꯒꯅꯤ꯫ ꯀꯣꯡꯒ꯭ꯔꯦꯁꯀ ꯇꯧꯅꯕ ꯊꯕꯛꯅꯤ, ꯍꯥꯏꯗꯤ ꯀꯣꯡꯒ꯭ꯔꯦꯁꯀ ꯌꯥꯝꯅ ꯔꯥꯏꯚꯦꯜ ꯑꯣꯏꯔꯤꯁꯦ ꯀꯣꯡꯒ꯭ꯔꯦꯁ ꯄꯥꯔꯇꯤꯅꯤ꯫ ꯂꯧꯃꯤ ꯁꯤꯟꯃꯤ ꯏꯒꯅꯣꯔ ꯇꯧꯈꯤꯗꯣ꯫ ꯑꯗꯣ ꯑꯩ ꯔꯤꯐ꯭ꯌꯨꯠ ꯇꯧꯗ ꯌꯥꯗꯕ꯫ ꯇꯣꯄꯤꯛꯁꯤꯒ ꯃꯔꯤ ꯂꯩꯅꯗꯦ ꯍꯥꯏꯕꯅꯤ꯫ ꯅꯣ, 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 ꯁꯨꯡꯂꯩ ꯂꯩꯅꯗꯦ꯫ ꯀꯔꯤꯗ ꯂꯩꯅꯗꯣꯏꯅꯣ? ꯒꯨꯖꯔꯥꯠꯇ ꯂꯧꯃꯤ ꯒꯨꯖꯔꯥꯠꯀ ꯀꯝꯃꯨꯅꯤꯁꯀ ꯑꯗꯨ ꯇꯣꯉꯥꯟ ꯄ꯭ꯂꯤꯖ, ꯍꯧꯖꯤꯛꯀꯤ ꯇꯣꯛꯁꯤꯗ ꯇꯧꯔꯤꯁꯤ ꯑꯩꯈꯣꯏꯒꯤ ꯍꯥꯏꯔꯤꯕ ꯁꯦꯔꯥꯟ ꯇꯨꯔꯥꯟ ꯉꯥꯡꯁꯤꯜꯂꯒ ꯑꯩꯅ ꯇꯨꯃꯤꯟ ꯂꯩꯒꯗ꯭ꯔꯣ? ꯌꯥꯔꯣꯏ, ꯌꯥꯔꯣꯏ꯫ ꯌꯥꯔꯛꯀꯅꯨ꯫ ꯅꯣ, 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 ꯅꯣ꯫ ꯑꯣꯀꯦ, ꯑꯣꯀꯦ꯫ ꯑꯩ ꯇꯣꯄꯤꯛꯇ ꯂꯥꯛꯆꯒꯦ꯫ ꯉꯁꯥꯏ ꯑꯥꯎꯠ ꯑꯣꯐ ꯇꯣꯄꯤꯛ ꯒꯨꯖꯔꯥꯠꯀꯤ ꯂꯧꯃꯤ ꯁꯤꯟꯃꯤ ꯄꯟꯈꯤꯕꯗꯣ, ꯑꯗꯨꯗ ꯑꯩ ꯍꯥꯏꯖꯕꯅꯤꯀꯣ꯫ ꯑꯩ ꯑꯥꯎꯠ ꯑꯣꯐ ꯇꯣꯄꯤꯛ ꯅꯠꯇꯦ꯫ ꯇꯣꯄꯤꯛꯇ ꯂꯥꯛꯁꯦ, ꯑꯥꯎꯠ ꯑꯣꯐ ꯇꯣꯄꯤꯛ ꯇꯧꯕꯤꯔꯛꯀꯅꯨ꯫ ꯀꯩꯅꯣꯒꯤꯁꯤ, ꯍꯟꯗꯛꯀꯤ ꯚꯣꯠꯁꯦ ꯒꯨꯖꯔꯥꯠꯀ ꯀꯩꯅꯣꯒꯁꯤꯗ ꯄꯤꯔꯤꯕ ꯍꯤꯃꯥꯆꯜ ꯄ꯭ꯔꯗꯦꯁꯁꯤꯗ ꯃꯦꯛꯁꯤꯃꯝ ꯑꯔꯕꯥꯟ ꯑꯦꯔꯤꯌꯥꯒꯤ ꯚꯣꯠꯁꯦ BJP ꯐꯪꯉꯦꯕ꯫ ꯉꯁꯥꯏ ꯍꯥꯏꯕꯤꯈꯤꯕ ꯗꯤꯃꯣꯅꯦꯇꯥꯏꯖꯦꯁꯟꯒ GSTꯅ ꯈꯔ ꯑꯦꯐꯦꯛ ꯇꯧꯋꯦ ꯍꯥꯏꯁꯦ ꯇꯧꯗꯦꯕ꯫ ꯇꯧꯗꯕꯩ ꯃꯔꯝꯗꯤ ꯉꯁꯤꯗꯗꯤ ꯑꯩ ꯐꯖꯅ ꯑꯝꯇ ꯑꯦꯛꯁꯄ꯭ꯂꯦꯟ ꯇꯧꯖꯒꯦꯅ ꯇꯧꯕꯅꯤ꯫ ꯀꯣꯔꯄꯣꯔꯦꯠꯁꯤꯡꯒ ꯄꯣꯂꯤꯇꯤꯁꯤꯌꯥꯟꯒ ꯃꯤꯇꯤꯡ ꯄꯣꯏꯟꯠ ꯑꯃ ꯁꯦꯝꯕꯁꯦ, ꯑꯁꯤ ꯕꯥꯔꯒꯦꯅꯤꯡ ꯑꯦꯠꯃꯣꯁꯐꯤꯌꯔ ꯑꯃ ꯁꯦꯝꯕꯁꯦ BJPꯒꯤ ꯃꯇꯝꯗ ꯁꯦꯝꯃꯦꯕ꯫ ꯃꯔꯝꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯄ꯭ꯔꯥꯏꯝ ꯃꯤꯅꯤꯁꯇꯔ ꯑꯣꯏꯅꯕ ꯍꯣꯠꯅꯔꯛꯄꯗ ꯀꯦꯝꯄꯦꯟ ꯇꯧꯈꯤꯕ ꯀꯥꯟꯗ 14ꯒꯤꯗ ꯏꯂꯦꯛꯁꯟꯗ ꯑꯗ ꯃꯦꯒꯥ ꯀꯦꯝꯄꯦꯟ ꯃꯌꯥꯝꯗꯨꯒꯤ ꯑꯦꯛꯁꯄꯦꯟꯗꯤꯆꯔꯁꯦ ꯀꯗꯥꯏꯗꯒꯤꯅꯣ? ꯃꯣꯏ ꯏꯂꯦꯛꯁꯟ ꯀꯃꯤꯁꯟꯗ ꯁꯕꯃꯤꯠ ꯇꯧꯔꯤꯕ ꯑꯦꯛꯁꯄꯦꯟꯗꯤꯆꯔꯗꯤ ꯁꯨꯛ ꯆꯥꯎꯕ ꯈꯛꯇꯅꯤ꯫ ꯃꯣꯏꯗꯤ ꯑꯦꯛꯁꯄꯦꯟꯗꯤꯆꯔ ꯇꯧꯈ꯭ꯔꯤꯗꯤ ꯍ꯭ꯌꯨꯖꯅꯦꯕ꯫ ꯑꯗꯣ ꯄ꯭ꯔꯖꯥꯅ ꯃꯥ ꯃꯥ ꯄꯨꯊꯣꯛꯅꯔ ꯂꯥꯛꯄꯅꯤꯅ, ꯍꯥꯏꯕꯅꯤꯅ ꯀꯩꯅꯣ, ꯑꯗꯩ ꯁꯕꯁꯇꯦꯟꯁꯤꯌꯦꯠ ꯇꯧ ꯉꯝꯗꯦ꯫ Election Commission is a very small organization with a very large responsibility. ꯃꯣꯏ ꯐꯤꯜꯗ ꯏꯝꯄ꯭ꯂꯤꯃꯦꯟ ꯇꯧ ꯉꯝꯗꯦ꯫ ꯉꯁꯥꯏ ꯂꯤꯀꯔ ꯃꯌꯥꯝ ꯐꯥꯔꯤꯕ, ꯀꯦꯁ ꯐꯥꯔꯤꯕ ꯃꯌꯥꯝ, ꯏꯂꯦꯛꯁꯟ ꯀꯃꯤꯁꯟꯁꯦ ꯃꯗꯨꯒꯤ ꯃꯌꯥ ꯌꯥꯎꯗꯦꯕ, ꯑꯗꯨ ꯃꯌꯥꯝꯗꯣ ꯐꯥꯅꯕꯒꯤꯗꯃꯛꯇ ꯃꯄꯥꯡꯒꯜ ꯌꯥꯎꯗꯦꯕ꯫ ꯑꯗꯨꯅ ꯁꯨꯝ ꯍꯥꯏꯕꯒꯤ ꯋꯥꯅꯤ, ꯏꯂꯦꯛꯁꯟ ꯀꯃꯤꯁꯟꯁꯨ ꯍꯧꯖꯤꯛ ꯃꯌꯥꯝ ꯏꯅꯈ꯭ꯔꯤꯗꯨꯅꯤ, ꯃꯣꯏꯒꯤ ꯔꯤꯂꯤꯚꯦꯟꯁꯤ, ꯃꯣꯏꯒꯤ ꯀꯦꯄꯥꯁꯤꯇꯤꯁꯤ ꯀꯩꯅꯣ, ꯀꯣꯟꯁꯇꯤꯇ꯭ꯌꯨꯁꯅꯦꯜ ꯗ꯭ꯌꯨꯇꯤ ꯃꯌꯥꯝꯗꯣ, ꯔꯦꯁꯄꯣꯟꯁꯤꯕꯤꯂꯤꯇꯤꯗꯣ ꯃꯗꯨ ꯄꯥꯡꯊꯣꯛꯅꯕ ꯍꯣꯠꯅꯕꯗ ꯃꯈꯣꯏꯒꯤ ꯃꯄꯥꯡꯒꯜ ꯂꯩꯕ꯭ꯔꯥ ꯍꯥꯏꯁꯦ ꯀꯣꯏꯁꯟ ꯇꯧꯔꯦꯕ ꯍꯧꯖꯤꯛ꯫ ꯑꯗꯩ ꯔꯦꯁꯄꯣꯟꯁꯤꯕꯤꯂꯤꯇꯤꯗꯤ ꯌꯥꯝ ꯆꯥꯎꯋꯦ ꯍꯥꯏꯔꯤꯕ꯫ ꯑꯗꯨꯅ ꯀꯣꯔꯄꯣꯔꯦꯠꯀ ꯄꯣꯂꯤꯇꯤꯁꯤꯌꯟ, ꯄꯣꯂꯤꯇꯤꯀꯦꯜ ꯕꯣꯗꯤꯁꯤꯡꯒ ꯑꯅꯤꯁꯤꯒꯤ ꯃꯤꯇꯤꯡ ꯄꯣꯏꯟꯠ, ꯃꯥꯏ ꯔꯤꯂꯦꯁꯟ ꯑꯃ ꯑꯣꯄꯟꯂꯤ ꯊꯝꯕꯁꯦ ꯍꯟꯗꯛꯀꯤꯁꯤꯅ ꯑꯍꯥꯟꯕꯅꯦꯕ꯫ ꯑꯗꯨꯅꯅꯤ ꯍꯟꯗꯛꯀꯤ ꯏꯂꯦꯛꯁꯟ ꯑꯅꯤꯁꯤꯗ ꯐꯥꯔꯃꯔꯒꯤ ꯚꯣꯠꯁꯦ BJPꯗ ꯌꯥꯝ ꯐꯪꯗꯦꯕ, with a very less number of seats ꯐꯪꯉꯦꯕ꯫ ꯑꯗꯨꯅ ꯇꯥꯛꯄꯗꯤ ꯐꯥꯔꯃꯔꯁꯤꯡ, ꯏꯟꯗꯤꯌꯥꯒꯤ ꯏꯀꯣꯅꯣꯃꯤꯒꯤ ꯕꯦꯛꯕꯣꯟ ꯑꯣꯏꯔꯤꯕ, ꯂꯥꯔꯖꯔ ꯅꯝꯕꯔ ꯑꯣꯐ ꯄꯣꯄꯨꯂꯦꯁꯟ ꯂꯩꯔꯤꯕ ꯐꯥꯔꯃꯔꯒꯤ ꯀꯩꯅꯣꯁꯦ, ꯃꯣꯏꯒꯤ ꯐ꯭ꯔꯁꯇ꯭ꯔꯦꯁꯟꯁꯦ ꯍꯥꯏꯒꯠꯂꯛꯑꯦꯕ꯫ ꯃꯁꯦ ꯑꯩ ꯉꯁꯥꯏꯗꯤ ꯍꯥꯏꯅꯤꯡꯗꯕꯅꯦ, ꯃꯔꯝꯗꯤ ꯑꯩꯈꯣꯏꯒꯤ ꯔꯤꯗꯤꯡ ꯃꯅꯨꯡꯗ ꯂꯩꯕ ꯄꯣꯠ ꯑꯃꯅꯦꯕ꯫ ꯑꯗꯨꯒ ꯍꯧꯖꯤꯛ ꯅꯔꯦꯟꯗ꯭ꯔ ꯃꯣꯗꯤ ꯕ꯭ꯔꯤꯡ ꯑꯦ ꯄ꯭ꯔꯥꯏꯝ ꯃꯤꯅꯤꯁꯇꯔ, ꯍꯧꯖꯤꯛ ꯑꯩꯈꯣꯏꯅ ꯊꯝꯖꯔꯤꯕꯁꯦ, ꯃꯥ ꯃꯊꯪꯒꯤ 2019 election and subsequently after that ꯃꯣꯏ ꯗꯤꯀ꯭ꯂꯥꯏꯟ ꯂꯥꯛꯀꯅꯤ ꯍꯥꯏꯁꯦ, ꯄ꯭ꯔꯥꯏꯝ ꯃꯤꯅꯤꯁꯇꯔꯒꯤ ꯃꯇꯝꯁꯦ, ꯃꯥꯒꯤ ꯃꯇꯝ ꯐꯪꯉꯤꯕꯁꯦ ꯀꯗꯥꯏꯗ ꯁꯤꯖꯤꯟꯅꯒꯦꯗ, ꯐꯣꯔꯦꯟ ꯇꯨꯔꯗ ꯑꯃ, ꯑꯅꯤꯁꯨꯕꯗ ꯁ꯭ꯇꯦꯠ ꯁ꯭ꯇꯦꯠꯀꯤ ꯏꯂꯦꯛꯁꯟ ꯃꯌꯥꯝ 19 ꯐꯥꯎꯗ ꯂꯥꯛꯀꯗꯧꯔꯤꯕ ꯃꯌꯥꯝꯁꯦ, ꯁꯤꯒꯤ ꯀꯦꯝꯄꯦꯟꯗ ꯃꯥꯅ ꯆꯞ ꯆꯥꯅ ꯃꯁꯥꯒꯤ ꯀꯩꯅꯣ ꯂꯣꯀꯦꯜ ꯂꯤꯗꯔ ꯇꯧꯅ ꯆꯦꯟꯕꯁꯦ, ꯃꯁꯤꯗꯤ ꯅꯦꯁꯟꯒꯤꯗꯤ ꯃꯥꯡꯉꯦ꯫ ꯃꯥꯅ ꯑꯗꯨ ꯊꯥꯗꯔꯤꯕ ꯃꯇꯝ, ꯃꯥꯒꯤ ꯄ꯭ꯔꯣꯇꯣꯀꯣꯜꯗ ꯁꯤꯖꯤꯟꯅꯔꯤꯕ ꯄꯩꯁꯥ ꯃꯌꯥꯝ ꯄꯨꯝꯅꯃꯛꯁꯦ ꯀꯗꯥꯏꯗꯒꯤꯅꯣ? ꯑꯩꯈꯣꯏ ꯇꯦꯛꯁ ꯄꯦꯌꯔꯒꯤ ꯄꯩꯁꯥ ꯅꯠꯇ꯭ꯔꯣ? ꯑꯩꯈꯣꯏ ꯁ꯭ꯇꯦꯠꯀꯤ ꯀꯩꯅꯣ ꯅꯠꯇ꯭ꯔꯕ, ꯐꯟ ꯅꯠꯇ꯭ꯔꯕ? ꯃꯥꯏ ꯄꯥꯔꯇꯤꯅ ꯄꯨꯊꯣꯛꯄ ꯅꯠꯇꯦꯅ꯫ All facilities provided by state. ꯑꯗꯨꯒ ꯅꯔꯦꯟꯗ꯭ꯔ ꯃꯣꯗꯤꯖꯤꯅ ꯀꯩꯅꯣꯗ ꯂꯥꯛꯑꯒ, ꯒꯨꯖꯔꯥꯠꯇ ꯅꯣꯡꯉꯥꯟꯕ ꯅꯨꯃꯤꯠ ꯇꯥꯐꯥꯎ ꯂꯥꯛꯑꯒ ꯚꯣꯠ ꯈꯣꯝꯕꯁꯦ, ꯃꯁꯤ ꯍꯧꯅꯩ ꯍꯥꯏꯕꯗꯨ ꯀꯣꯡꯒ꯭ꯔꯦꯁ ꯃꯇꯝꯗꯨꯗ ꯇꯧꯈꯤꯗꯦ꯫ ꯑꯇꯩ ꯄꯥꯔꯇꯤꯅ ꯄꯥꯏꯈꯤꯕ, ꯌꯨꯅꯥꯏꯇꯦꯗ ꯐ꯭ꯔꯟꯠꯅ ꯄꯥꯏꯕꯁꯨ ꯂꯩꯈꯤ, ꯇꯧꯈꯤꯗꯦ꯫ ꯑꯃꯨꯛ ꯑꯅꯤ ꯆꯠꯂꯒ ꯁ꯭ꯄꯤꯆ ꯑꯃ ꯑꯅꯤ ꯄꯤꯕꯩ ꯋꯥꯅꯦꯕ, ꯇꯧꯗꯦꯕ꯫ ꯑꯗꯣ ꯃꯁꯤ ꯑꯦꯛꯖꯥꯝꯄꯜꯁꯦ ꯑꯩꯅ ꯁꯦꯠ ꯇꯧꯖꯧ ꯍꯥꯏꯔꯗꯤ ꯏꯊꯤꯀꯦꯜ ꯑꯣꯏꯗꯦ꯫ ꯀꯔꯤꯒꯤꯅꯣ ꯏꯊꯤꯀꯦꯜ ꯑꯣꯏꯗꯦꯅ? ꯃꯄꯥꯅ ꯍꯦꯗꯃꯥꯁꯇꯔ ꯑꯣꯏꯕ, ꯑꯣꯖꯥ ꯑꯣꯏꯕ ꯁ꯭ꯀꯨꯜ ꯑꯃꯗ ꯃꯆꯥꯅ ꯑꯦꯛꯖꯥꯝ ꯇꯧꯕ ꯀꯥꯟꯗ ꯆꯪꯅꯗꯦ ꯃꯆꯥꯒꯤ ꯀꯥ ꯑꯗꯨꯗ꯫ ꯑꯗꯣ ꯃꯄꯥꯅ ꯆꯪꯉꯒ ꯃꯆꯥꯒꯤ ꯑꯦꯛꯖꯥꯝ ꯀꯣꯏꯁꯟꯒꯗꯨ ꯄꯥꯗꯅ ꯇꯥꯛꯁꯜꯂꯛꯑꯗꯤ, ꯑꯗꯨꯗꯤ ꯃꯌꯥꯝꯒꯤ ꯀꯩꯅꯣꯗ, ꯃꯌꯥꯝꯒꯤ ꯏꯟꯇꯔꯦꯁ ꯍꯥꯠꯂꯦ ꯍꯥꯏꯔꯤꯕ꯫ ꯀꯩꯅꯣ, ꯃꯉꯣꯟꯗ ꯄꯤꯔꯤꯕ ꯄꯋꯥꯔꯁꯦ ꯃꯥꯒꯤ ꯄꯥꯔꯇꯤꯒꯤꯗꯃꯛꯇ ꯁꯤꯖꯤꯟꯅꯕꯁꯨ ꯂꯥꯜꯂꯦꯕ꯫ ꯑꯗꯨ ꯌꯥꯝ ꯏꯊꯤꯀꯦꯜꯂꯤ ꯑꯣꯏꯗꯦꯁꯦ꯫ ꯑꯗꯨꯒꯤ ꯄꯥꯔꯠꯇꯨ, ꯄ꯭ꯔꯥꯏꯝ ꯃꯤꯅꯤꯁꯇꯔ ꯑꯣꯏꯅ ꯃꯥꯏ ꯃꯇꯨꯡ ꯃꯤ ꯃꯌꯥꯝ ꯏꯟꯅ ꯇꯥꯕꯅꯤ, ꯃꯥ ꯍꯥꯏꯕ ꯊꯥꯖꯕ ꯇꯥꯕꯅꯦ꯫ ꯑꯗꯨꯒꯤ ꯄ꯭ꯔꯤꯚꯤꯂꯦꯖꯇꯣ ꯃꯥꯅ ꯃꯍꯥꯛ ꯈꯛꯀꯤ ꯄꯥꯔꯇꯤꯗ ꯁꯤꯖꯤꯟꯅꯕꯗꯣ ꯀꯣꯟꯁꯇꯤꯇ꯭ꯌꯨꯁꯅꯦꯜ ꯏꯊꯤꯀꯦꯜ ꯑꯣꯏꯗꯦ꯫ ꯑꯗꯨꯗꯤ ꯑꯩꯈꯣꯏ ꯆꯦꯂꯦꯟꯖ ꯇꯧꯒꯗꯕꯅꯦꯕ꯫ ꯅꯝꯕꯔ 2ꯗ, BJPꯒꯤ ꯑꯔꯕꯥꯟꯒꯤ ꯑꯦꯔꯤꯌꯥꯗ ꯀꯟꯁꯦꯟꯇ꯭ꯔꯦꯠ ꯇꯧꯔꯤꯁꯦ, it is a point of worry for the nation. ꯃꯔꯝꯗꯤ ꯏꯀꯣꯅꯣꯃꯤꯒ ꯃꯔꯤ ꯂꯩꯅꯕ, ꯀꯝꯐꯔꯠ ꯖꯣꯟꯒ ꯃꯔꯤ ꯂꯩꯅꯕ ꯀꯟꯁꯦꯟꯇ꯭ꯔꯦꯁꯟ ꯑꯣꯐ ꯚꯣꯠꯅꯦꯕ꯫ ꯃꯁꯤꯗꯤ ꯑꯩꯈꯣꯏ ꯆꯦꯂꯦꯟꯖ ꯇꯧꯒꯗꯕꯅꯦꯕ꯫ ꯑꯗꯨꯅꯅꯤ ꯑꯩꯈꯣꯏꯅ ꯃꯣꯔꯦꯜ ꯚꯤꯛꯇ꯭ꯔꯤꯅꯤ ꯍꯥꯏꯁꯦ꯫ ꯑꯩꯈꯣꯏꯅ BJPꯒꯤ ꯁ꯭ꯇ꯭ꯔꯦꯇꯦꯖꯤ, ꯃꯥꯒꯤ ꯄ꯭ꯂꯁ ꯄꯣꯏꯟꯠ, ꯃꯥꯒꯤ ꯅꯦꯒꯦꯇꯤꯚ ꯄꯣꯏꯟꯠ ꯂꯣꯏ ꯈꯪ ꯂꯣꯏꯔꯦ꯫ ꯃꯇꯝ ꯆꯪꯕ ꯌꯥꯏꯀꯣ, ꯑꯕꯦꯟꯗꯥꯎꯅꯤ꯫ BJPꯁꯨ 1984ꯗ ꯁꯤꯠ ꯑꯅꯤ ꯈꯛꯇꯅꯤ ꯂꯥꯛꯏꯁꯦ꯫ 80ꯗ ꯐꯣꯔꯝ ꯇꯧꯕꯅꯤ, 84ꯗ ꯁꯤꯠ ꯑꯅꯤꯈꯛꯇꯅꯤ, 96ꯇ ꯔꯥꯏꯁ ꯇꯧꯔꯛꯏꯅꯤ, 99ꯗ ꯁ꯭ꯔꯤ ꯑꯇꯜ ꯕꯤꯍꯥꯔꯤ ꯕꯥꯖꯄꯥꯏ ꯒꯚꯔꯟꯃꯦꯟ ꯂꯥꯛꯈ꯭ꯔꯤꯅꯦ꯫ ꯑꯗꯨꯅ 2004ꯗ ꯑꯃꯨꯛ ꯃꯟꯃꯣꯍꯟ ꯑꯃꯨꯛ ꯂꯥꯛꯏꯕꯅꯤ, ꯃꯊꯪ ꯃꯊꯪ ꯀꯣꯡꯒ꯭ꯔꯦꯁꯅ ꯑꯃꯨꯛ ꯄꯥꯏꯔꯛꯏꯕꯅꯦ꯫ ꯑꯗꯨ 14 ꯐꯥꯎꯕ ꯂꯥꯁ ꯇꯧꯔꯤꯅꯦ, 10 ꯌꯔꯁ꯫ ꯄꯨꯝꯅꯃꯛꯁꯤ ꯌꯦꯡꯉꯒ ꯑꯩꯈꯣꯏꯅ ꯎꯕꯁꯦ, ꯁꯤꯝꯇꯣꯃꯦꯇꯤꯛ ꯃꯥꯒꯤ ꯀꯩꯅꯣ ꯃꯌꯥꯝ, ꯁ꯭ꯇ꯭ꯔꯦꯇꯦꯖꯤ, ꯃꯥꯒꯤ ꯃꯅꯨꯡꯒꯤ ꯀꯟꯇꯦꯟ ꯄꯨꯔꯥ ꯈꯪꯕ ꯂꯣꯏꯔꯕ ꯀꯥꯟꯗ ꯑꯩꯈꯣꯏ we are having a moral victory ꯍꯥꯏꯕꯒꯤ ꯋꯥꯅꯦꯕ꯫ ꯌꯦꯁ꯫ ꯑꯣꯖꯥ ꯍꯥꯏꯕꯤꯔꯤꯁꯤꯁꯨ ꯑꯩꯈꯣꯏꯒꯤ ꯑꯦꯁ ꯑꯦ ꯄ꯭ꯔꯥꯏꯝ ꯃꯤꯅꯤꯁꯇꯔ ꯑꯃ ꯑꯣꯏꯅ ꯏꯊꯤꯀꯦꯜ ꯑꯣꯏꯗꯦ, ꯃꯍꯥꯛꯀꯤ ꯈꯣꯡꯆꯠ ꯃꯌꯥꯝ ꯆꯪꯁꯤꯜꯂꯤꯕ ꯈꯣꯠꯄꯗꯨ ꯏꯊꯤꯀꯦꯜ ꯑꯣꯏꯗꯦ ꯍꯥꯏꯕ ꯋꯥꯐꯝꯁꯨ ꯊꯝꯕꯤꯔꯤ꯫ ꯑꯗꯨꯕꯨ ꯃꯇꯥꯡꯁꯤꯗ ꯑꯩꯈꯣꯏ ꯑꯣꯖꯥ ꯕꯤꯖꯣꯏꯗ ꯂꯥꯛꯆꯗ꯭ꯔꯤꯉꯩ ꯃꯃꯥꯡꯗ ꯑꯣꯖꯥ ꯁꯣꯇꯤꯟꯗꯒꯤ ꯌꯥꯝ ꯇꯦꯟꯇꯛꯅ ꯑꯩꯈꯣꯏꯒꯤ ꯀꯔꯤ ꯍꯥꯏꯇꯥꯔꯦ, ꯍꯧꯖꯤꯛ ꯀꯦꯔꯂꯥ ꯑꯃꯁꯨꯡ ꯇ꯭ꯔꯤꯄꯨꯔꯥꯗꯁꯨ ꯂꯦꯐꯀꯤ ꯑꯣꯏꯕ ꯒꯚꯔꯟꯃꯦꯟ ꯂꯩꯔꯤ꯫ ꯍꯧꯖꯤꯛ ꯍꯧꯖꯤꯛ ꯏꯟꯗꯤꯌꯥꯒꯤ ꯄꯨꯡꯃꯨꯠ ꯃꯨꯠꯄ, ꯑꯗꯨ ꯃꯅꯤꯄꯨꯔꯗꯁꯨ ꯄꯨꯡꯄꯥꯝ ꯄꯥꯝꯗꯕ, ꯁꯨꯡꯄꯥꯝ ꯄꯥꯝꯗꯕ ꯄꯣꯠ ꯑꯃꯗꯤ ꯑꯣꯏꯗ꯭ꯔꯤ, ꯃꯌꯥꯝ ꯄꯥꯝꯅꯔꯤ꯫ ꯑꯗꯨꯕꯨ ꯒ꯭ꯂꯣꯕꯦꯂꯥꯏꯖꯦꯁꯟ ꯂꯥꯛꯄꯒꯤ ꯃꯇꯨꯡ ꯏꯟꯅ ꯇꯣꯉꯥꯟ ꯇꯣꯉꯥꯟꯕ ꯋꯥꯈꯜꯂꯣꯟꯗꯤ ꯂꯩꯔꯝꯕꯁꯨ ꯌꯥꯏ꯫ ꯑꯗꯨꯕꯨ ꯃꯁꯤ ꯑꯩꯈꯣꯏꯅ ꯖꯁ ꯃꯗꯨꯒꯤ ꯄꯣꯂꯤꯇꯤꯀꯦꯜ ꯊꯤꯡꯀꯔ ꯑꯃꯃꯛ ꯅꯠꯇꯕꯅꯤꯅ ꯃꯗꯨ ꯆꯞ ꯆꯥꯅ ꯍꯥꯏꯕ ꯉꯝꯖꯗ꯭ꯔꯒꯁꯨ, ꯑꯣꯖꯥ ꯁꯣꯇꯤꯟꯗꯒꯤ ꯑꯩꯈꯣꯏꯒꯤ ꯏꯟꯗꯤꯌꯥꯒꯤ ꯑꯣꯏꯅ ꯂꯦꯐꯀꯤ ꯑꯣꯏꯕ, ꯑꯗꯨꯒ ꯄꯥꯔꯇꯤ ꯑꯅꯤꯁꯤꯗ ꯃꯦꯖꯔ ꯄꯥꯔꯇꯤ ꯑꯣꯏꯔꯤꯕ ꯀꯣꯡꯒ꯭ꯔꯦꯁ ꯑꯃꯁꯨꯡ BJP, ꯂꯣꯏꯅꯅ ꯋꯤꯠ ꯂꯦꯐ ꯄꯥꯔꯇꯤ, ꯁꯤꯗ ꯑꯩꯈꯣꯏꯒꯤ ꯇꯨꯡꯒꯤ ꯐ꯭ꯌꯨꯆꯔꯒꯤꯗ ꯀꯔꯤ ꯀꯔꯤ ꯑꯁꯥ ꯂꯩꯕꯤ? ꯁꯤꯅꯤ ꯍꯧꯖꯤꯛ ꯂꯩꯔꯤꯕ ꯄꯣꯠꯁꯦ꯫ ꯑꯩꯈꯣꯏꯒꯤ ꯂꯦꯐ ꯀꯩꯅꯣꯁꯤꯡꯁꯤ, ꯚꯥꯔꯠꯀꯤ ꯁ꯭ꯇꯦꯠ ꯑꯅꯤꯗ ꯂꯦꯐꯅ ꯁꯥꯁꯣꯟ ꯇꯧꯔꯤ꯫ ꯐꯣꯔ ꯑꯦꯛꯖꯥꯝꯄꯜ, ꯇ꯭ꯔꯤꯄꯨꯔꯥ꯫ ꯌꯦꯁ꯫ ꯇ꯭ꯔꯤꯄꯨꯔꯥꯒꯤ ꯆꯤꯐ ꯃꯤꯅꯤꯁꯇꯔ, ꯈꯨꯗꯝ ꯑꯣꯏꯅ, ꯑꯩ ꯌꯥꯝ ꯇꯦꯟꯅ, ꯈ꯭ꯋꯥꯏꯗꯒꯤ ꯕꯦꯁ ꯆꯤꯐ ꯃꯤꯅꯤꯁꯇꯔ, BJPꯅ ꯁ꯭ꯇꯦꯠ 25ꯗ ꯁꯔꯀꯥꯔ ꯄꯥꯏꯔꯤ꯫ BJPꯒꯤ ꯁ꯭ꯇꯦꯠ 25ꯗꯨꯗꯒꯤ ꯈ꯭ꯋꯥꯏꯗꯒꯤ ꯑꯐꯕ ꯆꯤꯐ ꯃꯤꯅꯤꯁꯇꯔꯁꯦ ꯃꯁꯤ ꯁꯤꯅꯤ ꯍꯥꯏꯕ ꯂꯩꯇꯦ꯫ ꯑꯗꯨ ꯇ꯭ꯔꯤꯄꯨꯔꯥꯒꯤ ꯆꯤꯐ ꯃꯤꯅꯤꯁꯇꯔꯁꯦ ꯚꯥꯔꯠꯀꯤ ꯃꯅꯨꯡꯗ ꯈ꯭ꯋꯥꯏꯗꯒꯤ ꯕꯦꯁ ꯆꯤꯐ ꯃꯤꯅꯤꯁꯇꯔꯅꯤ ꯁꯤ ꯂꯥꯎꯊꯣꯛꯈ꯭ꯔꯕꯅꯤ꯫ ꯃꯅꯤꯛ ꯁꯔꯀꯥꯔ꯫ ꯃꯅꯤꯛ ꯁꯔꯀꯥꯔ꯫ ꯅꯝꯕꯔ 2, ꯃꯥꯒꯤ ꯁꯔꯀꯥꯔ ꯗꯕꯜ ꯀ꯭ꯔꯣꯞꯄꯤꯡ ꯅꯠꯇꯅ ꯇ꯭ꯔꯤꯄꯜ ꯀ꯭ꯔꯣꯞꯄꯤꯡ ꯂꯧꯃꯤ ꯁꯤꯟꯕꯒꯤꯗ꯫ ꯑꯗꯨꯒ ꯂꯣꯏꯅꯅ ꯃꯈꯜ ꯚꯥꯔꯠꯀꯤ ꯏꯚꯟ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯃꯛꯅ ꯇ꯭ꯔꯤꯄꯨꯔꯥꯒꯤ ꯃꯇꯧ ꯇꯝꯖꯧ ꯍꯥꯏꯔꯦ꯫ ꯑꯁꯣꯝꯗ ꯑꯃꯨꯛ ꯌꯦꯡꯉꯨ, ꯀꯦꯔꯂꯥꯗ ꯂꯦꯐꯀꯤ ꯁꯔꯀꯥꯔ꯫ ꯈ꯭ꯋꯥꯏꯗꯒꯤ ꯄꯤꯛꯄ ꯃꯤꯅꯤꯃꯝ ꯋꯦꯖꯁꯦ ꯂꯨꯄꯥ 18,000 ꯑꯦꯁꯦꯝꯕ꯭ꯂꯤꯅ ꯋꯥꯔꯦꯞ ꯂꯧꯔ ꯂꯥꯎꯊꯣꯛꯈ꯭ꯔꯦ꯫ ꯁꯤꯟꯃꯤꯁꯤꯡꯒꯤ ꯊꯕꯛ ꯁꯨꯔꯤꯕꯒꯤ ꯈ꯭ꯋꯥꯏꯗꯒꯤ ꯄꯤꯛꯄ ꯃꯤꯅꯤꯃꯝ ꯋꯦꯖ꯫ ꯄꯕ꯭ꯂꯤꯛ ꯗꯤꯁꯇ꯭ꯔꯤꯕ꯭ꯌꯨꯁꯟ ꯁꯤꯁꯇꯦꯝ ꯌꯥꯝꯅ ꯊꯤꯅ ꯇꯧꯕ ꯁ꯭ꯇꯦꯠ ꯀꯦꯔꯂꯥ꯫ ꯁꯤꯃ ꯂꯩꯔꯦꯀꯣ꯫ ꯑꯩꯈꯣꯏ ꯄꯥꯔꯇꯤ, ꯀꯝꯃꯨꯅꯤꯁ ꯄꯥꯔꯇꯤ, ꯑꯇꯩ ꯂꯦꯐ ꯃꯌꯥꯝ ꯄꯨꯜꯂꯀꯥꯟꯗꯗꯤ ꯑꯩꯈꯣꯏ ꯑꯣꯔꯒꯅꯥꯏꯖꯦꯁꯅꯦꯜꯂꯤ ꯌꯦꯡꯕ ꯃꯇꯝꯗꯗꯤ BJPꯗꯒꯤꯁꯨ ꯑꯗꯨꯒ ꯑꯇꯩ ꯄꯥꯔꯇꯤꯗꯒꯤꯁꯨ ꯈ꯭ꯋꯥꯏꯗꯒꯤ ꯑꯀꯟꯕ ꯄꯥꯔꯇꯤ ꯑꯃꯅꯤ꯫ ꯁꯤꯃꯁꯨ ꯑꯩ ꯀ꯭ꯂꯦꯝ ꯇꯧꯖꯔꯤꯕꯅꯤ꯫ ꯃꯔꯝꯗꯤ ꯚꯥꯔꯠꯀꯤ ꯁ꯭ꯇꯦꯠ ꯇꯦꯔꯤꯇꯣꯔꯤ ꯂꯩꯔꯤꯕ ꯃꯌꯥꯝꯁꯤ ꯃꯔꯛꯇ ꯀꯝꯃꯨꯅꯤꯁ ꯄꯥꯔꯇꯤꯁꯤꯡ ꯂꯩꯇꯕ ꯁ꯭ꯇꯦꯠ ꯂꯩꯇꯦ꯫ ꯃꯥꯒꯤ ꯃꯥꯁ ꯐ꯭ꯔꯟꯠꯁꯤꯡ ꯂꯩꯇꯕ ꯂꯝ ꯂꯩꯇꯦ꯫ ꯃꯗꯣ ꯃꯦꯗꯤꯌꯥꯅ ꯀꯔꯤꯅ ꯃꯈꯜ ꯀꯌꯥ ꯑꯩꯈꯣꯏꯅ ꯇꯧꯕ ꯁ꯭ꯇ꯭ꯔꯒꯜ ꯃꯌꯥꯝꯁꯤꯡꯁꯦ, ꯃꯗꯨ ꯍꯟꯗꯛꯇ ꯅꯕꯦꯝꯕꯔꯒꯤ ꯇꯥꯔꯤꯛ 9ꯗꯒꯤꯅ 11 ꯐꯥꯎ ꯇꯧꯈꯤꯕ ꯃꯤ ꯂꯥꯛ ꯂꯥꯛ ꯇꯧꯕꯗꯣ ꯃꯦꯗꯤꯌꯥꯅ ꯍꯧꯖꯤꯛꯇꯤ ꯀꯣꯔꯄꯣꯔꯦꯠ ꯃꯌꯥꯝ ꯂꯣꯏꯅ ꯀꯟꯇ꯭ꯔꯣꯜ ꯇꯧꯈ꯭ꯔꯦꯕ BJPꯒꯤ ꯐꯦꯚꯔꯗ꯫ ꯑꯗꯨꯅ ꯑꯩꯈꯣꯏꯅ ꯇꯧꯔꯤꯕ ꯃꯨꯚꯃꯦꯟꯠꯁꯤꯗꯩꯗ ꯂꯣꯏꯅ ꯂꯣꯠꯁꯤꯜꯂꯒ ꯊꯝꯕꯤꯕꯅꯦꯕ꯫ ꯁꯤꯃ ꯂꯩꯔꯦꯀꯣ꯫ ꯉꯁꯥꯏ ꯑꯩꯈꯣꯏꯒꯤ ꯑꯣꯖꯥ ꯕꯤꯖꯣꯏꯅ ꯇꯥꯛꯄꯤꯈꯤꯕ ꯃꯌꯥꯝꯁꯦ, ꯄꯥꯔꯇꯤꯁꯤꯡꯒꯤ ꯀꯩꯅꯣꯗ ꯑꯩ ꯇꯦꯟꯅ ꯂꯥꯛꯆꯒꯦ꯫ ꯍꯧꯖꯤꯛ ꯀꯝꯃꯨꯅꯤꯁ ꯄꯥꯔꯇꯤꯅ ꯔꯨꯜ ꯇꯧꯔꯤꯁꯦ, ꯆꯩꯅꯥꯗꯤ ꯑꯗꯨꯅꯦ ꯑꯗꯥꯅꯦ, ꯑꯦꯅꯤꯋꯦ ꯀꯝꯃꯨꯅꯤꯁ ꯄꯥꯔꯇꯤꯒꯤ ꯁꯔꯀꯥꯔꯅꯦ꯫ ꯆꯩꯅꯥꯅ ꯃꯤꯁꯤꯡ ꯌꯥꯝꯕꯒꯤ ꯑꯃꯒꯤ ꯂꯥꯛꯑꯀꯥꯟꯗ ꯄ꯭ꯔꯤꯊꯤꯕꯤꯗ ꯇꯣꯉꯥꯟ ꯇꯣꯉꯥꯟ ꯂꯩꯕꯥꯛ ꯃꯌꯥꯝ, ꯂꯦꯇꯤꯟ ꯑꯃꯦꯔꯤꯀꯥꯒꯤ ꯂꯩꯕꯥꯛ ꯇꯔꯦꯠ ꯅꯤꯄꯥꯟꯗ ꯄꯥꯏꯔꯤꯕ, ꯑꯗꯨꯒ ꯂꯣꯏꯅ ꯃꯌꯥꯝꯁꯤ ꯂꯥꯛꯄ ꯀꯥꯟꯗ ꯑꯄꯨꯟꯕ ꯃꯤꯁꯤꯡꯒꯤ ꯁꯔꯨꯛ ꯑꯍꯨꯝ ꯊꯣꯛꯄꯒꯤ ꯑꯅꯤ ꯐꯥꯅꯤꯡꯆꯤꯠ ꯉꯁꯤꯗꯤ ꯃꯥꯂꯦꯝꯁꯤꯗ ꯀꯝꯃꯨꯅꯤꯁ ꯄꯥꯔꯇꯤꯅ ꯁꯥꯁꯣꯟ ꯇꯧꯔꯤꯑꯕ, ꯆꯥꯏꯅꯥ ꯌꯥꯎꯕꯅ꯫ ꯁꯤꯁꯨ ꯅꯣꯠ ꯇꯧꯕꯤꯌꯣꯕ꯫ ꯃꯥꯂꯦꯝꯁꯤꯗ BJPꯕꯨ ꯑꯃꯦꯔꯤꯀꯥꯗ ꯂꯩꯕ꯭ꯔꯣ? BJPꯕꯨ ꯆꯥꯏꯅꯥꯗ ꯂꯩꯕ꯭ꯔꯣ? ꯀꯝꯃꯨꯅꯤꯁ ꯄꯥꯔꯇꯤꯗꯤ ꯄ꯭ꯔꯤꯊꯤꯕꯤꯗ ꯂꯩꯇꯕ ꯂꯩꯇꯦ꯫ ꯄ꯭ꯔꯤꯊꯤꯕꯤꯗ ꯀꯗꯥꯏꯗꯅꯣ ꯀꯝꯃꯨꯅꯤꯁ ꯄꯥꯔꯇꯤ ꯂꯩꯇꯕ ꯂꯩꯇꯦꯕ꯫ ꯑꯩꯈꯣꯏ ꯇꯣꯄꯤꯛꯇ ꯂꯥꯛꯅꯁꯤ꯫ ꯅꯠꯇꯦ, ꯑꯗꯨ ꯑꯩ ꯍꯧꯖꯤꯛ ꯀꯣꯏꯁꯟ ꯑꯃ ꯅꯠꯇꯦ, ꯁꯣꯝ ꯑꯦꯡꯀꯔꯅ ꯍꯪꯕꯗꯨꯗꯒꯤ꯫ ꯅꯣ, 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 ꯑꯩ ꯑꯗꯨꯝ ꯂꯥꯛꯀꯦ꯫ ꯑꯗꯨ ꯌꯥꯖꯔꯦ꯫ ꯑꯦꯡꯀꯔꯅ ꯍꯪꯕꯒꯤ ꯋꯥ ꯑꯃꯗꯨꯗ ꯑꯩ ꯂꯣꯏꯖꯔꯒꯦ꯫ ꯄ꯭ꯂꯤꯖ, ꯄ꯭ꯂꯤꯖ, ꯌꯥꯔꯦ꯫ ꯀꯝꯃꯨꯅꯤꯁ ꯄꯥꯔꯇꯤ ꯄꯨꯔꯥ ꯁꯤꯊꯔꯛꯀꯅꯦꯕ꯫ ꯁꯤꯊꯕꯤꯔꯛꯀꯅꯨ, ꯁꯤꯊꯕꯤꯔꯛꯀꯅꯨ꯫ ꯑꯗꯨ ꯇꯧꯅ ꯇꯥꯔꯦ꯫ ꯑꯗꯣꯝ ꯂꯥꯛꯄ ꯅꯠꯇꯦ꯫ ꯑꯩꯈꯣꯏ ꯇꯣꯄꯤꯛꯁꯤꯗ ꯑꯣꯏꯅ ꯄꯨꯟꯁꯤꯜꯂꯀꯥꯟꯗ ꯂꯥꯛꯁꯤ꯫ ꯑꯗꯨꯅ ꯑꯩ ꯂꯣꯏꯁꯤꯟꯖꯔꯛꯄꯗ, ꯍꯧꯖꯤꯛ ꯂꯥꯛꯏ ꯄꯣꯠꯁꯦ, ꯃꯁꯤ ꯍꯧꯖꯤꯛꯇꯤ ꯀꯣ, ꯚꯥꯔꯠꯁꯤꯗ ꯑꯩꯈꯣꯏꯒꯤ ꯀꯣꯔꯄꯣꯔꯦꯠ ꯃꯌꯥꯝꯗ ꯑꯆꯧꯕ ꯍꯧꯖꯤꯛ ꯂꯥꯛꯏꯕ ꯃꯥꯂꯦꯝꯒꯤ ꯍꯣꯡꯉꯛꯏꯕ ꯑꯍꯣꯡꯕ ꯑꯑꯣꯟꯕꯁꯤꯗ ꯅꯤꯑꯣ ꯂꯤꯕꯔꯦꯜ ꯏꯀꯣꯅꯣꯃꯤꯛ ꯄꯣꯂꯤꯁꯤꯁꯦ ꯌꯥꯡꯅ ꯄꯨꯈꯠꯄ ꯑꯩꯈꯣꯏꯒꯤ ꯚꯥꯔꯠꯁꯨ ꯑꯣꯏꯔꯤꯕꯅꯤꯅ, ꯁꯤꯒꯤ ꯂꯝꯖꯦꯟꯁꯤꯗꯩꯗ ꯑꯩꯈꯣꯏ ꯚꯥꯔꯠꯁꯨ ꯌꯥꯝ ꯀꯟꯅ ꯆꯦꯜꯂꯤꯑꯕ꯫ ꯁꯤꯅ ꯃꯔꯝ ꯑꯣꯏꯔꯒ ꯃꯇꯝ ꯈꯔꯒꯤ ꯑꯩꯈꯣꯏꯗ ꯄꯥꯔꯇꯤꯗ, ꯀꯝꯃꯨꯅꯤꯁꯁꯤꯡꯗ ꯑꯋꯥꯕ ꯈꯤꯇꯪ ꯃꯥꯌꯣꯛꯅꯕꯒꯤ ꯋꯥꯅꯤ꯫ ꯑꯗꯨꯕꯨ ꯁꯤꯒꯤ ꯂꯝꯕꯤꯁꯤꯅꯗꯤ ꯅꯤꯑꯣ ꯂꯤꯕꯔꯦꯜ ꯏꯀꯣꯅꯣꯃꯤꯛ ꯄꯣꯂꯤꯁꯤꯒꯤ ꯃꯈꯥꯗ ꯃꯁꯤꯡ ꯌꯥꯝꯕ ꯄ꯭ꯔꯖꯥ ꯃꯤꯌꯥꯝꯒꯤ ꯄꯨꯟꯁꯤꯗ ꯑꯍꯣꯡꯕ ꯑꯑꯣꯟꯕꯗꯤ ꯑꯃꯠꯇ ꯂꯥꯛꯑꯣꯏꯕ꯫ ꯃꯗꯨ ꯂꯥꯛꯇꯕ ꯃꯇꯝꯗ ꯑꯩꯈꯣꯏ ꯚꯥꯔꯠꯁꯦ ꯑꯣꯟꯗꯕ ꯌꯥꯔꯣꯏ ꯁꯤꯅꯤ꯫ ꯚꯥꯔꯠ ꯑꯣꯜꯂꯛꯄ ꯃꯇꯝꯗ ꯂꯦꯐ ꯄꯥꯔꯇꯤꯒꯤꯁꯨ ꯂꯦꯐ ꯄꯥꯔꯇꯤ ꯂꯥꯛꯀꯅꯤ ꯍꯥꯏꯕ ꯋꯥꯐꯝꯗꯨꯅꯤ꯫ ꯑꯗꯨ ꯄꯔꯁꯅꯦꯜ ꯑꯣꯏꯅ ꯆꯠꯅꯗꯕꯤꯗ, ꯑꯣꯖꯥ ꯕꯤꯖꯣꯏ, ꯂꯣꯏꯁꯤꯜꯂꯛꯄꯁꯤꯗ ꯌꯥꯝ ꯇꯦꯟꯇꯛꯅ ꯍꯧꯖꯤꯛꯀꯤ ꯀꯣꯡꯒ꯭ꯔꯦꯁꯀꯤ ꯁ꯭ꯄꯣꯛꯁꯄꯔꯁꯟ ꯍꯥꯏꯕꯤꯕ, ꯄ꯭ꯔꯥꯏꯝ ꯃꯤꯅꯤꯁꯇꯔꯒꯤ ꯈꯣꯡꯆꯠꯁꯦ ꯏꯊꯤꯀꯦꯜ ꯑꯣꯏꯗꯦ, ꯑꯗꯨꯒ ꯐꯣꯔꯦꯟ ꯇꯨꯔꯗ, ꯑꯗꯨꯒ ꯁ꯭ꯇꯦꯠ ꯏꯂꯦꯛꯁꯟꯗ ꯄꯩꯁꯥ ꯊꯥꯗꯔꯒ ꯃꯥꯒꯤ ꯑꯣꯏꯕ ꯏꯟꯗꯤꯌꯥꯒꯤ ꯑꯗꯨ ꯃꯌꯥꯝꯗꯣ ꯊꯥꯗꯔꯦ ꯍꯥꯏꯕꯒꯤ ꯋꯥꯐꯝꯁꯨ ꯔꯤꯌꯦꯛ ꯇꯧꯕꯤꯔꯤ꯫ ꯀꯔꯤ ꯍꯥꯏꯕꯤꯅꯤꯡꯉꯤ? ꯌꯥꯝ ꯇꯦꯟꯇꯛꯅ ꯊꯝꯕꯤꯌꯨ, ꯂꯣꯏꯁꯤꯜꯂꯛꯄꯗ꯫ ꯁꯤꯗ ꯑꯩ ꯄꯣꯏꯟ ꯑꯝꯇꯪ ꯃꯃꯥꯡꯗ ꯃꯤꯁ ꯇꯧꯍꯧꯋꯦ꯫ ꯍꯟꯗꯛꯀꯤ ꯒꯨꯖꯔꯥꯠ ꯏꯂꯦꯛꯁꯟꯗ BJP ꯐꯦꯚꯔꯗ ꯌꯥꯝ ꯀꯟꯅ ꯁ꯭ꯋꯤꯡ ꯇꯧꯈ꯭ꯔꯤꯁꯦ, UPꯒꯤ ꯁꯤꯚꯤꯛ ꯄꯣꯜꯗ BJPꯅ ꯂꯦꯟꯁ꯭ꯂꯥꯏꯠ ꯚꯤꯛꯇ꯭ꯔꯤ ꯑꯃ ꯇꯧꯈꯤꯕ ꯃꯣꯏꯒꯤ ꯑꯦꯁꯦꯝꯕ꯭ꯂꯤ ꯏꯂꯦꯛꯁꯟꯒꯤ ꯃꯇꯨꯡꯗ꯫ ꯅꯠꯇꯦ, ꯀꯩꯅꯣꯗ ꯌꯥꯎꯕꯅꯦ, ꯌꯥꯗꯦ, ꯑꯗꯨ ꯌꯥꯗꯦ, ꯑꯗꯨ ꯄꯥꯎ ꯑꯦꯅꯤꯋꯦ, ꯌꯥꯕꯤꯗ꯭ꯔꯁꯨ ꯑꯗꯨꯝ ꯍꯥꯏꯕꯤꯌꯨ꯫ ꯔꯤꯂꯤꯚꯦꯟ ꯑꯣꯏꯗꯦꯕ꯫ ꯑꯩꯅ ꯍꯥꯏꯖꯔꯤꯗꯤ ꯁꯤꯗ ꯑꯩꯅ ꯄꯣꯏꯟꯁꯦ ꯄꯨꯊꯣꯛꯆꯔꯤꯗꯤ ꯀꯔꯤꯒꯤꯅꯣ ꯍꯥꯏꯗ, ꯑꯩꯈꯣꯏꯒꯤ ꯁꯤꯚꯤꯛ ꯄꯣꯜꯗ ꯇꯧꯕꯁꯦ all section of the society ꯃꯌꯥꯝꯁꯤꯅ UPꯗ ꯐꯥꯎꯗꯤ BJP ꯌꯥꯔꯤ ꯍꯥꯏꯕꯒꯤ ꯈꯨꯗꯝꯅꯤ꯫ ꯅꯦꯛꯁꯇ ꯑꯩꯈꯣꯏꯒꯤ ꯀꯪꯒ꯭ꯔꯦꯁꯀꯤ ꯁ꯭ꯄꯣꯛꯁ ꯄꯥꯔꯁꯟꯅ ꯍꯥꯏꯕꯤꯈꯤꯕ, ꯃꯣꯗꯤꯒꯤ ꯇꯨꯔ ꯅꯨꯡ ꯆꯠꯂꯤꯕ ꯃꯌꯥꯝ ꯃꯥꯏ ꯑꯣꯐꯤꯁꯤꯌꯦꯜ ꯄꯥꯋꯔ ꯃꯤꯁꯌꯨꯁ ꯇꯧꯔꯒꯗꯤ ꯕꯦꯁ ꯐꯣꯔꯝ ꯁꯤ ꯑꯦꯗ꯭ꯔꯦꯁ ꯇꯧꯕꯗꯤ ꯏꯂꯦꯛꯁꯟ ꯀꯃꯤꯁꯟ꯫ ꯑꯗꯨꯒ ꯑꯩꯈꯣꯏꯒꯤ ꯗꯦꯕꯕ꯭ꯔꯇꯅ ꯍꯥꯏꯕꯤꯕꯗ ꯑꯩꯅ ꯌꯥꯖꯅꯤꯡꯕ ꯑꯃꯅ, ꯏꯂꯦꯛꯁꯟ ꯀꯃꯤꯁꯟꯁꯦ ꯃꯄꯥꯡꯒꯜ ꯌꯥꯝ ꯍꯦꯟꯅ ꯀꯟꯕ ꯑꯃ ꯆꯪꯉꯤ꯫ ꯑꯩꯈꯣꯏ ꯃꯅꯤ ꯄꯥꯋꯔ, ꯂꯤꯀꯔ, ꯍꯥꯕꯤ ꯖꯥꯕꯤꯀꯣ, ꯁꯤ ꯊꯦꯡꯅꯕ꯫ ꯑꯗꯨꯕꯨ ꯑꯩꯅ ꯁꯨꯝ ꯌꯦꯡꯖꯕꯗ ꯃꯅꯤꯄꯨꯔ ꯏꯂꯦꯛꯁꯟꯗ ꯍꯦꯟꯅ ꯌꯦꯡꯀꯥꯟꯗꯗꯤ ꯏꯂꯦꯛꯁꯟ ꯀꯃꯤꯁꯟꯁꯦ ꯌꯥꯝ ꯁ꯭ꯂꯣꯂꯤ ꯏꯝꯄ꯭ꯔꯨꯚꯤꯡ, ꯕꯠ ꯁ꯭ꯇꯤꯜ ꯑꯩꯈꯣꯏꯅ ꯌꯥꯝ ꯄꯥꯝꯕ, ꯍꯦꯟꯅ ꯏꯝꯄ꯭ꯔꯨꯚ ꯇꯧꯍꯟꯅꯤꯡꯕ ꯂꯩꯌꯦꯕ꯫ ꯃꯔꯝꯗꯤ ꯃꯅꯤꯄꯨꯔꯗ ꯈꯪꯗꯦ, ꯑꯦꯅꯤꯋꯦ ꯖꯒꯥ ꯈꯪꯗꯦ, ꯃꯅꯤꯁꯤꯅ ꯏꯂꯦꯛꯁꯟꯗ ꯑꯩꯈꯣꯏꯒꯤ ꯔꯣꯜ ꯑꯃ ꯁꯥꯟꯅꯔꯤꯁꯦ, ꯃꯁꯤ ꯑꯣꯜꯃꯣꯁ ꯖꯤꯔꯣꯗ ꯍꯟꯊꯕꯗꯨꯅ ꯏꯟꯗꯤꯌꯥꯗ ꯑꯁꯦꯡꯕ ꯃꯈꯜꯒꯤ ꯗꯦꯃꯣꯀ꯭ꯔꯦꯁꯤ ꯂꯥꯛꯀꯅꯦꯕ꯫ ꯑꯁꯤꯃꯗꯤ ꯍꯥꯏꯖꯅꯤꯡꯉꯤ꯫ ꯑꯗꯨꯒ ꯉꯁꯥꯏꯒꯤ ꯃꯣꯗꯤꯒꯤ ꯑꯣꯐꯤꯁꯤꯌꯦꯜ ꯄꯥꯋꯔ ꯃꯤꯁꯌꯨꯁ ꯇꯧꯕ ꯈꯣꯠꯄ ꯑꯟꯏꯊꯤꯀꯦꯜ ꯑꯣꯏꯔꯗꯤ, ꯀꯪꯒ꯭ꯔꯦꯁꯅ ꯁꯦꯟꯇꯔꯗ ꯄꯥꯏꯔꯤꯉꯩꯗꯁꯨ ꯁꯣꯅꯤꯌꯥ ꯒꯥꯟꯙꯤꯒ ꯔꯥꯍꯨꯜ ꯒꯥꯟꯙꯤꯒꯤ ꯐꯣꯔꯦꯟ ꯇ꯭ꯔꯤꯞꯀꯤ ꯑꯦꯛꯁꯄꯦꯟꯁꯦꯁ ꯀꯔꯤ ꯀꯔꯥꯒꯁꯨ ꯌꯥꯝ ꯅꯩꯅꯈꯤꯕꯅꯤ꯫ ꯑꯗꯣ ꯃꯣꯏꯅ ꯇꯧꯔꯀꯥꯟꯗꯅ ꯍꯦꯛ ꯆꯨꯝꯕ, ꯑꯩꯈꯣꯏꯅ ꯇꯧꯔꯀꯥꯟꯗ ꯑꯟꯏꯊꯤꯀꯦꯜ ꯑꯣꯏꯕ, ꯑꯁꯤꯗꯤ ꯑꯩ ꯍꯥꯏꯖꯔꯔꯣꯏ꯫ ꯁꯤꯒꯤꯁꯦ ꯑꯩꯈꯣꯏꯒꯤ ꯄꯥꯋꯔ ꯄꯥꯏꯔꯤ ꯃꯇꯝꯗ, ꯃꯇꯝ ꯃꯇꯝꯗꯨꯒꯤ ꯑꯣꯏꯅ ꯑꯗꯨꯝ ꯇꯧꯅꯕ ꯖꯥꯠꯂꯥ? ꯃꯁꯤꯒꯤꯁꯦ ꯀꯣꯡꯒ꯭ꯔꯦꯁꯁꯤꯁꯨ ꯑꯗꯨꯝ ꯇꯧꯔꯝꯃꯤ ꯍꯥꯏꯕ ꯋꯥꯐꯝ ꯂꯩ꯫ ꯑꯗꯣ ꯀꯪꯒ꯭ꯔꯦꯁꯅ ꯁꯥꯡꯅ ꯄꯥꯋꯔ ꯄꯥꯏꯔꯛꯄꯅꯤ ꯏꯟꯗꯤꯌꯥꯁꯦ꯫ ꯑꯗꯨꯒ ꯁꯦ ꯁꯣꯅꯤꯌꯥ ꯒꯥꯟꯙꯤꯒꯤ ꯑꯃꯗꯤ ꯔꯥꯍꯨꯜ ꯒꯥꯟꯙꯤꯒꯤ ꯐꯣꯔꯦꯟ ꯇ꯭ꯔꯤꯞꯁꯤ, ꯔꯥꯍꯨꯜ ꯒꯥꯟꯙꯤꯒꯤ ꯐꯣꯔꯦꯟ ꯇ꯭ꯔꯤꯞꯇꯤ ꯑꯣꯜꯃꯣꯁ ꯁꯤꯀ꯭ꯔꯦꯇꯦꯗ ꯌꯥꯝ ꯑꯣꯏꯌꯦꯕ꯫ ꯊꯥ ꯑꯍꯨꯝꯒ ꯃꯤꯁ ꯇꯧꯕ ꯈꯣꯠꯄ ꯑꯗꯨ ꯃꯌꯥꯝꯗꯣ ꯍꯧꯖꯤꯛ ꯂꯅꯥꯏ ꯐꯟꯗꯤꯡꯅꯤꯗ ꯑꯗꯨꯗꯤ, ꯃꯁꯥꯒꯤ ꯂꯅꯥꯏ ꯐꯟꯗꯤꯡ ꯑꯣꯏꯔꯒꯗꯤ BJPꯒꯤ ꯄꯥꯔꯇꯤꯒꯤ ꯏꯂꯦꯛꯁꯟꯒꯤ ꯐꯟꯗꯤꯡꯁꯦ ꯑꯩꯈꯣꯏ ꯄꯥꯔꯇꯤꯒꯤ ꯐꯟ ꯅꯠꯇꯕ ꯑꯦꯅꯤ ꯑꯔꯥꯟꯕ ꯌꯥꯎꯔꯒꯗꯤ ꯑꯩꯅ ꯗꯦꯕꯕ꯭ꯔꯇ ꯁꯥꯍꯦꯕꯇ ꯍꯥꯏꯖꯅꯤꯡꯉꯤꯁꯦ, ꯏꯂꯦꯛꯁꯟ ꯀꯃꯤꯁꯟꯗ ꯀꯪꯒ꯭ꯔꯦꯁꯀꯤ ꯑꯀꯟꯕ ꯂꯣꯌꯔ ꯌꯥꯝ ꯂꯩꯗꯅ, ꯁꯨꯄ꯭ꯔꯤꯝ ꯀꯣꯔꯠꯇꯁꯨ ꯍꯟꯗꯛ EVMꯒꯤ ꯄꯦꯄꯔ ꯇ꯭ꯔꯦꯜꯒꯤ ꯀꯦꯁ ꯊꯥꯔꯨꯔꯦ, ꯔꯤꯖꯦꯛ ꯇꯧꯔꯛꯏꯅ꯫ ꯇꯧꯅꯤꯡꯕ ꯑꯦꯂꯤꯒꯦꯁꯟ ꯃꯌꯥꯝꯗꯣ ꯄ꯭ꯔꯣꯄꯔ ꯐꯣꯔꯝꯗ ꯇꯧꯕꯤꯌꯨ꯫ ꯑꯩꯈꯣꯏꯒꯤ ꯗꯤꯁꯀꯁꯟꯁꯤꯗ ꯇꯣꯄꯤꯛꯀꯤ ꯋꯥꯡꯃꯗ ꯄꯪꯍꯥꯏ ꯍꯥꯏꯖꯤꯜꯂꯒꯁꯨ ꯄ꯭ꯔꯖꯥꯁꯨ ꯂꯥꯏꯔꯤꯛ ꯌꯥꯝ ꯍꯩꯔ ꯊꯥꯖꯒꯗꯧ ꯅꯠꯇꯦ꯫ ꯑꯩ ꯁꯤ ꯍꯥꯏ ꯂꯣꯏꯁꯤꯟꯖꯒꯦ꯫ ꯌꯦꯁ꯫ ꯑꯩꯈꯣꯏꯒꯤ ꯑꯃꯕꯨ ꯑꯣꯏꯔꯦ, ꯑꯃꯕꯨ ꯑꯣꯏꯔꯦ, ꯑꯩꯈꯣꯏꯒꯤ ꯄꯔꯁꯣꯅꯦꯜꯂꯤ ꯑꯣꯏꯅ ꯆꯠꯅꯗꯕꯗ ꯑꯩꯈꯣꯏꯒꯤ ꯗꯤꯁꯀꯁꯟꯁꯤ ꯈꯔ, ꯑꯩꯈꯣꯏꯒꯤ ꯀꯔꯤ ꯍꯥꯏꯇꯥꯔꯦ, ꯌꯥꯝꯅ ꯂꯥꯏꯠ ꯑꯣꯏꯅ ꯑꯗꯨꯝ ꯅꯩꯅꯕꯗ ꯑꯩꯈꯣꯏ ꯑꯗꯨꯒꯤꯗꯃꯛꯇ ꯊꯣꯡ ꯂꯥꯎꯅ ꯍꯥꯡꯖꯔꯤ꯫ ꯃꯇꯨꯡꯗꯁꯨ ꯁꯨꯃꯥꯏꯅ ꯈꯔ ꯂꯥꯏꯠ ꯑꯣꯏꯅ ꯅꯩꯅꯕꯁꯤꯅ ꯍꯦꯟꯅ ꯅꯨꯡꯉꯥꯏꯒꯅꯤ ꯈꯜꯂꯤ꯫ ꯑꯩ ꯌꯦꯡꯉꯤꯕ ꯃꯌꯥꯝꯗꯁꯨ ꯈꯔ ꯍꯦꯟꯅ ꯂꯥꯏꯠ ꯑꯣꯏꯕꯗꯨꯅ ꯃꯌꯥꯝꯗꯁꯨ ꯋꯥꯈꯜ ꯇꯥꯅ ꯌꯦꯡꯕꯗꯨ ꯑꯣꯏꯕꯅ ꯐꯒꯅꯤ ꯈꯜꯂꯤ꯫ ꯑꯗꯨꯒ ꯃꯔꯨꯑꯣꯏꯅ ꯍꯧꯖꯤꯛꯀꯤ ꯉꯁꯤꯒꯤ ꯈꯟꯅꯕꯁꯤꯒꯤ ꯃꯔꯨꯑꯣꯏꯅ ꯂꯥꯛꯏꯕꯁꯤ ꯏꯟꯗꯤꯌꯥꯗ ꯑꯩꯈꯣꯏꯒꯤ ꯐꯦꯁꯇꯤꯚꯦꯜ ꯑꯣꯐ ꯗꯦꯃꯣꯀ꯭ꯔꯦꯁꯤꯁꯤ, ꯃꯁꯤꯒꯤ ꯃꯅꯤ ꯄꯋꯥꯔ, ꯃꯁꯜ ꯄꯋꯥꯔꯁꯤ ꯖꯦꯔꯣꯗ ꯍꯟꯊꯔꯀꯥꯟꯗ ꯏꯟꯗꯤꯌꯥꯁꯤ ꯍꯦꯟꯅ ꯆꯥꯎꯈꯠꯄ ꯃꯥꯡꯂꯣꯝꯗ ꯄꯨꯈꯠꯄ ꯀꯟꯇ꯭ꯔꯤ ꯑꯃ ꯑꯣꯏꯒꯅꯤ꯫ ꯂꯣꯏꯅꯅ ꯇꯣꯉꯥꯟꯕ ꯂꯦꯐ ꯄꯥꯔꯇꯤꯒꯤꯁꯨ ꯃꯈꯣꯏꯒꯤ ꯋꯥꯈꯜꯂꯣꯟ ꯑꯃ ꯂꯩꯖꯕꯅꯤꯅ, ꯂꯦꯐ ꯄꯥꯔꯇꯤꯒꯤꯁꯨ ꯌꯥꯝꯅ ꯌꯥꯝꯅ ꯋꯥꯡꯈꯠꯂꯛꯄ ꯁ꯭ꯇꯦꯖ ꯑꯃ ꯂꯥꯛꯈꯤꯅꯤ ꯍꯥꯏꯕ ꯋꯥꯐꯝꯗꯨꯁꯨ ꯃꯈꯣꯏꯒꯤ ꯂꯦꯐ ꯄꯥꯔꯇꯤꯒꯤ ꯋꯥꯈꯜꯂꯣꯟꯁꯨ ꯊꯝꯕꯤꯕ, ꯑꯗꯨꯒ ꯀꯣꯡꯒ꯭ꯔꯦꯁꯀꯤꯁꯨ, ꯌꯦꯁ, ꯔꯥꯍꯨꯜ ꯒꯥꯟꯙꯤꯒꯤ ꯂꯤꯗꯔꯁꯤꯞ ꯃꯈꯥꯗ ꯌꯥꯝꯅ ꯍꯦꯟꯅ ꯂꯝꯖꯦꯟ ꯍꯦꯟꯅ ꯆꯦꯟꯈꯠꯂꯦ ꯍꯥꯏꯕ ꯋꯥꯐꯝꯁꯨ ꯊꯝꯕꯤꯕ, ꯇꯣꯉꯥꯟ ꯇꯣꯉꯥꯟꯕ ꯄꯦꯅꯦꯂꯤꯁꯁꯤꯡꯗꯒꯤ ꯑꯩꯈꯣꯏꯒꯤ ꯑꯥꯏꯗꯤꯌꯥꯁꯤꯡ ꯇꯥꯖꯔ ꯃꯇꯨꯡꯗ ꯑꯩꯈꯣꯏ ꯉꯁꯤꯒꯤ ꯀꯩꯅꯣꯁꯤ, ꯃꯅꯨꯡ ꯍꯨꯠꯅꯒꯤ ꯊꯧꯔꯝ ꯑꯁꯤ ꯃꯇꯥꯡ ꯁ꯭ꯋꯥꯏꯗ ꯇꯦꯟꯁꯤꯟꯖꯅꯕꯒꯤ ꯃꯇꯥꯡ ꯑꯗꯨ ꯂꯧꯖꯒꯦ꯫ ꯂꯣꯏꯅꯅ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯃꯐꯝꯗ ꯊꯣꯛꯂꯤꯕ ꯊꯧꯗꯣꯛ ꯋꯥꯊꯣꯛꯁꯤꯡꯒꯤꯗꯃꯛꯇ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫